ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 430ꯁꯨꯕ ꯇꯥꯡꯀꯛ꯫ ꯁꯟꯗꯣꯛꯆꯔꯤ ꯄꯔꯤꯡ ꯑꯃꯅꯤ꯫ ꯍꯧꯖꯤꯛ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯊꯧꯔꯝ ꯑꯁꯤ ꯇꯥꯕꯤꯔꯕ ꯃꯇꯨꯡꯗ ꯑꯗꯣꯝꯅ ꯀꯅꯥꯒꯨꯝꯕꯒ ꯃꯔꯤ ꯂꯩꯅꯩ ꯍꯥꯏꯅ ꯍꯥꯏꯕꯤꯔꯛꯂꯕꯗꯤ ꯃꯗꯨꯒꯤ ꯗꯥꯏꯇ ꯑꯩꯈꯣꯏꯅ ꯂꯧꯖꯕ ꯉꯝꯖꯔꯣꯏ꯫ ꯏꯆꯦ, ꯀꯔꯤ ꯂꯩꯒꯦ ꯏꯆꯦ? ꯀꯔꯤꯁꯨ ꯂꯩꯇꯤꯌꯦ꯫ ꯀꯩꯅꯣ? ꯁꯨꯝ ꯂꯥꯛꯄꯅꯦ꯫ ꯂꯥꯛꯄ ꯌꯥꯗꯕ꯭ꯔꯣ? ꯂꯥꯛꯄ ꯌꯥꯏꯌꯦ ꯏꯆꯦ꯫ ꯍꯩꯃꯥ, ꯅꯣꯏꯕꯨ ꯀꯣꯏꯕ ꯆꯠꯀꯅꯤ ꯍꯥꯏꯗꯅ ꯉꯣꯉꯣꯅꯦ, ꯀꯔꯤꯅꯣ? ꯁꯥꯟꯇꯅꯦ ꯅꯈꯣꯏꯕꯨ ꯐꯖꯅ ꯑꯌꯨꯛ ꯉꯟꯇꯥꯗꯩ ꯀꯦꯔ ꯆꯠꯈꯤꯗꯥꯏꯅꯦ? ꯀꯔꯥꯏ ꯀꯔꯥꯏ ꯀꯣꯏꯔꯨꯔꯒꯦ? ꯀꯗꯥꯏ ꯀꯗꯥꯏ ꯌꯧꯔꯨꯔꯒꯦꯕ? ꯏꯆꯦ, ꯈꯔ ꯂꯩꯀꯣꯜ ꯈꯔ ꯆꯠꯂꯨꯔꯦ꯫ ꯑꯗꯨꯒ ꯋꯥꯗꯅ ꯑꯗꯨꯝ ꯍꯜꯂꯛꯑꯕ꯫ ꯋꯥꯕꯗꯒꯤ ꯑꯩꯈꯣꯏ ꯁꯨꯝ ꯐꯝꯗꯅ ꯁꯨꯝ ꯏꯃꯨꯡꯗ ꯂꯩꯔꯕ꯫ ꯀꯔꯤꯅꯣꯅꯦ ꯍꯥꯏꯔꯤꯁꯤꯕꯣ? ꯃꯃꯥꯡꯉꯩꯗꯤ ꯀꯣꯏꯕ ꯆꯠꯂꯨꯕꯗ ꯅꯨꯡꯉꯥꯏ ꯅꯨꯡꯉꯥꯏꯕ ꯋꯥꯔꯤ ꯇꯝꯃꯤ, ꯑꯍꯥꯎ ꯑꯍꯥꯎꯕ ꯑꯆꯥꯄꯣꯠꯀꯁꯨ ꯂꯩꯔꯛꯏ꯫ ꯀꯔꯤꯅꯣ? ꯉꯁꯤꯁꯤꯕꯨ ꯅꯈꯣꯏ ꯑꯅꯤ ꯈꯠꯅ ꯆꯩꯅꯕꯒ ꯌꯥꯎꯕ꯭ꯔꯣ? ꯁꯥꯟꯇꯥ! ꯁꯥꯟꯇꯥ! ꯏꯆꯦ, ꯃꯅꯨꯡꯗ ꯂꯩꯌꯦ꯫ ꯑꯣ, ꯅꯈꯣꯏꯒꯤꯁꯤ ꯈꯠꯅ ꯆꯩꯅꯕ ꯌꯥꯎꯔꯝꯗꯧ ꯃꯥꯜꯂꯦꯕꯨ꯫ ꯍꯩꯃꯥ, ꯉꯣꯉꯣꯅ ꯀꯥꯏ ꯆꯠꯈ꯭ꯔꯕ? ꯃꯥꯗꯤ ꯀꯗꯥꯏ ꯂꯩꯈ꯭ꯔꯒꯦ? ꯀꯥꯗ ꯂꯩ, ꯏꯆꯦ꯫ ꯑꯣ, ꯐꯔꯦ, ꯐꯔꯦ꯫ ꯑꯩ ꯂꯥꯛꯄꯁꯤ ꯃꯇꯥꯡ ꯆꯥꯗꯕꯒꯨꯝꯕ ꯃꯥꯜꯂꯦ꯫ ꯑꯗꯨꯗꯤ ꯑꯩ ꯑꯃꯨꯛ ꯆꯠꯂꯨꯈꯤꯒꯦ꯫ ꯍꯣꯏ, ꯏꯆꯦ꯫ ꯀꯣꯟꯅ ꯋꯥꯔꯤ ꯁꯥꯟꯅꯔꯁꯤ, ꯏꯆꯦ꯫ ꯍꯣꯏ, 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 ꯍꯣꯏ꯫ ꯀꯔꯤ ꯇꯧꯔꯖꯥꯠꯅꯣꯅꯦ ꯃꯣꯏꯁꯤꯕꯣ? ꯃꯣꯏ ꯑꯅꯤꯁꯤ ꯀꯔꯤ ꯇꯧꯕ ꯌꯥꯎꯕꯖꯥꯠꯅꯣꯅꯦ? ꯀꯣꯏꯕ ꯆꯠꯂꯨꯔꯒ ꯑꯩꯈꯣꯏꯅ ꯀꯣꯏꯕ ꯆꯠꯄꯗꯗꯤ ꯋꯥꯔꯤ ꯋꯥꯇꯥꯏꯒ ꯃꯌꯥꯝ ꯁꯥꯗꯅ ꯅꯣꯛꯈꯦꯗꯅ ꯇꯧꯏ꯫ ꯀꯔꯤꯅꯣ ꯁꯣꯅꯣꯇꯥꯁꯤ? ꯑꯩ ꯆꯪꯉꯛꯄꯗ ꯏꯍꯩ ꯍꯩꯅꯗꯕꯩ ꯃꯑꯣꯡꯗ ꯇꯧꯏ꯫ ꯃꯣꯏꯒꯤꯁꯤ ꯆꯤꯡꯅꯩꯗ꯫ ꯀꯣꯏꯕ ꯆꯠꯄꯅꯦꯅ ꯆꯠꯂꯒ ꯑꯃꯨꯛ ꯂꯝꯕꯤꯗ ꯀꯔꯤ ꯊꯣꯛꯑꯖꯥꯠꯅꯣ? ꯁꯦꯜ ꯊꯨꯝꯒ ꯈꯨꯜꯂꯛꯑꯖꯥꯠꯂ ꯃꯤꯁꯤꯕꯣ? ꯅꯠꯇ꯭ꯔꯒ ꯁꯅꯥ ꯂꯨꯄꯥ ꯇꯥꯍꯧꯔꯖꯥꯠꯂꯣ? ꯅꯠꯇ꯭ꯔꯒ ꯑꯃꯨꯛ ꯁꯣꯅꯣꯇꯥꯗ ꯑꯇꯣꯞꯄ ꯄꯥꯈꯪꯅꯒ ꯃꯄꯨꯔꯣꯏꯕꯒꯤ ꯃꯃꯥꯡꯗ ꯂꯛꯅꯔꯖꯥꯠꯂꯅꯦ ꯇꯧꯔꯤꯁꯤꯕꯣ? ꯀꯩꯅꯣꯝꯃꯗꯤ ꯂꯩꯕ ꯃꯥꯜꯂꯤ꯫ ꯀꯥꯟꯅꯗꯦ꯫ ꯊꯕꯛꯇꯨꯝ ꯇꯧꯔꯨꯈꯤꯒꯦꯗ꯫ ꯃꯤꯒꯤ ꯀꯣꯏꯕ ꯆꯠꯂꯨꯔꯒ ꯑꯩꯅ ꯃꯁꯤꯗꯩꯗ ꯀꯔꯤ ꯀꯥꯟꯅꯅꯕ? ꯀꯔꯤ ꯇꯧꯕꯅꯣ? ꯏꯇꯩꯃ ꯏꯕꯦꯝꯃ ꯂꯥꯛꯑꯝꯃꯤꯗꯨ ꯀꯔꯤꯒꯤꯅꯣ? ꯑꯩ ꯀꯅꯥꯅ ꯈꯪꯅꯤ? ꯑꯩꯈꯣꯏ ꯆꯠꯂꯨꯕꯗꯨꯗ ꯁꯨꯝ ꯏꯆꯝ ꯆꯝꯅ ꯍꯪꯕ ꯂꯥꯛꯄ ꯑꯣꯏꯔꯝꯒꯅꯤ꯫ ꯃꯥꯅ ꯑꯃꯨꯛ ꯃꯐꯝ ꯑꯁꯤꯗ ꯂꯥꯛꯑꯒ ꯀꯔꯤ ꯇꯧꯕ ꯌꯥꯎꯒꯦ, ꯑꯗꯨ ꯇꯧꯒꯦ, ꯑꯗꯥ ꯇꯧꯒꯦ, ꯃꯊꯧ ꯏꯔꯩ ꯂꯩꯇꯗꯅ, ꯃꯌꯨꯝꯗ ꯊꯕꯛ ꯁꯨꯒꯦ ꯂꯩꯇꯗꯅ, ꯂꯩꯀꯥꯏꯗ ꯆꯪ ꯆꯪꯗꯅ ꯃꯤꯒꯤ ꯁꯦꯇ꯭ꯔ ꯀꯨꯞꯇ꯭ꯔ ꯌꯦꯡꯉꯒꯅꯦ, ꯋꯥꯊꯤ ꯋꯥꯔꯦꯝ ꯉꯥꯡꯗꯅ ꯈꯠꯅ ꯆꯩꯅꯍꯟꯗꯧꯒꯤ ꯃꯇꯩ ꯃꯅꯥꯎꯗ ꯀꯛ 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 ꯀꯛ꯫ ꯑꯩ ꯌꯥꯝ ꯍꯩꯅꯗꯦ ꯑꯁꯤꯒꯨꯝꯕꯁꯦ꯫ ꯌꯨꯝꯗ ꯆꯪꯍꯟꯒꯅꯨ꯫ ꯑꯗꯨꯒ ꯁ꯭ꯄꯦꯁꯤꯌꯦꯜꯂꯤ ꯊꯣꯛꯈꯤꯕ ꯊꯧꯗꯣꯛ ꯑꯁꯤꯒꯤ ꯃꯇꯥꯡꯗ ꯋꯥꯔꯤ ꯁꯥꯕ ꯌꯥꯔꯣꯏ꯫ ꯀꯔꯤꯒꯨꯝꯕ ꯑꯃꯠꯇ ꯂꯤꯕ ꯌꯥꯔꯣꯏ꯫ ꯃꯤꯅꯨꯡꯁꯤ ꯂꯩꯕ ꯁꯥꯗꯅ ꯅꯪꯅꯅꯦ ꯋꯥꯔꯤ ꯑꯃꯨꯛ ꯁꯥꯗꯣꯛꯑꯝꯗꯅ ꯋꯥꯊꯤ ꯋꯥꯔꯦꯝꯗꯣ ꯆꯀꯠ ꯆꯀꯠ ꯉꯥꯡꯕꯗꯒꯤ ꯃꯤ ꯇꯥꯟꯅꯔꯛꯇꯅ ꯋꯥꯁꯦ ꯀꯥꯏꯅꯔꯛꯀꯅꯤ꯫ ꯈꯪꯗꯅꯅꯕꯅ ꯂꯣꯠꯇꯅ ꯃꯁꯤꯗꯩꯗ ꯋꯥꯅ ꯍꯣꯠꯅꯔꯒꯅꯦ, ꯋꯥꯗꯣ ꯅꯪꯅ ꯄꯣꯞꯊꯣꯛꯈꯤꯗꯅ ꯃꯤ ꯋꯥ ꯇꯥꯅꯤ꯫ ꯀꯔꯤꯅꯣ ꯃꯣꯏ ꯇꯥꯃꯣ? ꯑꯩ ꯑꯗꯨꯒꯨꯝꯕ ꯀꯔꯤꯒꯨꯝꯕ ꯑꯃꯠꯇ ꯍꯥꯏꯖꯔꯣꯏ꯫ ꯐꯔꯦ, ꯌꯦꯡꯕ ꯇꯥꯔꯦ꯫ ꯍꯌꯦꯡ ꯑꯌꯨꯛꯀꯤ ꯈꯕꯔꯗ ꯀꯔꯤ ꯍꯥꯏꯔꯦ ꯍꯥꯏꯕꯗꯨ ꯌꯦꯡꯉꯨ꯫ ꯑꯩꯈꯣꯏꯕꯨ ꯈꯪꯈꯤꯕ ꯑꯣꯏꯔꯗꯤ ꯈꯕꯔꯗ ꯁꯣꯏꯗꯅ ꯍꯥꯏꯔꯛꯀꯅꯤ꯫ ꯈꯪꯈꯤꯗꯕ ꯑꯣꯏꯔꯒꯗꯤ ꯀꯔꯤꯃꯠꯇ ꯍꯥꯏꯔꯛꯇꯕꯁꯨ ꯌꯥꯏ꯫ ꯌꯦꯡꯕ ꯇꯥꯕꯅꯤ꯫ ꯃꯣꯏ ꯇꯥꯃꯣ, ꯐꯠꯇꯤ ꯐꯠꯇꯦꯀꯣ ꯑꯩꯈꯣꯏꯅ ꯇꯧꯔꯤꯕꯁꯦ꯫ ꯅꯪ ꯃꯗꯨꯒꯤ ꯋꯥꯗꯣ ꯑꯗꯨꯝ ꯉꯥꯡ ꯂꯩꯔꯒꯦ ꯍꯥꯏꯔꯣ? ꯍꯥ? ꯃꯗꯨꯒꯤ ꯋꯥꯗꯣ ꯑꯗꯨꯝ ꯉꯥꯡ ꯂꯩꯔꯒꯦ ꯍꯥꯏꯔꯕ ꯅꯪ? ꯑꯩꯕꯨ ꯐꯠꯇꯦ ꯍꯥꯏꯁꯅꯨ꯫ ꯍꯦꯛ ꯋꯥꯁꯦ ꯂꯤꯛ ꯑꯣꯏꯔꯛꯄꯗ, ꯍꯦꯛ ꯋꯥꯁꯦ ꯂꯤꯛ ꯑꯣꯏꯔꯛꯄꯗ ꯅꯉꯣꯟꯗ ꯇꯥꯏꯅꯒꯗꯧꯔꯤꯕꯅꯤ꯫ ꯍꯣꯁꯄꯤꯇꯥꯜꯁꯤ ꯆꯨꯝꯃꯦꯀꯣ? ꯆꯨꯝꯃꯦ, ꯁꯥꯔ꯫ ꯊꯧꯖꯤꯜꯂꯨ꯫ ꯂꯥꯛꯑꯣ, ꯀꯨꯝꯃꯣ, ꯂꯥꯛꯑꯣ, ꯆꯠꯂꯣ꯫ ꯈꯔ ꯊꯨꯅ ꯆꯪꯁꯤ꯫ ꯀꯔꯝꯕ ꯀꯥꯗ ꯂꯩꯒꯦ ꯌꯦꯡꯉꯨ꯫ ꯑꯗꯨꯒ ꯃꯃꯥꯗꯨꯁꯨ ꯂꯥꯏꯀꯠꯅꯔꯤꯕ꯭ꯔꯥ? ꯅꯠꯇ꯭ꯔꯒ ꯃꯃꯥꯗꯨ ꯂꯩꯕ꯭ꯔꯥ ꯍꯥꯏꯗꯣ ꯑꯝꯇ ꯈꯪꯅꯕ ꯇꯧꯁꯤ꯫ ꯐꯅꯤ, ꯁꯥꯔ꯫ ꯂꯥꯛꯑꯣ, ꯆꯪꯁꯤ ꯂꯥꯛꯑꯣ꯫ ꯁꯥꯔ, ꯑꯁꯤꯗ ꯃꯣꯏ ꯗꯣꯛꯇꯔꯗ ꯀꯩꯅꯣꯝꯃ ꯊꯣꯛꯂꯛꯄ ꯃꯥꯜꯂꯤꯗ, ꯁꯥꯔ꯫ ꯗꯣꯛꯇꯔ, ꯀꯩꯅꯣꯝꯇ꯫ ꯍꯥꯏꯕꯤꯌꯨ, ꯏꯟꯁꯄꯦꯛꯇꯔ꯫ ꯀꯔꯤ? ꯁꯤꯗꯩꯗ ꯑꯉꯥꯡ ꯅꯨꯄꯥ ꯃꯆꯥ ꯃꯃꯥ ꯑꯃꯒ꯫ ꯑꯧ, ꯃꯥꯅꯤ, ꯃꯥꯅꯤ, ꯁꯥꯔ꯫ ꯃꯃꯥꯗꯨ ꯀꯩꯁꯨ ꯇꯧꯗꯦ꯫ ꯃꯥꯒꯤ ꯃꯈꯣꯡ ꯃꯈꯨꯠꯇ ꯈꯔ ꯈꯦꯠꯊꯠꯄ ꯈꯣꯠꯄ ꯈꯔ꯫ ꯑꯗꯨꯕꯨ ꯃꯆꯥꯗꯨꯗꯤ ꯌꯥꯝꯅ ꯀꯟꯅ ꯑꯩꯈꯣꯏꯅ ꯄꯨꯟꯁꯤ ꯀꯟꯅꯕ ꯍꯣꯠꯅꯔꯤ꯫ ꯋꯥꯔꯧꯕꯤꯕ ꯌꯥꯗꯦ꯫ ꯑꯩ ꯁꯣꯝꯗ ꯑꯝꯇ ꯆꯪꯖꯒꯦ꯫ ꯐꯅꯤ, ꯗꯣꯛꯇꯔ꯫ ꯁꯥꯔ, ꯑꯥꯗ ꯅꯨꯄꯤ ꯑꯃ ꯂꯩꯕꯁꯦ ꯃꯃꯥꯗꯨ ꯃꯥꯜꯂꯤ, ꯁꯥꯔ꯫ ꯑꯁꯤ ꯑꯣꯏꯔꯝꯒꯅꯤ꯫ ꯂꯥꯛꯑꯣ, ꯆꯪꯁꯟꯁꯤ ꯂꯥꯛꯑꯣ꯫ ꯐꯅꯤ, ꯁꯥꯔ꯫ ꯑꯁ, ꯃꯥꯒꯤꯁꯤꯗꯤ, ꯁꯥꯔ, ꯕꯦꯟꯗꯦꯖꯀꯥꯁꯤ ꯌꯦꯠꯄ꯭ꯔꯥ ꯀꯩꯅꯣꯝ ꯇꯧꯏ, ꯃꯈꯨꯠꯇꯁꯨ, ꯃꯀꯣꯛꯇꯁꯨ꯫ ꯀꯩꯅꯣꯝꯇ ꯍꯪꯖꯒꯦꯕ꯫ ꯀꯔꯤ? ꯁꯣꯝ ꯑꯦꯛꯁꯤꯗꯦꯟ ꯊꯣꯛꯈꯤꯕ ꯑꯗꯨꯒꯤ ꯑꯉꯥꯡ ꯑꯗꯨꯒꯤ ꯃꯃꯥ? ꯃꯥꯅꯤ, ꯁꯥꯔ꯫ ꯁꯥꯔ, ꯒꯥꯔꯤꯗꯨ ꯐꯥꯕꯤꯔꯕ꯭ꯔꯥ, ꯁꯥꯔ? ꯃꯤꯑꯣꯏ ꯑꯗꯨ ꯃꯁꯛ ꯈꯪꯕꯤꯔꯕ꯭ꯔꯥ, ꯁꯥꯔ? ꯉꯥꯛꯄꯤꯒꯅꯤ꯫ ꯑꯩꯈꯣꯏꯗꯤ ꯊꯧꯗꯣꯛ ꯑꯗꯨꯗ ꯒꯥꯔꯤꯗꯨ ꯃꯁꯛ ꯈꯪꯍꯧꯕ ꯅꯠꯇꯦ꯫ ꯑꯗꯨꯒ ꯑꯗꯣꯝꯒꯤ ꯏꯆꯥꯗ ꯒꯥꯔꯤ ꯊꯦꯡꯉꯝꯃꯤꯗꯨꯁꯨ ꯑꯩꯈꯣꯏꯅ ꯈꯪꯕ ꯅꯠꯇꯦ꯫ ꯑꯃꯨꯛꯇ ꯍꯥꯏꯕꯤꯌꯨ, ꯒꯥꯔꯤꯒꯤ ꯅꯝꯕꯔ ꯈꯪꯕꯤꯍꯧꯕ꯭ꯔꯥ? ꯁꯥꯔ, ꯒꯥꯔꯤ ꯅꯝꯕꯔ ꯈꯪꯍꯧꯗꯦ꯫ ꯑꯗꯨꯕꯨ ꯁꯥꯔ, ꯒꯥꯔꯤꯗꯣ ꯑꯉꯧꯕ ꯃꯆꯨꯅꯤ꯫ ꯑꯗꯨꯒ ꯅꯨꯄꯤ ꯑꯃ, ꯑꯗꯨꯒ ꯑꯩꯒꯤ ꯏꯆꯥ ꯃꯉꯥꯜꯒꯨꯝꯕ, ꯑꯗꯨꯒꯤ ꯆꯍꯤ ꯂꯦꯡꯒꯥ ꯑꯃꯁꯨ ꯒꯥꯔꯤꯗꯨꯒꯤ ꯃꯅꯤꯡꯗ ꯇꯣꯡꯕ ꯃꯥꯜꯂꯦ꯫ ꯑꯩꯅ ꯃꯈꯣꯏꯒꯤ ꯒꯥꯔꯤꯗꯨ ꯈꯥꯝꯈꯣ ꯍꯥꯏꯅ ꯑꯩꯅ ꯂꯥꯎꯕꯗꯨꯗ, ꯒꯥꯔꯤ ꯑꯗꯨꯒꯤ ꯃꯅꯤꯡꯒꯤ ꯁꯔꯨꯛ ꯑꯗꯨꯒꯤ ꯑꯉꯥꯡ ꯑꯗꯨ ꯃꯥꯅ ꯃꯨꯟꯅ ꯌꯦꯡꯂꯒ ꯒꯥꯔꯤ ꯑꯗꯨꯒꯤ ꯃꯅꯤꯡꯗ ꯇꯣꯡꯂꯒ ꯆꯠꯈꯤ꯫ ꯑꯣ, ꯑꯗꯨꯗꯤ ꯒꯥꯔꯤ ꯑꯁꯤ ꯅꯨꯄꯤ ꯑꯃ, ꯅꯨꯄꯥ ꯑꯃ, ꯑꯉꯥꯡ ꯑꯃ, ꯐꯦꯃꯤꯂꯤ ꯒꯥꯔꯤ ꯑꯃꯅꯤ꯫ ꯍꯥꯏꯕꯗꯤ ꯊꯕꯛ ꯆꯠꯂꯨꯕ, ꯀꯣꯏꯕ ꯆꯠꯂꯨꯕ, ꯅꯠꯇ꯭ꯔꯒ, ꯑꯦꯅꯤꯋꯦ, ꯊꯕꯛ ꯆꯠꯄꯒꯤ ꯍꯥꯏꯒꯠꯂꯒ ꯑꯃꯨꯛ ꯍꯥꯏꯊꯔꯛꯀꯗꯕ꯭ꯔꯥ? ꯅꯠꯇ꯭ꯔꯒꯅ ꯀꯔꯝ ꯀꯔꯝꯕ ꯖꯒꯥꯗ CCTVꯗ ꯎꯔꯝꯕ ꯌꯥꯏ? ꯁꯟꯇꯣꯁ꯫ ꯁꯥꯔ꯫ ꯍꯧꯖꯤꯛ ꯐꯥꯎꯕꯒꯤꯗꯤ ꯑꯩꯈꯣꯏꯅ ꯀꯔꯤꯒꯨꯝꯕ ꯀ꯭ꯂꯨ ꯑꯃꯠꯇ ꯐꯪꯗ꯭ꯔꯤ꯫ ꯑꯗꯨ ꯑꯣꯏꯔꯒꯗꯤ ꯒꯥꯔꯤꯁꯦ ꯑꯉꯧꯕꯅꯦ ꯍꯥꯏꯕꯁꯤꯃꯗꯤ, ꯑꯗꯨꯒ ꯒꯥꯔꯤ ꯑꯗꯨꯗ ꯅꯨꯄꯤ ꯑꯃ, ꯑꯉꯥꯡ ꯑꯃ, ꯅꯨꯄꯥ ꯑꯃ꯫ ꯁꯥꯔ, ꯅꯣꯠ ꯇꯧꯁꯜꯂꯦ, ꯁꯥꯔ꯫ ꯑꯗꯨꯒ ꯀꯩꯅꯣꯝꯇ ꯍꯪꯖꯒꯦ꯫ ꯍꯥꯏꯕꯤꯌꯨ, ꯏꯟꯁꯄꯦꯛꯇꯔ꯫ ꯑꯩꯒꯤ ꯏꯆꯥꯗꯨꯕꯨ ꯑꯁꯣꯏ ꯑꯉꯥꯝ ꯀꯔꯤꯃꯠꯇ ꯌꯥꯎꯔꯣꯏꯗꯕ ꯖꯥꯠꯂꯥ? ꯃꯥꯒꯤ ꯄꯨꯟꯁꯤ ꯀꯔꯤ ꯑꯣꯏꯒꯅꯤ? ꯑꯩꯈꯣꯏꯒꯤꯗꯤ ꯊꯋꯥꯏꯅꯤ꯫ ꯃꯄꯥꯁꯨ ꯂꯪꯐꯩꯗ ꯆꯠꯈꯤ꯫ ꯑꯗꯨꯒ ꯊꯣꯛꯂꯤꯕ ꯊꯧꯗꯣꯛꯁꯦ ꯃꯄꯥꯗꯤ ꯀꯔꯤꯃꯠꯇ ꯈꯪꯗ꯭ꯔꯤꯕꯅꯤ꯫ ꯏꯟꯁꯄꯦꯛꯇꯔ, ꯑꯩꯒꯤ ꯏꯆꯥꯁꯤꯕꯨ ꯐꯠꯇ ꯅꯨꯡꯗ ꯋꯥꯔꯧꯕꯤꯕ ꯌꯥꯗꯦ꯫ ꯃꯥꯒꯤ ꯄꯨꯟꯁꯤ ꯀꯟꯍꯟꯅꯕꯒꯤꯗꯃꯛ ꯗꯣꯛꯇꯔꯁꯤꯡꯅ ꯌꯥꯝꯅ ꯀꯟꯅ ꯍꯣꯠꯅꯔꯤ꯫ ꯑꯗꯨꯒ ꯑꯩꯅ ꯈꯪꯖꯅꯤꯡꯕ ꯑꯃꯅ, ꯃꯐꯝ ꯑꯗꯨꯗ ꯄꯩꯁꯥ 500 ꯆꯞꯄꯤ ꯑꯅꯤꯈꯛ ꯑꯩꯈꯣꯏꯅ ꯐꯪꯉꯤ꯫ ꯑꯗꯨꯒ ꯃꯤꯑꯣꯏ ꯑꯃ, ꯑꯗꯣꯝꯕꯨ ꯒꯥꯔꯤ ꯈꯥꯝꯕꯗ ꯃꯇꯦꯡ ꯄꯥꯡꯂꯛꯈꯤꯕ ꯃꯤꯑꯣꯏ ꯑꯗꯣ, ꯃꯍꯥꯛꯅ ꯇꯝꯕꯗ ꯄꯩꯁꯥ 500 ꯆꯞꯄꯤ ꯈꯔ ꯑꯗꯣꯝꯒꯤ ꯏꯆꯥ ꯑꯗꯨꯅ ꯁꯣꯔꯣꯛꯇ ꯇꯥꯔꯤꯕ ꯃꯐꯝ, ꯏꯅ ꯄꯨꯝꯆꯥꯏ ꯆꯥꯏꯕ ꯃꯐꯝ ꯑꯗꯨꯗ ꯄꯩꯁꯥ ꯈꯔ ꯇꯥꯔꯒ ꯂꯩ꯫ ꯃꯗꯨ ꯃꯍꯥꯛꯅ ꯈꯣꯝꯁꯤꯜꯂꯒ ꯑꯗꯣꯝꯒꯤ ꯕꯦꯒꯇ ꯍꯥꯞꯈꯤ ꯍꯥꯏꯕ ꯑꯃ꯫ ꯍꯥꯏꯔꯤꯕꯁꯤꯒꯤ ꯃꯔꯝꯁꯨ ꯈꯪꯖꯅꯤꯡꯏ꯫ ꯄꯩꯁꯥꯗꯨ ꯑꯗꯣꯝꯅ ꯂꯧ ꯍꯥꯏꯕꯁꯨ ꯌꯥꯗꯦ ꯍꯥꯏꯅ ꯇꯥꯛꯄꯤ꯫ ꯃꯗꯨꯒꯤ ꯃꯇꯥꯡꯗ ꯑꯩꯈꯣꯏ ꯈꯪꯖꯅꯤꯡꯏ꯫ ꯁꯥꯔ, ꯄꯩꯁꯥꯗꯨ ꯑꯩꯒꯤ ꯅꯠꯇꯦ꯫ ꯀꯔꯤ? ꯄꯩꯁꯥꯗꯤ ꯑꯗꯣꯝꯒꯤ ꯅꯠꯇꯦꯕ? ꯑꯗꯨꯗꯤ ꯀꯅꯥꯒꯤ? ꯁꯥꯔ, ꯑꯩꯈꯣꯏꯕꯨ ꯒꯥꯔꯤ ꯊꯦꯡꯂꯝꯂꯤꯕ ꯃꯤꯑꯣꯏ ꯑꯗꯨꯅ ꯃꯥꯒꯤ ꯐꯨꯔꯤꯠꯈꯥꯎꯗꯒꯤ ꯄꯩꯁꯥꯗꯨ ꯂꯧꯊꯣꯔꯛꯈꯤ, ꯑꯗꯨꯒ ꯑꯩꯈꯣꯏꯗ ꯄꯩꯁꯥꯗꯨ ꯄꯤꯈꯤ꯫ ꯃꯇꯝ ꯑꯗꯨꯗ ꯑꯩꯗꯤ ꯑꯩꯒꯤ ꯏꯆꯥꯒꯤ ꯃꯀꯣꯛꯇꯒꯤ ꯆꯦꯟꯊꯔꯛꯂꯤꯕ ꯏꯈꯦꯡꯁꯤꯡ ꯑꯗꯨ ꯃꯦꯟꯅꯅꯕ ꯀꯟꯅ ꯍꯣꯠꯅꯈꯤ꯫ ꯑꯗꯨꯕꯨ ꯇꯥꯟꯖꯥ ꯑꯗꯨꯗ ꯃꯍꯥꯛꯅ ꯄꯩꯁꯥ ꯄꯤꯁꯤꯜꯂꯝꯂꯒ ꯃꯍꯥꯛꯀꯤ ꯅꯨꯄꯤ ꯑꯃꯗꯤ ꯑꯉꯥꯡ ꯃꯗꯨ ꯄꯨꯔꯒ ꯃꯐꯝ ꯑꯗꯨꯗꯒꯤ ꯈꯣꯡꯂꯩ ꯊꯨꯅ ꯃꯍꯥꯛ ꯆꯠꯈꯤ꯫ ꯑꯗꯨꯕꯨ ꯁꯥꯔ, ꯃꯍꯥꯛꯀꯤ ꯄꯩꯁꯥꯗꯣ ꯑꯩ ꯄꯥꯝꯗꯦ꯫ ꯑꯩꯒꯤ ꯏꯆꯥꯅꯨꯄꯥꯒꯤ ꯄꯨꯟꯁꯤꯅꯦ ꯑꯩꯅ ꯄꯥꯝꯂꯤꯕꯗꯤ꯫ ꯑꯩꯒꯤ ꯏꯆꯥꯅꯨꯄꯥꯒꯤ ꯄꯨꯟꯁꯤ꯫ ꯑꯆꯨꯝꯕꯅꯤ꯫ ꯑꯗꯨꯕꯨ ꯑꯗꯣꯝꯗ ꯄꯩꯁꯥ ꯄꯤꯔꯝꯂꯤꯕ ꯃꯤ ꯑꯗꯨ ꯑꯗꯣꯝꯅ ꯍꯥꯟꯅ ꯎꯈꯤꯕ, ꯑꯗꯨꯒ ꯑꯗꯣꯝꯒꯤ ꯄꯨꯟꯁꯤꯗ ꯊꯦꯡꯅꯈꯤꯕ ꯃꯤ ꯑꯃꯔꯥ? ꯍꯥꯏꯕꯗꯤ ꯃꯁꯛ ꯈꯪꯕ ꯃꯤꯔꯥ? ꯅꯠꯇꯦ, ꯏꯃꯥꯅ ꯄꯣꯛꯄꯗꯒꯤ ꯎꯗ꯭ꯔꯤ꯫ ꯃꯥꯒ ꯀꯔꯤꯒꯨꯝꯕ ꯃꯔꯤ ꯑꯃꯠꯇ ꯑꯩꯒ ꯂꯩꯅꯖꯗꯦ꯫ ꯃꯍꯥꯛ ꯀꯅꯥꯅꯣ ꯍꯥꯏꯕ ꯈꯪꯗꯦ꯫ ꯑꯗꯨꯕꯨ ꯁꯥꯔ, ꯃꯍꯥꯛ ꯌꯥꯝꯅ ꯃꯤꯅꯨꯡꯁꯤ ꯂꯩꯇꯕ, ꯃꯁꯥ ꯈꯛꯇꯒꯤ ꯈꯟꯕ, ꯃꯤꯅꯨꯡꯁꯤ ꯀꯔꯤꯃꯠꯇ ꯐꯥꯎꯗꯕ, ꯃꯍꯥꯛꯀꯤ ꯃꯆꯥꯒꯨꯝꯂꯕꯒꯤ ꯆꯍꯤ ꯑꯣꯏꯔꯤꯕ ꯑꯩꯒꯤ ꯏꯆꯥꯕꯨ ꯃꯍꯥꯛꯅ ꯒꯥꯔꯤꯅ ꯊꯣꯝꯂꯒ ꯍꯟꯅ ꯌꯦꯡꯂꯝꯗꯅ ꯐꯨꯔꯤꯠꯈꯥꯎꯗꯒꯤ ꯄꯩꯁꯥ ꯈꯔ ꯁꯠꯇꯣꯛꯂꯒ ꯄꯨꯂꯤꯁꯀꯤ ꯀꯦꯁ ꯑꯣꯏꯔꯛꯀꯅꯤ, ꯈꯨꯗꯣꯡꯊꯤꯕ ꯂꯥꯛꯀꯅꯤ꯫ ꯑꯉꯥꯡ ꯑꯁꯤ ꯁꯤꯔꯕꯗꯤ ꯃꯈꯣꯏ ꯑꯃꯨꯛ ꯍꯦꯟꯅ ꯈꯨꯗꯣꯡ ꯊꯤꯒꯅꯤ ꯍꯥꯏꯗꯨꯅ ꯃꯐꯝ ꯑꯗꯨꯗꯒꯤ ꯃꯈꯣꯏ ꯈꯣꯡꯂꯩ ꯊꯨꯅ ꯆꯦꯟꯈꯤꯕꯅꯤ꯫ ꯑꯗꯨꯕꯨ ꯁꯥꯔ, ꯃꯍꯥꯛꯀꯤ ꯂꯣꯏꯅꯕꯤꯗꯣ, ꯃꯍꯥꯛꯀꯤ ꯂꯣꯏꯅꯕꯤꯗꯣ ꯃꯗꯨꯅꯗꯤ ꯑꯉꯥꯡ ꯑꯁꯤ ꯄꯨꯟꯁꯤ ꯀꯟꯕꯤꯁꯤ, ꯍꯣꯁꯄꯤꯇꯥꯜꯗ ꯄꯨꯁꯤ ꯍꯥꯏꯗꯨꯅ ꯃꯍꯥꯛꯀꯤ ꯅꯨꯄꯤꯗꯨꯅ ꯌꯥꯝꯅ ꯀꯟꯅ ꯍꯥꯏ꯫ ꯃꯇꯝ ꯑꯗꯨꯗ ꯃꯍꯥꯛꯀꯤ ꯅꯨꯄꯤ ꯑꯗꯨꯗ ꯃꯍꯥꯛꯅ ꯌꯥꯝꯅ ꯀꯟꯅ ꯀꯟꯅ ꯆꯩꯈꯤ꯫ ꯅꯨꯄꯤ ꯑꯗꯣ ꯃꯍꯥꯛꯅ ꯃꯈꯨꯠ ꯄꯥꯏꯔꯒ ꯒꯥꯔꯤꯗ ꯆꯤꯡꯁꯤꯜꯂꯒ ꯅꯝꯗꯨꯅ ꯒꯥꯔꯤ ꯑꯗꯨ ꯊꯧꯈꯤꯕꯅꯤ꯫ ꯁꯥꯔ, ꯅꯨꯄꯤ ꯑꯗꯣ ꯃꯥꯅꯗꯤ ꯏꯆꯥꯁꯤ ꯍꯣꯁꯄꯤꯇꯥꯜꯗ ꯄꯨꯕꯤꯁꯤ ꯍꯥꯏꯗꯨꯅ ꯌꯥꯝꯅ ꯀꯟꯅ ꯍꯥꯏ꯫ ꯑꯗꯨꯕꯨ ꯁꯥꯔ, ꯅꯨꯄꯥꯗꯨꯅꯗꯤ ꯀꯔꯤꯒꯨꯝꯕ ꯑꯃꯠꯇ ꯇꯥꯕ ꯀꯧꯕ ꯂꯩꯈꯤꯗꯦ꯫ ꯃꯍꯥꯛ ꯃꯐꯝ ꯑꯗꯨꯗꯒꯤ ꯒꯥꯔꯤ ꯀꯟꯅ ꯑꯗꯨꯃꯛ ꯊꯧꯔꯒ ꯆꯠꯈꯤ꯫ ꯑꯣ, ꯑꯗꯨꯔꯕꯗꯤ ꯍꯥꯏꯔꯤꯕ ꯃꯤꯗꯨ ꯑꯗꯣꯝꯒꯤ ꯄꯨꯟꯁꯤꯗ ꯀꯔꯤꯒꯨꯝꯕ ꯂꯝꯕꯤꯗ ꯊꯦꯡꯅꯔꯕꯗꯤ ꯃꯤꯗꯨ ꯃꯁꯛꯇꯤ ꯈꯪꯒꯗ꯭ꯔꯥ? ꯀꯔꯝꯅ ꯀꯥꯎꯒꯅꯤ? ꯑꯩꯒꯤ ꯄꯨꯟꯁꯤꯗ ꯈ꯭ꯋꯥꯏꯗꯒꯤ ꯇꯝꯊꯤꯔꯕ ꯊꯧꯗꯣꯛ ꯑꯃꯅꯤ꯫ ꯑꯩ ꯊꯧꯗꯣꯛ ꯀꯌꯥ ꯀꯥꯎꯈꯤꯕꯗꯤ ꯌꯥꯏ, ꯑꯗꯨꯕꯨ ꯍꯥꯏꯔꯤꯕ ꯃꯤꯑꯣꯏ ꯑꯗꯣ, ꯃꯥꯒꯤ ꯃꯁꯛ ꯑꯗꯨꯗꯤ ꯑꯩꯅ ꯀꯩꯗꯧꯉꯩꯗ ꯀꯥꯎꯔꯣꯏ꯫ ꯃꯥꯒꯤ ꯃꯁꯛꯇ ꯅꯠꯇꯦ, ꯃꯍꯥꯛꯀꯤ ꯂꯣꯏꯅꯕꯤꯒꯤ ꯃꯁꯛꯁꯨ ꯑꯩꯅ ꯀꯥꯎꯔꯣꯏ꯫ ꯌꯥꯝꯅ ꯐꯔꯦ꯫ ꯀꯔꯤꯒꯨꯝꯕ ꯂꯝꯕꯤ ꯂꯝꯈꯥꯡꯗ ꯊꯦꯡꯅꯔꯕꯁꯨ ꯃꯍꯥꯛ ꯁꯣꯏꯗꯅ ꯈꯪꯒꯅꯤ ꯍꯥꯏꯅ ꯇꯥꯏ꯫ ꯑꯗꯨꯕꯨ ꯑꯗꯣꯝꯒꯤ ꯊꯧꯗꯣꯛ ꯑꯁꯤꯒꯤ ꯃꯇꯥꯡꯗ ꯃꯁꯛ ꯈꯪꯗꯕ ꯃꯤꯑꯣꯏ ꯑꯃꯅ ꯑꯩꯈꯣꯏꯗ ꯀꯣꯜ ꯇꯧꯔꯛꯄꯗꯒꯤ ꯑꯩꯈꯣꯏꯁꯨ ꯑꯦꯛꯁꯤꯗꯦꯟ ꯊꯣꯛꯄ ꯃꯐꯝ ꯑꯗꯨꯗ ꯆꯠꯂꯨꯔꯕꯅꯤ꯫ ꯑꯃꯕꯨ ꯑꯣꯏꯔꯦ, ꯑꯃꯕꯨ ꯑꯣꯏꯔꯦ, ꯍꯧꯖꯤꯛꯇꯤ ꯑꯗꯣꯝꯒꯤ ꯏꯆꯥꯒꯤ ꯄꯨꯟꯁꯤ ꯀꯟꯅꯅꯕ ꯍꯣꯠꯅꯕ ꯇꯥꯕꯅꯤ꯫ ꯑꯗꯨꯒ ꯈꯪꯖꯅꯤꯡꯕ ꯑꯃꯅ, ꯑꯗꯣꯝꯕꯨ ꯍꯣꯁꯄꯤꯇꯥꯜ ꯑꯁꯤꯗ ꯄꯨꯈꯤꯕ ꯃꯤꯑꯣꯏ ꯑꯗꯨꯗꯤ, ꯃꯍꯥꯛꯇꯤ ꯑꯗꯣꯝꯒꯤ ꯏꯆꯥꯅꯨꯄꯥ ꯍꯣꯁꯄꯤꯇꯥꯜꯗ ꯊꯝꯃꯝꯃꯒ ꯑꯗꯨꯃꯛ ꯆꯠꯈ꯭ꯔꯕ꯭ꯔꯥ? ꯁꯥꯔ, ꯃꯍꯥꯛ ꯑꯗꯣ ꯀꯅꯥꯅꯣ ꯈꯪꯗꯦ꯫ ꯏꯁꯣꯔꯅ ꯊꯥꯔꯛꯄ ꯃꯤꯔ ꯈꯪꯗꯦ꯫ ꯂꯝꯕꯤ ꯑꯗꯨꯗ ꯃꯍꯥꯛ ꯒꯥꯔꯤ ꯊꯧꯔꯒ ꯂꯥꯛꯈꯤ꯫ ꯃꯇꯝ ꯑꯗꯨꯗ ꯑꯩꯒꯤꯗꯃꯛꯇ ꯃꯇꯦꯡ ꯄꯥꯡꯕꯤꯅꯕ ꯍꯥꯏꯗꯨꯅ ꯁꯥꯏꯀꯜ ꯊꯧꯔꯒ ꯂꯥꯛꯄ ꯂꯧꯃꯤ ꯑꯃ, ꯃꯍꯥꯛꯁꯨ ꯃꯇꯦꯡ ꯄꯥꯡꯗꯨꯅ ꯒꯥꯔꯤ ꯈꯥꯝꯕ ꯌꯥꯎꯈꯤ꯫ ꯑꯗꯨꯕꯨ ꯁꯥꯔ, ꯃꯤꯑꯣꯏ ꯑꯗꯨꯅ ꯑꯩꯈꯣꯏꯒꯤ ꯏꯆꯥꯁꯤ, ꯑꯩꯈꯣꯏꯒꯤ ꯏꯆꯥ ꯃꯉꯥꯜꯕꯨ ꯍꯣꯁꯄꯤꯇꯥꯜꯗ ꯊꯝꯂꯝꯂꯒ, ꯑꯩꯅ ꯃꯅꯨꯡꯗ ꯑꯩꯒꯤ ꯁꯣꯛꯄ ꯄꯟꯕ ꯃꯌꯥꯝ ꯑꯁꯦ ꯗꯣꯛꯇꯔꯅ ꯍꯤꯗꯥꯛ ꯍꯥꯞꯅꯅꯕꯒꯤ ꯍꯥꯏꯕꯗ ꯅꯔꯁꯁꯤꯡꯅ ꯑꯩꯕꯨ ꯍꯤꯗꯥꯛ ꯍꯥꯞꯇꯨꯅ ꯇꯩꯗꯨꯅ ꯕꯦꯟꯗꯦꯖ ꯌꯦꯠꯇꯨꯅ ꯂꯩꯈꯤ꯫ ꯑꯃꯔꯣꯝꯗ ꯑꯩꯒꯤ ꯏꯆꯥꯒꯤ ꯄꯨꯟꯁꯤ ꯀꯟꯅꯅꯕꯒꯤꯗꯃꯛ ꯗꯣꯛꯇꯔꯁꯤꯡꯅ ꯌꯥꯝꯅ ꯀꯟꯅ ꯍꯣꯠꯅꯔꯤꯉꯩ ꯇꯥꯂꯛ ꯑꯗꯨꯗ ꯑꯩ ꯕꯦꯟꯗꯦꯖ ꯌꯦꯠꯄ ꯂꯣꯏꯔꯒ ꯊꯣꯛꯂꯛꯄꯗ ꯃꯤꯑꯣꯏ ꯑꯗꯣ ꯑꯩꯅ ꯀꯣꯏꯊꯤ ꯊꯤꯕ ꯃꯇꯝꯗ ꯃꯍꯥꯛ ꯂꯩꯔꯝꯗ꯭ꯔꯦ꯫ ꯃꯍꯥꯛꯀꯤ ꯒꯥꯔꯤꯁꯨ ꯂꯩꯔꯝꯗ꯭ꯔꯦ꯫ ꯃꯍꯥꯛ ꯀꯅꯥꯅꯣ ꯍꯥꯏꯕ ꯈꯪꯗꯦ꯫ ꯑꯩꯈꯣꯏꯒꯤꯗꯃꯛ ꯏꯁꯣꯔꯅ ꯊꯥꯕꯤꯔꯛꯄ ꯑꯣꯏꯔ ꯃꯥꯜꯂꯦ꯫ ꯄꯨꯛꯆꯦꯜ ꯆꯥꯎꯔꯕ ꯃꯤ ꯑꯗꯣ ꯃꯍꯥꯛ ꯑꯗꯨꯃꯛ ꯂꯩꯔꯝꯗ꯭ꯔꯦ꯫ ꯑꯣ, ꯑꯗꯨꯗꯤ ꯃꯍꯥꯛꯀ ꯄꯥꯎ ꯐꯥꯎꯅꯕ ꯌꯥꯕ ꯅꯝꯕꯔ? ꯁꯥꯔ, ꯑꯩꯈꯣꯏ ꯐꯣꯟ ꯅꯝꯕꯔ ꯂꯧꯅꯕꯒꯤ ꯃꯇꯝ ꯅꯠꯇꯦ꯫ ꯑꯗꯨꯒ ꯁꯥꯔ, ꯑꯩꯗꯤ ꯐꯣꯟ ꯄꯥꯏꯖꯕꯁꯨ ꯅꯠꯇꯦ꯫ ꯌꯥꯝꯅ ꯈꯨꯗꯣꯡ ꯆꯥꯖꯗꯕ, ꯌꯥꯝꯅ ꯂꯥꯏꯔꯕ ꯏꯃꯨꯡ ꯑꯃꯗ ꯄꯣꯛꯆꯕꯅꯤ꯫ ꯏꯄꯨꯔꯣꯏꯕꯅ ꯊꯕꯛ ꯆꯠꯈꯤꯕ, ꯑꯗꯨꯒ ꯑꯩꯅ ꯏꯄꯥꯝꯂꯣꯝꯗ ꯆꯠꯂꯒ ꯆꯥꯅ ꯊꯛꯅꯕ ꯄꯣꯠꯂꯝ ꯈꯔ ꯂꯧꯔꯨꯁꯤ ꯍꯥꯏꯗꯨꯅ ꯁꯨꯝ ꯈꯟꯅꯔꯝꯕꯗꯒꯤ ꯒꯥꯔꯤ ꯚꯔꯥꯁꯨ ꯂꯩꯁꯤꯜꯂꯛꯇ, ꯃꯗꯨꯗꯒꯤ ꯏꯃꯥ ꯏꯆꯥ ꯂꯝꯕꯤ ꯑꯗꯨꯗ ꯀꯤꯂꯣꯃꯤꯇꯔ 4-5 ꯈꯛꯄꯨ ꯈꯣꯡꯅ ꯆꯠꯂꯒ ꯂꯣꯏꯔꯦ ꯍꯥꯏꯗꯨꯅ ꯈꯣꯡꯅ ꯆꯠꯄ ꯍꯧꯔꯛꯄꯅꯤ꯫ ꯃꯗꯨꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯑꯣ, ꯃꯤꯑꯣꯏ ꯑꯗꯨꯁꯨ ꯂꯩꯔꯝꯗ꯭ꯔꯕ? ꯑꯗꯨꯕꯨ ꯃꯍꯥꯛꯄꯨ ꯌꯥꯝꯅ ꯊꯥꯒꯠꯅꯤꯡꯉꯥꯏ꯫ ꯑꯁꯤꯒꯨꯝꯕ ꯂꯝꯕꯤꯗ ꯊꯣꯛꯄ ꯈꯨꯗꯣꯡꯊꯤꯕ ꯑꯃꯗ ꯃꯁꯥꯅ ꯃꯁꯥꯒꯤ ꯗꯥꯏꯇꯅꯤ ꯈꯟꯗꯅ, ꯃꯁꯥꯒꯤ ꯏꯃꯨꯡ ꯃꯅꯨꯡꯗ ꯊꯣꯛꯄ ꯊꯧꯗꯣꯛꯀꯨꯝꯕꯅꯤ ꯈꯟꯗꯅ ꯍꯣꯁꯄꯤꯇꯥꯜ ꯑꯁꯤꯗ ꯄꯨꯕꯤꯔꯝꯕ, ꯑꯗꯣꯝꯒꯤ ꯏꯆꯥꯒꯤ ꯄꯨꯟꯁꯤ ꯀꯟꯅꯅꯕ ꯍꯣꯠꯅꯕꯤꯔꯝꯕꯗꯣ ꯌꯥꯝꯅ ꯊꯥꯒꯠꯅꯤꯡꯉꯥꯏ꯫ ꯁꯥꯔ, ꯋꯥꯐꯝ ꯑꯃꯅ, ꯁꯥꯔ꯫ ꯀꯔꯤ? ꯅꯨꯄꯥꯗꯣ ꯃꯍꯥꯛ ꯀꯅꯥꯅꯣ ꯍꯥꯏꯅ ꯈꯪꯗ꯭ꯔꯕꯁꯨ, ꯁꯥꯔ, ꯑꯉꯥꯡ ꯑꯁꯤꯒꯤ ꯃꯥꯒꯤ ꯃꯀꯣꯛꯀꯤ ꯁꯔꯨꯛ ꯂꯥꯌꯦꯡꯅꯅꯕꯒꯤꯗꯃꯛ ꯆꯥꯎꯔꯕ ꯁꯦꯟꯐꯝ ꯑꯃꯈꯛ, ꯂꯨꯄꯥ ꯂꯥꯈ 2ꯔꯣꯝꯒꯤ ꯁꯦꯟꯐꯝ ꯑꯃꯈꯛ ꯍꯣꯁꯄꯤꯇꯥꯜ ꯑꯁꯤꯗ ꯃꯍꯥꯛꯅ ꯗꯤꯄꯣꯖꯤꯠ ꯇꯧꯔꯝꯃꯤ꯫ ꯋꯥꯐꯝ ꯑꯁꯦ ꯑꯩꯅ ꯄꯩꯁꯥ ꯀꯌꯥ ꯆꯪꯒꯅꯤ ꯍꯥꯏꯗꯨꯅ ꯑꯩꯅ ꯍꯣꯁꯄꯤꯇꯥꯜ ꯑꯁꯤꯒꯤ ꯐ꯭ꯔꯟꯠ ꯗꯦꯁꯛꯇ ꯑꯩꯅ ꯍꯪꯉꯨꯕꯗ, ꯑꯗꯣꯝꯒꯤ ꯏꯆꯥꯅꯨꯄꯥꯒꯤꯗꯃꯛ ꯅꯆꯥꯅꯨꯄꯥ ꯄꯨꯈꯠꯂꯛꯄꯗ ꯌꯥꯎꯕ ꯅꯨꯄꯥ ꯑꯗꯨꯅ ꯄꯩꯁꯥ ꯄꯤꯔꯝꯃꯤ ꯍꯥꯏ꯫ ꯀꯔꯤ? ꯄꯩꯁꯥ ꯄꯤꯔꯝꯃꯤ ꯍꯥꯏꯕ? ꯁꯟꯇꯣꯁ꯫ ꯁꯥꯔ꯫ ꯄꯩꯁꯥ ꯄꯤꯔꯝꯂꯤꯕꯗꯨ ꯐꯨꯔꯤꯠꯈꯥꯎꯗ ꯂꯨꯄꯥ ꯂꯥꯈ 2 ꯄꯨꯔꯒꯗꯤ ꯆꯠꯂꯝꯗꯧ ꯃꯥꯟꯗꯦ꯫ ꯀꯦꯁ ꯑꯣꯏꯅ ꯄꯤꯔꯝꯕ꯭ꯔꯥ? ꯑꯦꯀꯥꯎꯟꯗꯒꯤ ꯇ꯭ꯔꯥꯟꯁꯐꯔ ꯇꯧꯔꯝꯕ꯭ꯔꯥ? ꯑꯗꯨꯒ ꯁ꯭ꯋꯦꯞ ꯇꯧꯔꯝꯕ꯭ꯔꯥ, ꯀꯔꯤ ꯇꯧꯒꯦ ꯍꯥꯏꯕꯗꯣ, ꯃꯗꯨꯒꯤ ꯗꯤꯇꯦꯜꯁ ꯑꯃ ꯐ꯭ꯔꯟꯠ ꯗꯦꯁꯛꯇ ꯆꯠꯂꯣ꯫ ꯐꯪꯒꯅꯤ, ꯁꯥꯔ꯫ ꯀꯨꯞꯅ ꯍꯪꯉꯨ꯫ ꯑꯗꯨꯒ ꯃꯤꯑꯣꯏ ꯑꯗꯨ ꯀꯅꯥꯅꯣ, ꯃꯇꯦꯡ ꯄꯥꯡꯂꯤꯕ ꯃꯤ ꯑꯗꯨ ꯀꯅꯥꯅꯣ ꯍꯥꯏꯕꯗꯨ ꯈꯪꯅꯅꯕꯒꯤ꯫ ꯐꯪꯒꯅꯤ, ꯁꯥꯔ꯫ ꯑꯗꯣꯝꯒꯤ ꯏꯄꯨꯔꯣꯏꯕꯅ ꯍꯧꯖꯤꯛ ꯂꯩꯔꯤꯕ ꯃꯐꯝ ꯑꯁꯤꯅ? ꯁꯥꯔ, ꯊꯪꯅꯕ ꯈꯨꯜ ꯑꯁꯣꯝꯗꯅꯤ꯫ ꯀꯟꯁꯇ꯭ꯔꯛꯁꯟꯒꯤ ꯁꯥꯏꯠ ꯑꯃꯗ ꯊꯕꯛ ꯁꯨꯕ ꯅꯣꯝꯕ ꯌꯥꯎꯔꯒ ꯂꯩꯕꯅꯤ꯫ ꯑꯣ, ꯑꯗꯨꯗꯤ ꯊꯣꯛꯂꯤꯕ ꯊꯧꯗꯣꯛꯁꯤ ꯃꯉꯣꯟꯗꯁꯨ ꯀꯔꯤꯒꯨꯝꯕ ꯑꯃꯠꯇ ꯄꯥꯎ ꯄꯤꯅꯤꯡꯉꯥꯏ ꯂꯩꯇ꯭ꯔꯦ꯫ ꯁꯥꯔ, ꯑꯩꯁꯨ ꯐꯣꯟ ꯄꯥꯏꯗꯦ, ꯑꯗꯨꯒ ꯃꯥꯁꯨ ꯐꯣꯟ ꯄꯥꯏꯗꯦ꯫ ꯃꯍꯥꯛꯀꯤ ꯊꯕꯛ ꯁꯨꯐꯝ ꯑꯗꯨꯗꯒꯤ ꯃꯥꯒꯤ ꯃꯃꯥꯟꯅꯕ ꯑꯃꯅ ꯍꯦꯛ ꯍꯦꯛ ꯑꯩꯈꯣꯏꯒꯤ ꯂꯩꯀꯥꯏꯗ ꯂꯩꯕ ꯑꯩꯈꯣꯏꯒꯤ ꯏꯆꯟꯅꯨꯄꯤꯁꯤꯡ ꯑꯃꯗ ꯐꯣꯟ ꯍꯦꯛ ꯍꯦꯛ ꯇꯧꯔꯛꯄꯅꯤ꯫ ꯑꯗꯨꯕꯨ ꯅꯝꯕꯔ ꯑꯗꯨꯁꯨ ꯑꯩꯅ ꯈꯪꯕ ꯉꯝꯗ꯭ꯔꯦ꯫ ꯑꯣ, ꯌꯥꯝ ꯅꯨꯡꯉꯥꯏꯇꯦ꯫ ꯑꯗꯨ ꯑꯗꯣꯝꯒꯤ ꯌꯨꯝꯗ ꯂꯩꯍꯧꯔꯤꯕ ꯑꯗꯣꯝꯒꯤ ꯏꯆꯟꯅꯨꯄꯤꯗꯨꯒꯤ ꯃꯃꯤꯡ? ꯃꯅꯤꯕꯂꯥ꯫ ꯃꯅꯤꯕꯂꯥ꯫ ꯑꯣꯀꯦ꯫ ꯃꯅꯤꯕꯂꯥꯒꯤ ꯃꯉꯣꯟꯗꯗꯤ ꯁꯣꯏꯗꯅꯃꯛꯀꯤ ꯅꯝꯕꯔꯗꯨ ꯌꯥꯎꯔꯝꯒꯅꯤ꯫ ꯍꯥꯏꯕꯗꯤ ꯑꯗꯣꯝꯒꯤ ꯏꯄꯨꯔꯣꯏꯕꯅ, ꯏꯄꯨꯔꯣꯏꯕ ꯊꯕꯛ ꯁꯨꯃꯤꯟꯅꯔꯤꯕ ꯃꯤ ꯑꯗꯨꯅ ꯐꯣꯟ ꯇꯧꯔꯛꯑꯦ ꯍꯥꯏꯔꯤꯕꯗꯨ, ꯃꯗꯨꯒꯤ ꯅꯝꯕꯔꯗꯨ ꯃꯅꯤꯕꯂꯥꯗ ꯂꯩꯔꯝꯒꯅꯤ꯫ ꯃꯅꯤꯕꯂꯥꯗꯒꯤ ꯃꯗꯨ ꯂꯧꯊꯣꯛꯑꯒ ꯑꯩꯈꯣꯏꯅ ꯄꯥꯎꯗꯨ ꯄꯤꯅꯅꯕꯒꯤꯗꯃꯛ ꯍꯣꯠꯅꯈꯤ꯫ ꯑꯗꯨꯒ ꯑꯗꯣꯝꯒꯤ ꯏꯄꯨꯔꯣꯏꯕꯅ ꯄꯥꯎꯁꯤ ꯇꯥꯔꯕꯗꯤ ꯁꯣꯏꯗꯅꯃꯛꯀꯤ ꯃꯊ꯭ꯋꯥꯏꯁꯨ ꯋꯥꯔꯅꯤ꯫ ꯍꯧꯖꯤꯛ ꯗꯣꯛꯇꯔꯅ ꯀꯔꯤ ꯍꯥꯏꯔꯤ ꯀꯩꯗꯧꯔꯤ ꯍꯥꯏꯕꯗꯨ ꯉꯥꯏꯕꯤꯔꯝꯃꯨ꯫ ꯑꯩꯈꯣꯏ ꯑꯊꯨꯕ ꯃꯇꯝꯗ ꯑꯗꯣꯝꯒꯤ ꯏꯄꯨꯔꯣꯏꯕꯕꯨ ꯄꯥꯎ ꯄꯤꯔꯒ ꯃꯐꯝ ꯑꯁꯤꯗ ꯌꯥꯝ ꯊꯨꯅ ꯂꯥꯛꯅꯅꯕꯒꯤꯗꯃꯛ ꯍꯣꯠꯅꯈꯤ꯫ ꯁꯟꯇꯣꯁ꯫ ꯁꯥꯔ, ꯗꯤꯇꯦꯜꯁ ꯐꯪꯉꯕ꯭ꯔꯥ? ꯁꯥꯔ, ꯂꯩꯖꯔꯦ, ꯁꯥꯔ꯫ ꯑꯣꯀꯦ, ꯀꯅꯥꯅꯣ ꯀꯔꯤꯅꯣ ꯈꯪꯅꯕ ꯍꯣꯠꯅꯁꯤ꯫ ꯑꯗꯣꯝꯒꯤ ꯏꯄꯨꯔꯣꯏꯕꯒꯤ ꯃꯤꯡ? ꯊꯣꯏꯕ ꯀꯧꯏ꯫ ꯆꯍꯤ ꯀꯌꯥꯒꯤ ꯂꯦꯡꯒꯥꯅꯣ? ꯆꯍꯤ 27ꯃꯨꯛꯀꯤ꯫ ꯑꯗꯨꯒ ꯁꯣꯝꯒꯤꯅ? ꯑꯩꯒꯤꯅ ꯇꯔꯨꯕꯤ꯫ ꯑꯣ, ꯑꯗꯣꯝꯒꯤ ꯏꯆꯥꯅꯨꯄꯥꯒꯤꯅ? ꯃꯉꯥꯜ꯫ ꯆꯍꯤ ꯀꯌꯥꯃꯨꯛ ꯁꯨꯔꯕ? ꯆꯍꯤ 5ꯒꯨꯝꯕ ꯁꯨꯖꯔꯦ꯫ ꯑꯣꯀꯦ, ꯐꯔꯦ꯫ ꯑꯩꯈꯣꯏ ꯑꯃꯨꯛ ꯍꯟꯅ ꯂꯥꯛꯅꯕ ꯍꯣꯠꯅꯈꯤ꯫ ꯑꯗꯣꯝꯒꯤ ꯏꯄꯨꯔꯣꯏꯕꯕꯨ ꯌꯥꯔꯕꯗꯤ ꯑꯩꯈꯣꯏꯅ ꯀꯧꯔꯒ ꯃꯐꯝꯁꯤꯗ ꯌꯥꯝ ꯊꯨꯅ ꯄꯨꯔꯛꯅꯕꯁꯨ ꯍꯣꯠꯅꯈꯤ꯫ ꯃꯔꯛ ꯑꯁꯤꯗ ꯑꯩꯈꯣꯏ ꯂꯝꯕꯤꯗꯁꯨ ꯒꯥꯔꯤ ꯑꯗꯨ ꯀꯗꯣꯝꯗ ꯊꯧꯈꯤ, ꯃꯗꯨ ꯈꯪꯅꯅꯕ ꯄꯦꯇ꯭ꯔꯣꯜ ꯄꯝꯞ ꯑꯃꯗꯤ ꯂꯝꯕꯤꯗ ꯂꯩꯔꯤꯕ ꯍꯥꯏꯋꯦꯗ ꯂꯩꯕ ꯇꯣꯉꯥꯟ ꯇꯣꯉꯥꯟꯕ ꯗꯨꯀꯥꯟꯁꯤꯡꯗ ꯄꯥꯟꯕ CCTVꯒꯤ ꯔꯦꯀꯣꯔꯗ ꯑꯩꯈꯣꯏ ꯈꯣꯝꯒꯠꯅꯕ ꯍꯣꯠꯅꯈꯤ꯫ ꯁꯥꯔ, ꯃꯥꯕꯨ ꯁꯣꯏꯗꯅ ꯃꯐꯝ ꯑꯁꯤꯗ ꯄꯨꯕꯤꯔꯣ꯫ ꯃꯥꯗꯤ ꯀꯔꯤꯃꯠꯇ ꯈꯪꯂꯝꯃꯩꯔꯣꯏ꯫ ꯃꯍꯥꯛ ꯌꯥꯎꯗꯅ ꯑꯩꯅ ꯃꯐꯝ ꯑꯁꯤꯗ ꯏꯆꯥꯒꯤꯗꯃꯛ ꯂꯩꯕꯁꯦ꯫ ꯀꯔꯤꯝꯇ ꯋꯥꯕꯤꯔꯨꯅꯨ꯫ ꯃꯍꯥꯛꯅ ꯆꯠꯈꯤꯕ ꯃꯇꯝꯒ ꯑꯗꯣꯝꯒꯤ ꯏꯄꯨꯔꯣꯏꯕ ꯑꯩꯈꯣꯏꯅ ꯁꯣꯏꯗꯅ ꯍꯣꯁꯄꯤꯇꯥꯜ ꯑꯁꯤꯗ ꯄꯨꯔꯛꯅꯕ ꯍꯣꯠꯅꯈꯤ꯫ ꯑꯗꯨꯒ ꯃꯍꯥꯛꯅ ꯌꯨꯝꯗꯒꯤ ꯆꯠꯈꯤꯕꯁꯤ ꯀꯌꯥꯝ ꯀꯨꯏꯔꯒꯦ? ꯁꯥꯔ, ꯃꯍꯥꯛ ꯍꯟꯗꯛ ꯊꯣꯛꯂꯛꯑꯝꯃꯤ꯫ ꯑꯗꯨꯒ ꯃꯍꯥꯛ ꯆꯠꯈꯤꯕ ꯀꯨꯏꯗ꯭ꯔꯤꯕꯅꯤ꯫ ꯑꯌꯨꯛ ꯑꯉꯟꯕ ꯑꯃꯗ ꯍꯔꯥꯎ ꯍꯔꯥꯎꯅ ꯃꯆꯥꯕꯨ ꯃꯍꯥꯛꯅ ꯊꯥꯡꯒꯠ ꯊꯥꯡꯒꯠ ꯀꯣꯜꯂ ꯀꯣꯜꯂꯒ ꯆꯨꯞꯄꯝꯃꯤ꯫ ꯑꯁꯤꯒꯨꯝꯕ ꯊꯧꯗꯣꯛꯁꯤ ꯊꯣꯛꯀꯅꯤ ꯍꯥꯏꯕ ꯈꯪꯕ꯭ꯔꯥ ꯈꯪꯗꯦ꯫ ꯍꯣꯏ, ꯇꯔꯨꯕꯤ, ꯇꯔꯨꯕꯤ, ꯈꯔ ꯊꯨꯔꯨꯅꯦ ꯅꯪꯕꯣ꯫ ꯂꯣꯏꯔꯦ, ꯂꯣꯏꯔꯦ꯫ ꯍꯣꯔꯦꯟ ꯁꯤꯁꯨ ꯈꯔ ꯆꯥꯅꯕꯒꯤ ꯍꯥꯞꯈꯤꯕꯅꯤ꯫ ꯁꯤ ꯂꯣꯏꯅ ꯀꯤꯁꯜꯂꯕꯅꯤ꯫ ꯅꯪꯅ ꯑꯩꯒꯤꯗꯃꯛꯇ ꯋꯥꯕꯁꯤ ꯑꯣꯟꯊꯣꯛꯅ ꯋꯥꯈ꯭ꯔꯦꯗꯀꯣ, ꯏꯕꯦꯝꯃ꯫ ꯑꯩꯅ ꯁꯤꯗꯒꯤ ꯄꯨꯔꯤꯕ ꯄꯣꯠꯂꯝꯁꯤꯡꯁꯦ ꯊꯕꯛ ꯁꯨꯐꯝꯗ ꯂꯣꯏꯅ ꯎꯠꯂꯨꯀꯥꯟꯗꯅꯦ, ꯃꯌꯥꯝꯅ ꯅꯣꯛꯄꯗ ꯅꯣꯛꯄꯗ꯫ ꯃꯈꯣꯏ ꯃꯈꯣꯏꯒꯤꯗꯤ ꯅꯨꯄꯤꯅ ꯑꯗꯨꯃꯥꯏꯅ ꯑꯃꯠꯇ ꯄꯤꯗꯦ꯫ ꯑꯩꯒꯤꯗꯤ ꯁꯤꯗ ꯄꯤꯔꯤꯕ ꯄꯣꯠ ꯆꯩ ꯃꯌꯥꯝꯁꯦ ꯌꯦꯡꯉꯨꯅꯦ꯫ ꯍꯣꯔꯦꯟ ꯍꯥꯡꯗꯣꯛꯎꯕꯗ ꯉꯥꯔꯤꯐꯥꯎ ꯌꯥꯎꯔꯝꯗꯣꯏꯅꯦꯕ ꯅꯪꯅ ꯇꯧꯔꯤꯁꯦ꯫ ꯀꯩꯅꯣ? ꯊꯕꯛ ꯁꯨꯐꯝꯗꯨꯗꯗꯤ ꯐꯪꯗꯦ ꯍꯥꯏꯗꯥꯏꯅꯦ? ꯐꯪꯗꯦ ꯍꯥꯏꯗꯣ ꯄꯨꯟꯅ ꯄꯨꯟꯅ ꯂꯩꯕꯩ ꯋꯥꯅꯤꯗ꯫ ꯉꯥ ꯀꯧꯇꯥꯒꯨꯝꯕ, ꯍꯋꯥꯏ ꯃꯨꯁꯣꯔꯤꯒꯨꯝꯕ, ꯑꯗꯒꯤ ꯌꯦꯔꯨꯝ ꯈꯔ, ꯁꯤ ꯃꯉꯥꯏꯔꯦꯅꯦ꯫ ꯀꯔꯤꯒꯨꯝꯕ ꯀꯥꯟꯗꯅ ꯊꯨꯝꯌꯥꯛꯄꯤꯁꯨ ꯂꯩꯔꯒ ꯆꯥꯏ꯫ ꯆꯥꯕꯒꯤ ꯋꯥꯗꯤ ꯉꯥꯇꯣꯟꯒꯥꯏꯁꯨ ꯑꯗꯨꯝ ꯆꯥꯏꯗ꯫ ꯑꯗꯣ ꯆꯥꯕꯒꯤ ꯆꯠꯄ ꯅꯠꯇꯦ, ꯊꯕꯛ ꯁꯨꯕ ꯆꯠꯄꯅꯤꯗꯅ꯫ ꯍꯜꯂꯛꯑꯒ ꯌꯨꯝꯗ ꯂꯣꯏꯅ ꯆꯥꯔꯒ ꯂꯣꯏꯔꯦ꯫ ꯅꯪꯅꯗꯤ ꯍꯥꯞꯄꯤꯕ꯫ ꯑꯥ ꯌꯧꯔꯒꯗꯤꯅꯦ, ꯆꯥꯕ ꯉꯝꯗꯗꯅ ꯄꯠꯇꯅ ꯃꯥꯡꯕꯁꯨ ꯑꯗꯨꯝ ꯌꯥꯎꯔꯤꯅꯤꯗ꯫ ꯀꯔꯤꯒꯤꯅꯣ? ꯆꯥꯕ ꯀꯥꯟꯗꯨꯗ ꯈꯔ ꯈꯔ ꯌꯥꯝꯅ ꯂꯣꯏꯅ ꯆꯥꯊꯣꯛꯄꯤꯌꯣ꯫ ꯐꯔꯦꯅꯦ, ꯐꯔꯦꯅꯦ꯫ ꯈꯔ ꯌꯥꯝꯅ ꯆꯥꯔꯒꯦꯅꯦ꯫ ꯀꯗꯥꯏꯅꯣ? ꯅꯆꯥꯅꯨꯄꯥꯗꯤ? ꯃꯉꯥꯜ! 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 ꯂꯥꯛꯑꯣ, ꯂꯥꯛꯑꯣ꯫ ꯁꯤꯗ ꯂꯥꯛꯑꯣ꯫ ꯄꯄꯥ ꯆꯠꯇꯣꯔꯦ, ꯂꯥꯛꯑꯣ꯫ ꯄꯥꯕꯨꯡ, ꯄꯥꯕꯨꯡ, ꯄꯥꯕꯨꯡ ꯍꯜꯂꯛꯄꯗ ꯑꯩꯒꯤ ꯅꯣꯡꯃꯩ ꯑꯃ ꯂꯩꯕꯤꯔꯣ꯫ ꯀꯔꯤꯒꯤ? ꯅꯣꯡꯃꯩꯗꯤ ꯀꯩꯗꯧꯗꯣꯏꯕ? ꯑꯩ ꯍꯌꯦꯡ ꯆꯥꯎꯔꯒ ꯄꯨꯂꯤꯁ ꯑꯣꯏꯗꯣꯏꯅꯦ꯫ ꯅꯣꯡꯃꯩꯗꯣ ꯑꯩꯅ ꯄꯥꯏꯔꯒꯅꯦ, ꯐꯠꯇꯕ ꯃꯤꯁꯤꯡꯗꯣ ꯅꯣꯡꯃꯩꯅ ꯊꯥꯡ, ꯊꯥꯡ, ꯊꯥꯡ ꯀꯥꯞꯄꯒ ꯑꯩꯅ ꯐꯥꯗꯣꯔꯤꯕ꯫ ꯏꯆꯥꯗꯤ ꯄꯨꯂꯤꯁ ꯑꯣꯏꯒꯅꯦꯕ? ꯈꯪꯗ꯭ꯔꯦꯅꯦ꯫ ꯅꯪꯒꯤ ꯄꯥꯕꯨꯡꯅ ꯅꯪꯒꯤ ꯅꯤꯡꯕꯁꯤꯕꯨ ꯊꯨꯡꯍꯟꯕ ꯉꯝꯒꯗꯧꯔꯤꯕ꯭ꯔꯥ? ꯑꯌꯨꯛꯀꯤ ꯑꯃꯗꯤ ꯅꯨꯃꯤꯗꯥꯡꯒꯤ ꯆꯥꯛ ꯆꯥꯛꯈꯣꯝ ꯑꯃꯃꯝ ꯆꯥꯕꯁꯤ ꯐꯥꯎꯕ ꯅꯪꯕꯨ ꯅꯕꯨꯛ ꯊꯟꯅ ꯄꯤꯖꯕ ꯉꯝꯗꯦ꯫ ꯄꯥꯕꯨꯡꯅ ꯅꯪꯒꯤ ꯅꯣꯡꯃꯩꯗꯣ ꯁꯣꯏꯗꯅ ꯂꯩꯔꯛꯀꯅꯤ, ꯁꯣꯏꯗꯅ ꯂꯩꯔꯛꯀꯅꯤꯌꯦ꯫ ꯑꯗꯨꯒꯅꯦ, ꯅꯪ ꯌꯨꯝꯗꯒꯤꯅꯦ ꯆꯠꯊꯣꯛꯈ꯭ꯔꯣ꯫ ꯅꯃꯥꯒꯤ ꯃꯅꯥꯛꯇ ꯑꯗꯨꯃꯛ ꯂꯩꯌꯨ꯫ ꯑꯗꯨꯒ ꯄꯨꯈ꯭ꯔꯤꯗ ꯏꯔꯣꯏꯗꯨꯅ ꯁꯥꯟꯅꯕ ꯌꯥꯗꯦ, ꯇꯨꯔꯦꯟꯗ ꯀꯨꯝꯕꯁꯨ ꯌꯥꯗꯦꯀꯣ꯫ ꯑꯗꯨꯒꯅꯦ, ꯁꯥꯟꯅꯕ ꯈꯣꯠꯅꯕꯗꯣ, ꯂꯝꯄꯥꯛꯇ ꯁꯥꯟꯅꯕꯗꯣ, ꯅꯃꯥꯟꯅꯕꯁꯤꯡꯒ ꯁꯥꯟꯅꯔꯕꯁꯨ ꯌꯥꯝꯅ ꯉꯟꯅ ꯉꯟꯅ ꯌꯨꯝꯗ ꯍꯟꯁꯤꯜꯂꯨ꯫ ꯄꯥꯕꯨꯡꯅ ꯂꯩꯇꯕꯅꯤꯅꯅꯦ, ꯐꯠꯇ ꯅꯨꯡꯗ ꯊꯣꯛꯂꯕꯗꯤ ꯀꯅꯥꯅ ꯋꯥꯒꯅꯤ? ꯅꯪ ꯒ꯭ꯌꯥꯟ ꯇꯥꯏꯀꯣ? ꯄꯥꯕꯨꯡ, ꯑꯩ ꯆꯠꯂꯣꯏꯌꯦ꯫ ꯑꯗꯣ ꯄꯥꯕꯨꯡ, ꯑꯩꯒꯤ ꯅꯣꯡꯃꯩꯗꯣ ꯂꯩꯔꯛꯄ ꯀꯥꯎꯒꯅꯨꯀꯣ꯫ ꯑꯩꯒꯤ ꯅꯣꯡꯃꯩ ꯑꯃ ꯁꯣꯏꯗꯅ ꯂꯩꯕꯤꯔꯛꯑꯣꯕ꯫ ꯂꯩꯔꯛꯀꯅꯤꯌꯦ꯫ ꯑꯩꯅ ꯂꯩꯇꯦ ꯍꯥꯏꯕ ꯈꯪꯕꯅꯤꯅ ꯏꯆꯥꯁꯤꯅ ꯌꯥꯝꯅ ꯀꯟꯅ ꯐꯥꯎꯕ ꯍꯥꯏꯖꯕ ꯉꯝꯕ ꯅꯠꯇꯦ꯫ ꯂꯥꯛꯑꯣ, ꯄꯥꯕꯨꯡ ꯀꯣꯟꯒꯦ ꯂꯥꯛꯑꯣ, ꯄꯥꯕꯨꯡ ꯀꯣꯟꯒꯦ꯫ ꯀꯔꯤꯅꯣ? ꯃꯣꯏ ꯄꯥꯕꯨꯡ ꯇꯧꯕꯤꯔꯤꯗꯨ ꯀꯔꯤꯅꯣ? ꯀꯩꯗꯧꯔꯒꯦ ꯇꯔꯨꯕꯤ? ꯑꯩꯅ ꯑꯩꯒꯤ ꯏꯆꯥꯗ ꯑꯩꯅ ꯆꯨꯞꯄꯕꯨ ꯇꯧꯍꯩꯗꯦ ꯍꯥꯏ꯫ ꯃꯆꯥꯗ ꯃꯄꯥꯅꯅꯦ ꯀꯥ ꯍꯦꯟꯅ ꯑꯗꯨꯃꯥꯏꯅ ꯆꯨꯞꯄꯗꯣ ꯃꯆꯥꯒꯤ ꯄꯨꯟꯁꯤ ꯇꯦꯜꯂꯦ ꯍꯥꯏꯌꯦ꯫ ꯑꯣ, ꯑꯗꯨꯗꯤ ꯑꯩꯗꯤ ꯈꯪꯗꯦꯗꯅ꯫ ꯑꯩꯅ ꯅꯨꯡꯁꯤꯖꯕꯒꯤꯅꯤ꯫ ꯐꯔꯦ꯫ ꯑꯩꯅꯅꯦ ꯁꯣꯏꯗꯅ ꯂꯩꯔꯛꯀꯅꯤ꯫ ꯄꯥꯕꯨꯡꯅꯅꯦ ꯏꯆꯥꯒꯤ ꯅꯣꯡꯃꯩ ꯁꯣꯏꯗꯅ ꯂꯩꯔꯛꯀꯅꯤ꯫ ꯑꯗꯨ ꯄꯥꯕꯨꯡ ꯆꯠꯂꯨꯈꯤꯒꯦ꯫ ꯍꯣꯏ, ꯄꯥꯕꯨꯡ꯫ ꯇꯔꯨꯕꯤ, ꯌꯨꯝꯗꯒꯤ ꯃꯄꯥꯟ ꯆꯠꯊꯣꯛꯀꯅꯨꯀꯣ꯫ ꯃꯇꯝꯁꯤ ꯌꯥꯝꯅ ꯐꯠꯇ꯭ꯔꯕ ꯃꯇꯝ꯫ ꯂꯩꯀꯥꯏꯒꯤ ꯂꯩꯔꯤꯕ ꯏꯈꯨꯔꯥ ꯏꯇꯣꯟ, ꯏꯟꯗꯣꯝꯆꯥ ꯈꯣꯏ ꯃꯌꯥꯝ ꯂꯩꯔꯤꯁꯤꯡꯁꯦ, ꯈꯨꯗꯣꯡ ꯆꯥꯗ꯭ꯔꯕꯁꯨ ꯃꯈꯣꯏꯗ ꯀꯔꯤꯅꯣ ꯀꯔꯤꯅꯣ ꯇꯥꯟꯅꯔꯒ ꯊꯕꯛ ꯈꯨꯗꯤꯡꯃꯛ ꯄꯥꯡꯊꯣꯛꯎꯀꯣ꯫ ꯑꯗꯨꯒꯅꯦ, ꯅꯊꯟꯇ ꯑꯃꯝ ꯑꯊꯦꯡꯗ ꯆꯠꯀꯅꯨ꯫ ꯈꯨꯗꯣꯡꯊꯤꯕ ꯊꯣꯛꯀꯅꯤ꯫ ꯇꯉꯥꯏ ꯐꯗ꯭ꯔꯕꯗꯤ ꯑꯩ ꯍꯟꯗꯛꯀꯤꯁꯦ ꯄꯩꯁꯥ ꯈꯤꯇꯪ ꯌꯥꯝꯅ ꯄꯨꯔꯛꯄ ꯌꯥꯕ꯭ꯔꯥ ꯌꯦꯡꯒꯦ꯫ ꯑꯩ ꯃꯔꯛꯇ ꯂꯥꯛꯀꯗꯕꯗꯣ ꯑꯩ ꯂꯥꯛꯑꯔꯣꯏ꯫ ꯊꯕꯛꯇꯨ ꯈꯔ ꯌꯥꯝꯅ ꯌꯥꯡꯁꯤꯜꯂꯒ ꯑꯩ ꯄꯩꯁꯥ ꯈꯔ ꯌꯥꯝꯅ ꯐꯪꯅꯕ ꯍꯣꯠꯅꯒꯦ꯫ ꯎꯔꯦꯗꯅ, ꯅꯆꯥꯅꯨꯄꯥꯅ ꯆꯥꯒꯤ ꯅꯣꯡꯃꯩ ꯑꯃ ꯂꯩꯌꯨ ꯍꯥꯏꯕ ꯐꯥꯎꯕ ꯑꯩꯅ ꯂꯩꯕ ꯉꯝꯗ꯭ꯔꯤꯕꯁꯤ ꯎꯔꯦꯗꯅ꯫ ꯅꯣꯏ ꯄꯥꯕꯨꯡ ꯑꯗꯨꯛ ꯌꯥꯝꯅ ꯁꯣꯟꯊꯕꯤꯔꯤꯕ ꯀꯔꯤꯒꯤꯅꯣ? ꯅꯣꯡꯃꯗꯤ ꯁꯣꯏꯗꯅ ꯅꯆꯥꯅꯨꯄꯥꯒꯤ ꯃꯪꯂꯥꯟ ꯑꯁꯦ ꯃꯪꯐꯥꯎꯅꯅꯕ ꯍꯣꯠꯅꯃꯤꯟꯅꯁꯤ꯫ ꯆꯠꯄꯤꯔꯣ, ꯊꯦꯡꯈ꯭ꯔꯦ꯫ ꯆꯠꯃꯤꯟꯅꯒꯗꯕꯁꯤꯡꯁꯨ ꯉꯥꯏꯔꯝꯃꯅꯤ꯫ ꯍꯣꯏ, ꯑꯩ ꯆꯠꯂꯨꯈꯤꯒꯦ꯫ ꯑꯗꯨ ꯐꯖꯅ ꯂꯩꯔꯝꯃꯨꯀꯣ꯫ ꯍꯣꯏ꯫ ꯑꯗꯣ ꯗꯔꯀꯥꯔ ꯂꯩꯔꯕꯁꯨꯅꯦ, ꯑꯩ ꯃꯅꯤꯕꯂꯥꯗ ꯐꯣꯟ ꯁꯣꯏꯗꯅ ꯇꯧꯔꯛꯀꯅꯤ꯫ ꯑꯩ ꯆꯠꯂꯨꯈꯤꯒꯦ꯫" ꯑꯁꯨꯝꯅ ꯁꯥꯔ, ꯃꯍꯥꯛꯅ ꯊꯕꯛ ꯆꯠꯈꯤꯕ ꯅꯨꯃꯤꯠ ꯑꯗꯨꯗ ꯃꯆꯥꯕꯨ ꯀꯣꯜꯂ ꯀꯣꯜꯂꯒ ꯆꯨꯞꯂꯒ ꯆꯠꯈꯤꯕꯅꯤ꯫ ꯑꯩꯅ ꯃꯉꯣꯟꯗ, "ꯃꯄꯥꯅ, ꯃꯃꯥꯅ ꯃꯆꯥꯗ ꯑꯁꯨꯝꯅ ꯆꯨꯞꯄꯁꯦ ꯄꯨꯟꯁꯤ ꯂꯧꯏ ꯍꯥꯏꯗꯅ ꯍꯥꯏ" ꯍꯥꯏꯕ ꯋꯥꯐꯝꯗꯨꯒ ꯀꯌꯥꯗ ꯆꯥꯟꯅꯔꯛꯈ꯭ꯔꯕꯅꯣ? ꯍꯣꯏ, ꯑꯗꯨꯕꯨꯗꯤ ꯑꯍꯜ ꯂꯃꯟꯁꯤꯡꯅ ꯍꯥꯏꯅꯕꯅꯤ꯫ ꯑꯗꯨꯕꯨ ꯃꯗꯨꯃꯛꯅꯗꯤ ꯊꯣꯛꯄ ꯀꯩꯁꯨ ꯅꯠꯇꯦꯗ꯫ ꯑꯃ ꯑꯣꯏꯔꯦ, ꯑꯃ ꯑꯣꯏꯔꯦ꯫ ꯑꯗꯣꯝꯒꯤ ꯏꯆꯥꯅꯨꯄꯥꯒꯤ ꯄꯨꯟꯁꯤ ꯀꯟꯅꯅꯕꯒꯤ ꯌꯥꯝ ꯀꯟꯅ ꯗꯣꯛꯇꯔꯁꯤꯡ ꯍꯣꯠꯅꯔꯤ꯫ ꯑꯩꯈꯣꯏ ꯑꯊꯨꯕ ꯃꯇꯝꯗ ꯑꯃꯨꯛ ꯃꯐꯝꯁꯤꯗ ꯂꯥꯛꯀꯦ꯫ ꯃꯔꯛꯁꯤꯗ ꯍꯥꯏꯋꯦꯗ ꯂꯩꯕ CCTVꯒꯤ ꯃꯗꯨꯒꯤ ꯔꯤꯄꯣꯔꯠꯁꯤꯡ ꯑꯗꯣ ꯑꯩꯈꯣꯏ ꯑꯃꯨꯛꯇꯪ ꯈꯣꯝꯒꯠꯅꯕ ꯇꯧꯒꯦ꯫ ꯃꯔꯛꯁꯤꯗ ꯑꯗꯣꯝꯒꯤ ꯏꯄꯨꯔꯣꯏꯕ ꯊꯣꯏꯕꯗ ꯄꯥꯎ ꯑꯁꯦ ꯁꯣꯏꯗꯅ ꯌꯧꯍꯟꯅꯅꯕ, ꯇꯉꯥꯏ ꯐꯗ꯭ꯔꯕꯗꯤ ꯑꯩꯈꯣꯏꯅ ꯃꯍꯥꯛꯄꯨ ꯄꯨꯔꯒ ꯂꯥꯛꯄ ꯑꯃ, ꯃꯁꯤ ꯐꯥꯎꯕ ꯑꯩꯈꯣꯏ ꯍꯣꯠꯅꯖꯒꯦ꯫ ꯐꯅꯤ, ꯁꯥꯔ꯫ ꯐꯔꯦ, ꯀꯔꯤꯝꯇ ꯋꯥꯕꯤꯔꯨꯅꯨ꯫ ꯑꯗꯣꯝꯒꯤ ꯏꯆꯥꯒꯤ ꯄꯨꯟꯁꯤ ꯀꯟꯅꯅꯕ ꯗꯣꯛꯇꯔꯁꯤꯡꯅ ꯀꯟꯅ ꯍꯣꯠꯅꯔꯤ꯫ ꯀꯥꯃꯩ꯫ ꯁꯥꯔ꯫ ꯑꯩꯈꯣꯏ ꯍꯥꯏꯋꯦꯗ ꯆꯠꯅꯕ ꯇꯧꯁꯤ꯫ ꯐꯒꯅꯤ, ꯁꯥꯔ꯫ ꯁꯟꯇꯣꯁ꯫ ꯁꯥꯔ꯫ ꯆꯠꯁꯤ꯫ ꯐꯅꯤ, ꯁꯥꯔ꯫ ꯀꯥꯃꯩ꯫ ꯁꯥꯔ꯫ ꯑꯊꯨꯕ ꯃꯇꯝꯗ ꯀꯩꯊꯦꯜ ꯃꯆꯥꯗ ꯆꯠꯂꯒ CCTVꯒꯤ ꯔꯤꯄꯣꯔꯠꯁꯤꯡꯗꯨ ꯈꯣꯝꯂꯨꯁꯤ꯫ ꯐꯅꯤ, ꯁꯥꯔ꯫ ꯊꯧꯔꯣ, ꯊꯧꯔꯣ꯫ ꯐꯅꯤ, ꯁꯥꯔ꯫ ꯉꯁꯤꯒꯤ ꯑꯌꯨꯛꯀꯤ ꯄꯥꯎꯆꯦꯁꯤꯗ ꯑꯃꯠꯇ ꯌꯥꯎꯗꯦ꯫ ꯄꯥꯎꯆꯦ ꯑꯍꯨꯝ ꯃꯔꯤ ꯌꯦꯡꯉꯦ꯫ ꯀꯔꯤꯒꯨꯝꯕ ꯔꯤꯄꯣꯔꯠ ꯑꯃꯠꯇ ꯐꯣꯡꯗ꯭ꯔꯤꯁꯤꯕꯨ ꯃꯈꯣꯏꯕꯨ? ꯑꯣ, ꯁꯤꯗ ꯀꯂꯝ ꯃꯆꯥ ꯑꯃ ꯌꯥꯎꯔꯦ꯫ ꯃꯁꯛ ꯈꯪꯗꯕꯁꯤꯡꯅ ꯑꯉꯥꯡ ꯅꯨꯄꯥ ꯃꯆꯥ ꯑꯃ ꯒꯥꯔꯤꯅ ꯊꯣꯝꯖꯤꯟꯕꯤꯔꯝꯂꯦ꯫ ꯑꯗꯨꯒ ꯍꯟꯅ ꯇꯨꯟꯅ ꯌꯦꯡꯗꯅ ꯃꯐꯝ ꯑꯗꯨꯗꯒꯤ ꯆꯦꯟꯈꯤ꯫ ꯑꯗꯨꯒ ꯒꯥꯔꯤ ꯊꯣꯝꯂꯤꯕ ꯃꯤꯑꯣꯏ ꯑꯗꯨꯅ ꯀꯨꯝꯊꯔꯛꯂꯒ ꯄꯩꯁꯥ ꯈꯔ ꯂꯪꯁꯤꯜꯂꯝꯂꯒ ꯃꯍꯥꯛꯀꯤ ꯅꯨꯄꯤꯒ ꯂꯣꯏꯅꯅ ꯆꯦꯟꯈꯤ꯫ ꯒꯥꯔꯤ ꯅꯝꯕꯔꯗꯤ ꯈꯪꯍꯧꯗ꯭ꯔꯕꯁꯨ, ꯑꯉꯥꯡ ꯑꯗꯨꯕꯨ ꯒꯥꯔꯤꯅ ꯊꯣꯝꯂꯤꯕ ꯃꯤꯑꯣꯏ ꯑꯗꯨ ꯃꯃꯥ ꯑꯗꯨꯅ ꯁꯣꯏꯗꯅ ꯃꯁꯛ ꯈꯪꯒꯅꯤ꯫ ꯀꯔꯤ? ꯀꯔꯤ? ꯑꯗꯨꯒ ꯑꯉꯥꯡ ꯑꯗꯨꯒꯤ ꯄꯨꯟꯁꯤ ꯍꯧꯖꯤꯛꯁꯨ ꯁꯤꯕ ꯆꯪꯕ ꯈꯪꯗꯅ ꯀꯟꯅ ꯍꯣꯁꯄꯤꯇꯥꯜꯗ ꯂꯥꯏꯀꯠꯅꯔꯤ꯫ Oh my God! ꯀꯔꯤ ꯇꯧꯒꯅꯤ ꯑꯗꯨꯗꯤ? ꯑꯩꯒꯤ ꯁꯛꯐꯝ, ꯑꯩꯒꯤ ꯁꯛꯐꯝ ꯁꯝꯅ, ꯅꯠꯇ꯭ꯔꯒ ꯑꯩꯕꯨ ꯂꯨ ꯀꯣꯛꯊꯣꯛꯑꯒ ꯂꯩꯔꯁꯤꯔꯥ? ꯅꯠꯇ꯭ꯔꯒꯅ ꯁꯨꯅꯨꯇꯥꯒꯤ ꯃꯁꯛꯁꯨ ꯁꯣꯏꯗꯅ ꯈꯪꯂꯝꯒꯅꯤ꯫ ꯑꯗꯨꯗꯤ ꯃꯥꯒꯤꯁꯨ ꯁꯣꯡ ꯁꯥꯗ ꯍꯣꯡꯗꯣꯛꯍꯟꯕ ꯇꯥꯏ꯫ ꯀꯅꯥꯅ ꯈꯪꯒꯅꯤ, ꯂꯝꯕꯤꯗ ꯆꯠꯄꯗ ꯊꯦꯡꯅꯔꯕꯗꯤ ꯃꯤꯌꯥꯝ ꯃꯥꯡꯗ ꯆꯣꯡꯁꯤꯜꯂꯛꯇꯨꯅ ꯃꯍꯥꯛꯀꯤ ꯃꯆꯥ ꯊꯤꯡꯂꯝꯕꯗꯨ ꯑꯩꯈꯣꯏꯅꯤ ꯍꯥꯏꯔꯛꯂꯕꯗꯤ ꯀꯔꯤ ꯇꯧꯒꯅꯤ? ꯁꯣꯅꯣꯇꯥ! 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 ꯀꯔꯤ ꯍꯥꯏꯒꯦ? ꯑꯉꯥꯡ ꯀꯥꯏ ꯆꯠꯈ꯭ꯔꯦ? ꯑꯉꯥꯡ ꯀꯥꯏ ꯆꯠꯈ꯭ꯔꯒꯦ? ꯃꯊꯛꯇ ꯂꯩ꯫ ꯒꯦꯝ ꯁꯥꯟꯅꯗꯅ ꯂꯩꯍꯧꯏ꯫ ꯂꯩꯀꯥꯏꯗ ꯆꯠꯂꯝꯒꯅꯨ꯫ ꯉꯔꯥꯡꯗꯒꯤ ꯂꯩꯀꯥꯏꯗ ꯆꯠꯇꯕ ꯅꯠꯇ꯭ꯔꯣ? ꯆꯠꯇꯤꯌꯦ꯫ ꯀꯗꯥꯏꯗꯒꯤ ꯂꯩꯀꯥꯏꯅꯣ? ꯌꯨꯝ ꯐꯥꯎꯕ ꯊꯣꯡ ꯂꯣꯟꯁꯤꯜꯂꯒ ꯂꯩꯔꯒ꯫ ꯌꯥꯔꯦ꯫ ꯊꯣꯡ ꯂꯣꯟꯁꯤꯟꯕꯒꯤ ꯃꯇꯝ ꯅꯠꯇ꯭ꯔꯤ꯫ ꯊꯧꯗꯣꯛ ꯑꯗꯨ ꯑꯩꯈꯣꯏꯅꯅꯤ ꯍꯥꯏꯕ ꯃꯈꯣꯏ ꯀꯔꯤꯃꯠꯇ ꯈꯪꯕ ꯉꯝꯗ꯭ꯔꯤ꯫ ꯑꯗꯨꯕꯨ ꯀꯩꯗꯧꯔꯒꯦ ꯃꯣꯏ ꯄꯥꯕꯨꯡ? ꯑꯗꯨꯕꯨ ꯍꯥꯏꯔꯤꯕꯨ ꯀꯔꯤꯅꯣ? ꯑꯉꯥꯡ ꯑꯗꯨꯒꯤ ꯄꯨꯟꯁꯤꯗꯤ? ꯅꯪꯒꯤ ꯑꯉꯥꯡ ꯑꯗꯨꯒꯤ ꯄꯨꯟꯁꯤꯗꯣ ꯑꯗꯨꯁꯨ ꯁꯤꯗ꯭ꯔꯤ꯫ ꯍꯧꯖꯤꯛ ꯍꯧꯖꯤꯛ ꯀꯟꯅ ꯂꯥꯌꯦꯡꯂꯤ꯫ ꯑꯗꯨꯒ ꯅꯪ ꯑꯃꯗꯤ ꯑꯩꯒꯤ ꯃꯁꯛ, ꯅꯨꯄꯤ ꯑꯗꯨꯅ ꯃꯁꯛ ꯈꯪꯉꯤ ꯍꯥꯏꯗꯨꯅ ꯄꯥꯎꯆꯦꯁꯤꯗ ꯌꯥꯎꯏ꯫ ꯁꯤꯗ, ꯄꯥꯎꯆꯦꯁꯤꯗ꯫ ꯑꯩꯈꯣꯏꯕꯨ ꯎꯔꯕꯗꯤ ꯈꯪꯒꯅꯤ ꯍꯥꯏꯔꯤ꯫ ꯑꯗꯨꯅ ꯈꯪꯗꯅꯕ ꯊꯕꯛ ꯈꯔ ꯇꯧꯗꯕ ꯌꯥꯔꯔꯣꯏ꯫ ꯀꯔꯤꯅꯣ ꯍꯥꯏꯁꯤꯕꯣ? ꯈꯪꯗꯅꯕ ꯀꯔꯤꯅꯣ ꯇꯧꯗꯣꯔꯤꯁꯤꯕꯣ? ꯑꯩꯈꯣꯏꯅ ꯀꯌꯥꯝ ꯀꯨꯏꯅ ꯂꯣꯠꯀꯗꯧꯔꯤꯒꯦꯕ? ꯑꯗꯨꯒꯤ ꯁꯔꯨꯛꯄꯨꯗꯤ ꯑꯩꯈꯣꯏ ꯁꯣꯏꯈ꯭ꯔꯦ, ꯂꯥꯟꯈ꯭ꯔꯦ꯫ ꯑꯩꯈꯣꯏ ꯄꯥꯈꯠꯃꯟꯕꯗꯒꯤ, ꯃꯤꯌꯥꯝ ꯑꯣꯟꯁꯤꯜꯂꯛꯂꯒ ꯈꯨꯗꯣꯡ ꯊꯤꯒꯗ꯭ꯔꯥ ꯍꯥꯏꯕꯗꯒꯤ ꯑꯩꯈꯣꯏ ꯍꯨꯟꯗꯣꯛꯂꯒ ꯆꯠꯂꯨꯕꯅꯤ꯫ ꯑꯉꯥꯡ ꯑꯗꯨꯒꯤ ꯂꯥꯌꯦꯡꯕꯗ ꯀꯔꯤ ꯀꯔꯤ ꯗꯔꯀꯥꯔ ꯂꯩꯔꯤꯕꯒꯦ ꯍꯥꯏꯗꯨꯅ ꯑꯩꯈꯣꯏꯁꯨ ꯃꯐꯝ ꯑꯗꯨꯗꯅꯦ ꯆꯪꯁꯤꯜꯂꯕꯗꯤ ꯁꯣꯏꯗꯅꯃꯛꯀꯤ ꯃꯤꯅ ꯑꯩꯈꯣꯏꯅ ꯂꯥꯟꯈꯤꯕ ꯑꯗꯨꯒꯤ ꯏꯔꯥꯜ ꯄꯨꯝꯅꯃꯛꯇꯨ ꯃꯤꯑꯣꯏꯁꯤꯡ ꯑꯗꯨꯅ ꯉꯥꯛꯄꯤꯔꯛꯀꯅꯤ꯫ ꯀꯔꯤꯒꯨꯝꯕꯅꯦ, ꯁꯤ ꯅꯠꯇꯗꯅ ꯄꯨꯂꯤꯁꯅ ꯏꯟꯚꯦꯁꯇꯤꯒꯦꯁꯟ ꯇꯧꯔꯒ ꯑꯩꯈꯣꯏꯅ ꯂꯣꯠ ꯂꯣꯠꯇꯅ ꯀꯌꯥꯝ ꯀꯨꯏꯅ ꯂꯩꯒꯗꯧꯔꯤꯕꯅꯣ? ꯃꯗꯨꯒꯤ ꯃꯇꯝꯗꯣ ꯅꯠꯇ꯭ꯔꯦ ꯃꯣꯏ ꯇꯥꯃꯣ꯫ ꯌꯥꯔꯕꯗꯤ ꯆꯠꯂꯒ ꯏꯃꯨꯡ ꯃꯅꯨꯡ ꯑꯗꯨꯗ ꯑꯩꯈꯣꯏꯅ ꯁꯣꯏꯈ꯭ꯔꯦ, ꯂꯥꯟꯈ꯭ꯔꯦ ꯍꯥꯏꯗꯅ ꯑꯩꯈꯣꯏ ꯑꯃꯨꯛꯇꯗꯤ ꯍꯥꯏꯖꯔꯨꯁꯤ, ꯀꯩꯗꯧꯕꯒꯦ? ꯇꯨꯃꯤꯟ ꯂꯩꯌꯨ꯫ ꯉꯥꯏꯍꯥꯛ ꯂꯩꯔꯦ, ꯍꯥꯏꯖꯔꯨꯁꯤ, ꯆꯪꯖꯔꯨꯁꯤ, ꯆꯪꯖꯔꯨꯁꯤ, ꯍꯥꯏꯖꯔꯨꯁꯤ꯫ ꯅꯪꯅ ꯀꯔꯤ ꯃꯔꯤ ꯊꯣꯛꯅꯕꯒꯤꯅꯣꯕ? ꯍꯥ? ꯀꯔꯤ ꯃꯔꯤ ꯊꯣꯛꯅꯕꯒꯤꯅꯣ? ꯃꯣꯏ ꯄꯥꯕꯨꯡ, ꯑꯃꯨꯛꯇꯗꯤ ꯈꯟꯕꯤꯌꯨ, ꯀꯩꯗꯧꯕꯒꯦ? ꯊꯣꯛꯂꯤꯕ ꯊꯧꯗꯣꯛꯇꯨ ꯅꯆꯥꯅꯨꯄꯥ ꯑꯁꯤꯗ ꯊꯣꯛꯄ ꯑꯣꯏꯔꯝꯂꯕꯗꯤ ꯀꯔꯤ ꯇꯧꯒꯅꯤ? ꯗ꯭ꯔꯥꯏꯚꯔ, ꯅꯦꯚꯔ! ꯑꯩꯒꯤ ꯏꯆꯥꯅꯨꯄꯥꯗ ꯃꯗꯣ ꯁꯨꯡꯊꯣꯛ ꯊꯣꯛꯂꯣꯏ, ꯈꯪꯂꯕ꯭ꯔꯥ? ꯃꯈꯣꯏꯅ ꯃꯆꯥꯗꯤ ꯆꯦꯛꯁꯤꯟꯗ꯭ꯔꯒ ꯑꯩꯈꯣꯏꯒꯤ ꯏꯆꯥꯗ ꯊꯣꯛꯄ꯭ꯔꯣ? ꯍꯥ? ꯑꯩꯈꯣꯏꯒꯤ ꯏꯆꯥꯗ ꯊꯣꯛꯄ꯭ꯔꯕ? ꯃꯣꯏ ꯄꯥꯕꯨꯡ, ꯅꯆꯥ ꯑꯁꯤꯗ ꯐꯠꯇ ꯅꯨꯡꯗ ꯊꯣꯔꯛꯂꯕꯗꯤ ꯃꯗꯨ ꯄꯨꯝꯅꯃꯛ ꯑꯩꯈꯣꯏꯅ ꯆꯦꯛꯁꯤꯟꯗꯕꯒꯤꯅꯤ ꯍꯥꯏꯗꯨꯅ ꯃꯗꯨꯒꯤ ꯏꯔꯥꯜ ꯄꯨꯝꯅꯃꯛꯇ ꯑꯩꯈꯣꯏꯅ ꯑꯗꯨꯃꯛ ꯌꯥꯒꯗꯧꯔꯤꯕ꯭ꯔꯥ? ꯍꯥꯏꯒꯅꯤ꯫ ꯃꯗꯨ ꯄꯨꯝꯅꯃꯛꯇꯣ ꯍꯥꯏꯒꯅꯤ꯫ ꯃꯗꯣ ꯑꯩꯅ ꯅꯠꯇꯦ, ꯅꯪꯅ ꯆꯦꯛꯁꯤꯟꯗꯕꯗꯒꯤ꯫ ꯃꯃꯥ ꯑꯃꯅ ꯃꯃꯥ ꯑꯃꯒꯤ ꯑꯣꯏꯕ ꯇꯉꯥꯏꯐꯗꯕ ꯗꯥꯏꯇꯁꯤꯡ ꯑꯗꯣ ꯂꯧꯗꯕ, ꯃꯆꯥꯕꯨ ꯁꯦꯟꯅꯗꯕ, ꯃꯆꯥꯕꯨ ꯆꯦꯛꯁꯤꯟꯗꯕ, ꯑꯗꯨ ꯑꯣꯏꯔꯕꯗꯤ ꯃꯄꯥꯗ ꯀꯔꯤꯒꯤ ꯇꯥꯏꯅꯔꯨꯒꯅꯤ? ꯃꯃꯥ ꯑꯃꯗꯤ ꯃꯆꯥꯗꯤ ꯈ꯭ꯋꯥꯏꯗꯒꯤ ꯅꯛꯅ ꯂꯩꯕꯅꯤ꯫ ꯑꯗꯨꯅ ꯃꯗꯨ ꯄꯨꯝꯅꯃꯛ ꯐꯠꯇꯕ ꯊꯣꯛꯂꯛꯂꯕꯁꯨ ꯃꯗꯣ ꯅꯈꯣꯏ ꯅꯈꯣꯏ ꯃꯃꯥ ꯑꯣꯏꯕꯤꯁꯤꯡꯅ ꯃꯇꯤꯛ ꯆꯥꯗꯕꯒꯤꯅꯤ ꯍꯥꯏꯕꯁꯦ ꯑꯩꯗꯤ ꯅꯈꯣꯏꯗ ꯍꯥꯏꯒꯅꯤ꯫ ꯑꯗꯨꯃꯛ ꯍꯥꯏꯒꯅꯤ꯫ ꯃꯣꯏ ꯄꯥꯕꯨꯡ, ꯑꯩꯉꯣꯟꯗ ꯁꯤꯕꯤꯅꯤꯡꯕ ꯏꯔꯥꯜ ꯄꯨꯝꯅꯃꯛ ꯁꯤꯕꯤꯌꯨ꯫ ꯑꯩꯅ ꯃꯇꯤꯛ ꯆꯥꯗꯕꯒꯤꯅꯤ ꯍꯥꯏꯕꯗꯨꯁꯨ ꯍꯥꯏꯕꯤꯌꯨ꯫ ꯑꯗꯨꯕꯨ ꯑꯩꯈꯣꯏꯗ ꯊꯣꯛꯇꯦ ꯍꯥꯏꯗꯨꯅ ꯃꯤꯒꯤ ꯄꯨꯟꯁꯤꯗ ꯊꯣꯛꯂꯤꯕ ꯑꯋꯥꯕꯗꯨꯗ ꯑꯩꯈꯣꯏꯅ ꯎꯗꯕꯗꯨꯗꯤ, ꯃꯣꯏ ꯄꯥꯕꯨꯡ, ꯑꯩꯈꯣꯏꯅ ꯃꯐꯝ ꯑꯗꯨꯗ ꯒꯥꯔꯤ ꯊꯧꯔꯝꯗ꯭ꯔꯕꯗꯤ ꯈꯨꯗꯣꯡꯊꯤꯕꯗꯨ ꯊꯣꯛꯂꯝꯃꯣꯏꯀꯣ, ꯃꯣꯏ ꯄꯥꯕꯨꯡ꯫ ꯌꯥꯔꯦ, ꯌꯥꯔꯦ, ꯑꯩ ꯁꯨꯛꯇꯥ ꯇꯥꯅꯤꯡꯗꯦ, ꯑꯩ ꯁꯨꯛꯇꯥ ꯇꯥꯅꯤꯡꯗꯦ ꯍꯥꯏꯁꯤꯅꯤ꯫ ꯑꯩ ꯋꯥ ꯍꯥꯏꯒꯦ ꯂꯥꯎ꯫ ꯅꯪꯒꯤ ꯅꯁꯝꯗꯣ ꯁꯥꯡꯉꯤꯕꯗꯨ ꯀꯛꯊꯠꯂꯣ, ꯇꯦꯜꯍꯜꯂꯣ꯫ ꯀꯔꯤꯒꯤꯅꯣ ꯍꯥꯏꯁꯤꯕꯣ? ꯑꯩꯗꯤ ꯀꯔꯤꯒꯤ ꯁꯝ ꯀꯛꯀꯗꯧꯔꯤꯕ? ꯑꯩꯅ ꯍꯥꯏꯔꯤꯕꯁꯤꯅꯤꯅꯦ, ꯁꯝꯗꯣ ꯇꯦꯜꯍꯜꯂꯣ, ꯑꯗꯨꯒ ꯐꯅꯦꯛ ꯁꯦꯠꯂꯤꯕꯗꯣ ꯐꯅꯦꯛ ꯅꯠꯇꯕ, ꯐꯅꯦꯛ ꯅꯠꯇꯕ ꯁꯜꯋꯥꯔꯒꯨꯝꯕ ꯅꯠꯇ꯭ꯔꯒ ꯐꯤꯖꯣꯜꯗꯣ ꯃꯥꯟꯅꯍꯟꯒꯅꯨ꯫ ꯁꯥꯔꯤ ꯃꯇꯦꯛ ꯑꯣꯏꯔꯕꯁꯨ ꯁꯦꯠꯂꯨ꯫ ꯗ꯭ꯔꯦꯁꯇꯣ ꯍꯣꯡꯗꯣꯛꯎ꯫ ꯅꯁꯛ ꯑꯗꯣ ꯃꯥꯜꯍꯟꯒꯅꯨ꯫ ꯑꯗꯨꯒ ꯑꯩꯈꯣꯏꯅ ꯆꯠꯅꯤꯡꯕ ꯆꯠꯄꯗ ꯑꯩꯈꯣꯏꯕꯨ ꯃꯁꯛ ꯈꯪꯗꯅꯅꯕ꯫ ꯑꯣ, ꯃꯈꯣꯏ ꯄꯥꯕꯨꯡꯅ ꯍꯥꯏꯔꯤꯁꯤꯅꯗꯤ ꯅꯨꯄꯤꯗꯨꯅ ꯑꯩꯈꯣꯏꯕꯨ ꯁꯛ ꯈꯪꯍꯧꯏ ꯍꯥꯏꯗꯨꯅ ꯑꯩꯈꯣꯏ ꯀꯔꯤꯒꯨꯝꯕ ꯂꯝꯕꯤꯗ ꯊꯦꯡꯅꯔꯕꯁꯨ ꯁꯛ ꯈꯪꯂꯛꯂꯕꯗꯤ ꯑꯩꯈꯣꯏ ꯑꯋꯥꯕ ꯇꯥꯒꯅꯤ ꯁꯤꯅꯤ꯫ ꯃꯥꯅꯤ, ꯑꯋꯥꯕ ꯇꯥꯒꯅꯤ꯫ ꯑꯩꯅ ꯍꯣꯠꯅꯔꯤꯕ ꯄꯨꯝꯅꯃꯛꯁꯦ ꯑꯩꯈꯣꯏ ꯑꯅꯤ ꯑꯃꯗꯤ ꯑꯩꯈꯣꯏꯒꯤ ꯄꯤꯛꯂꯤꯕ ꯏꯆꯥ ꯉꯣꯉꯣꯒꯤꯗꯃꯛꯇꯅꯤ꯫ ꯃꯍꯥꯛꯀꯤ ꯄꯨꯟꯁꯤꯅ ꯌꯥꯏꯐꯕ ꯅꯨꯡꯉꯥꯏꯕ ꯍꯥꯏꯕꯁꯤꯗꯤ ꯑꯩꯒꯤ ꯃꯪꯂꯥꯟ꯫ ꯂꯩꯈꯥ ꯇꯥꯅꯅꯕ ꯁꯤꯟꯕ ꯅꯠꯇꯦ꯫ ꯃꯥꯒꯤꯗꯃꯛ ꯈꯨꯗꯣꯡ ꯆꯥꯅꯅꯕꯅꯤ ꯁꯤꯜꯂꯤꯕꯁꯤꯡ ꯑꯁꯤ꯫ ꯃꯣꯏ ꯄꯥꯕꯨꯡ, ꯈꯨꯗꯣꯡꯆꯥꯕ ꯐꯪꯅꯅꯕ ꯍꯣꯠꯅꯕꯗ ꯈꯨꯗꯣꯡꯆꯥꯕ ꯀꯌꯥ ꯃꯥꯡꯉꯤ ꯍꯥꯏꯕꯁꯦ ꯃꯁꯤꯁꯨ ꯀꯥꯎꯕꯤꯒꯅꯨꯀꯣ꯫ ꯇꯨꯃꯤꯟ ꯂꯩꯌꯨ! ꯑꯩꯅ ꯍꯥꯏꯁꯤꯅꯤ꯫ ꯑꯩ ꯋꯥ ꯍꯥꯏꯒꯦ꯫ ꯀꯩꯊꯦꯜꯗ ꯆꯠꯂꯒ ꯁꯝꯗꯨ ꯀꯛꯄ ꯅꯨꯡꯉꯥꯏꯔꯣꯏ꯫ ꯃꯐꯝ ꯑꯁꯤꯗ ꯄꯥꯔꯂꯔꯒꯤ ꯑꯉꯥꯡ ꯀꯧꯒꯦ꯫ ꯑꯩ ꯐꯣꯟ ꯇꯧꯔꯒ ꯃꯈꯣꯏ ꯃꯐꯝ ꯑꯁꯤꯗ ꯀꯧꯒꯦ꯫ ꯑꯗꯨꯒ ꯑꯩꯁꯨ ꯂꯨ ꯀꯣꯛꯊꯣꯛꯀꯗꯧꯔꯤꯕꯅꯤ꯫ ꯀꯔꯤꯅꯣ ꯍꯥꯏꯁꯤꯕꯣ? ꯃꯣꯏ ꯄꯥꯕꯨꯡ, ꯀꯩꯅꯣꯕ ꯍꯥꯏꯁꯤꯕꯣ? ꯃꯔꯝ ꯆꯥꯗꯅ ꯂꯨ ꯀꯣꯛꯄꯗꯤ ꯐꯠꯇꯦ꯫ ꯑꯁꯤ ꯑꯅꯥ ꯊꯣꯛꯑꯦ ꯍꯥꯏꯔꯤꯕꯅꯤ꯫ ꯀꯔꯤ? ꯑꯁꯤ ꯑꯅꯥ ꯊꯣꯛꯑꯦꯕ? ꯑꯄꯪꯕꯤꯁꯤꯗꯤ꯫ ꯅꯈꯣꯏ ꯂꯥꯏꯔꯤꯛ ꯂꯥꯏꯁꯨ ꯍꯩꯇꯕꯤ ꯈꯨꯡꯒꯪ ꯅꯤꯉꯣꯟꯒꯤꯅꯦ, ꯅꯈꯣꯏꯒꯤ ꯈ꯭ꯋꯥꯏꯗꯒꯤ ꯉꯛꯄ ꯑꯃ ꯂꯩ꯫ ꯃꯤꯅ ꯉꯥꯡꯕꯁꯦ ꯄꯪꯊꯥꯗ ꯊꯥꯖꯒꯟꯕ꯫ ꯅꯈꯣꯏꯒꯤ ꯃꯗꯨꯗꯅꯤ꯫ ꯑꯩꯅ ꯇꯧꯔꯤꯁꯤꯗꯤ ꯀꯅꯥꯒꯨꯝꯕ ꯅꯨꯄꯤ ꯑꯃ ꯑꯣꯏꯔꯗꯤꯅꯦ, ꯐꯅ ꯑꯗꯨꯝ ꯐꯔꯦꯗ꯫ ꯑꯩꯈꯣꯏꯒꯤ ꯇꯥꯃꯣꯁꯤ ꯌꯥꯝꯅ ꯍꯩꯈ꯭ꯔꯦ꯫ ꯏꯟꯁꯥꯡ ꯑꯍꯥꯎ ꯑꯍꯥꯎꯕ ꯊꯣꯡ ꯊꯣꯡꯗꯨꯅ ꯄꯤꯖꯒꯦꯅ ꯅꯍꯥꯟ ꯍꯥꯏꯔꯗꯝ꯫ ꯅꯪꯅ ꯄꯪꯕꯒꯤ, ꯅꯕꯨꯛꯇꯨ ꯐꯠꯇꯕꯒꯤ, ꯅꯪꯅ ꯐꯠꯇ ꯂꯧꯁꯤꯡ ꯇꯧꯗꯨꯅ ꯃꯇꯝ ꯄꯨꯝꯅꯃꯛꯇ ꯅꯪꯅ ꯂꯥꯟꯅ ꯑꯩꯕꯨ ꯎꯅꯅꯕ ꯍꯣꯠꯅꯔꯤ꯫ ꯑꯩꯅ ꯇꯧꯔꯤ ꯊꯕꯛꯁꯤ ꯀꯅꯥꯒꯤꯅꯣ ꯀꯔꯤꯒꯤꯅꯣ ꯍꯥꯏꯕꯗꯨ ꯅꯪ ꯁꯨꯡꯈꯪ ꯈꯪꯕ ꯉꯝꯗꯦꯕ꯫ ꯑꯩ ꯌꯥꯝ ꯊꯨꯅ, ꯌꯥꯝ ꯊꯨꯅ ꯅꯐꯤ ꯅꯔꯣꯟꯗꯣ ꯅꯤꯡꯊꯤꯖꯅ ꯁꯝ ꯀꯛꯄ ꯌꯥꯕ ꯃꯑꯣꯡꯗ ꯐꯖꯅ ꯁꯦꯝ ꯁꯥꯔ ꯂꯩꯌꯨ꯫ ꯄꯥꯔꯂꯔꯒꯤ ꯑꯉꯥꯡ ꯀꯧꯔꯛꯑꯅꯤ꯫ ꯑꯩꯁꯨ ꯂꯨ ꯀꯣꯛꯊꯣꯛꯀꯅꯤ꯫ ꯑꯗꯨꯒꯤ ꯃꯇꯨꯡꯗꯒꯤꯗꯤ ꯑꯩꯈꯣꯏ ꯌꯨꯝ ꯑꯁꯤꯗꯒꯤ ꯃꯄꯥꯟ ꯊꯣꯛꯄ ꯌꯥꯔꯅꯤ꯫ ꯑꯗꯨꯒ ꯅꯆꯥꯗꯨ ꯃꯨꯟꯅ ꯁꯦꯟꯅꯒꯗꯕꯅꯤ꯫ ꯅꯆꯥꯗꯨꯅ ꯀꯩꯔꯣꯜ ꯂꯩꯀꯥꯏꯗ ꯋꯥꯔꯤ ꯍꯥꯏꯔꯨꯔꯕ, ꯄꯥꯎ ꯑꯁꯤ ꯇꯝꯃꯨꯔꯕ, ꯄꯨꯝꯅꯃꯛ, ꯄꯨꯝꯅꯃꯛ ꯂꯩꯈꯥ ꯇꯥꯒꯗꯧꯔꯤꯕꯅꯤ꯫ ꯑꯩꯅ ꯁꯤꯜꯂꯤꯕꯁꯤꯡ ꯑꯁꯦ ꯅꯪꯅ ꯌꯥꯕ ꯇꯥꯕ꯫ ꯃꯗꯨꯗ ꯌꯥꯗꯕ ꯇꯥꯔꯕꯗꯤ ꯄꯨꯟꯅ ꯋꯥꯃꯤꯟꯅꯒꯗꯧꯔꯤ ꯍꯥꯏꯕꯁꯦ ꯅꯪ ꯀꯥꯎꯒꯅꯨ꯫ ꯒ꯭ꯌꯥꯟ ꯇꯥꯔꯦꯗꯅ? ꯑꯩ ꯌꯥꯝ ꯊꯨꯅ ꯄꯥꯔꯂꯔꯒꯤ ꯑꯉꯥꯡ ꯀꯧꯒꯦ꯫ ꯀꯨꯝꯃꯣ, ꯀꯨꯝꯃꯣ, ꯑꯉꯥꯡ ꯆꯠꯂꯣ꯫ ꯆꯪꯁꯤꯜꯂꯣ꯫ ꯃꯣꯏꯒꯤ ꯄꯦꯇ꯭ꯔꯣꯜ ꯄꯝꯁꯦ꯫ ꯑꯉꯥꯡꯁꯤꯡ, ꯀꯩꯅꯣꯝꯇ ꯍꯪꯒꯦ꯫ ꯁꯔ꯫ ꯅꯈꯣꯏꯒꯤ CCTV ꯄꯥꯟꯕ꯭ꯔꯁꯦ? ꯁꯔ, CCTV ꯄꯥꯜꯂꯤ, ꯁꯔ꯫ ꯒꯥꯕꯩ, ꯁꯟꯇꯣꯁ꯫ ꯁꯔ꯫ ꯆꯪꯁꯤꯜꯂꯣ꯫ ꯔꯥꯍꯨꯜ, ꯑꯗ ꯂꯩꯔꯝꯃꯨ꯫ ꯐꯅꯤ, ꯁꯔ꯫ ꯒꯥꯃꯩ, ꯑꯁꯤ ꯊꯣꯡꯁꯤ ꯊꯤꯜꯂꯨ꯫ ꯃꯣꯏ ꯁꯤꯗ ꯃꯦꯅꯦꯖꯔꯒꯨꯝꯕ ꯂꯩꯔꯝꯒꯅꯤ꯫ ꯋꯥꯔꯤ ꯁꯥꯔꯒ ꯃꯅꯨꯡꯗ ꯆꯪꯒꯦ ꯍꯥꯏꯌꯨ꯫ ꯐꯒꯅꯤ, ꯁꯔ꯫ ꯁꯔ, ꯇꯥꯕꯤꯕ꯭ꯔꯣ, ꯁꯔ? ꯀꯔꯤ ꯍꯥꯏꯒꯦ, ꯁꯔ? ꯀꯔꯤ ꯂꯩꯔꯦ? ꯀꯔꯤꯁꯨ ꯄꯥꯈꯠꯀꯅꯣꯗ, ꯅꯪꯁꯨ ꯀꯔꯤꯅꯣꯅꯦ? ꯅꯁꯥꯗ ꯏꯄꯥ ꯄꯥꯈꯠꯂꯤꯗꯨꯕꯨ ꯍꯨꯔꯥꯟ ꯆꯤꯟꯊꯤꯒ ꯇꯧꯕ꯭ꯔꯅꯦ ꯅꯪꯕꯣ? ꯁꯔ, ꯀꯩꯁꯨ ꯇꯧꯖꯗꯦ, ꯁꯔ꯫ ꯑꯗꯨꯗꯤ ꯀꯔꯤꯅꯣ ꯅꯈꯣꯏꯒꯤ CCTV ꯂꯩꯕꯗꯣ? ꯑꯗꯨ ꯃꯅꯨꯡꯒꯤ ꯑꯗꯨꯒꯤ ꯀꯥꯗꯣ ꯑꯩꯈꯣꯏ ꯉꯥꯏꯍꯥꯛꯇꯪ ꯆꯪꯗꯕ ꯌꯥꯗ꯭ꯔꯦꯀꯣ꯫ ꯑꯁꯤ ꯊꯧꯗꯣꯛ ꯑꯃꯒꯤ ꯑꯦꯛꯁꯤꯗꯦꯟ ꯑꯃ ꯂꯩ꯫ ꯑꯦꯛꯁꯤꯗꯦꯟꯗꯨꯒꯤ ꯍꯤꯠ ꯑꯦꯟ ꯔꯟꯅꯤ꯫ ꯑꯁꯤ, ꯁꯔ, ꯄꯨꯡ ꯀꯌꯥꯗꯒꯤ ꯑꯣꯏꯒꯅꯤ, ꯁꯔ? ꯒꯥꯃꯩ, ꯄꯨꯡꯁꯤ ꯑꯩꯈꯣꯏꯗ ꯃꯤꯑꯣꯏ ꯑꯃꯅ ꯀꯣꯜ ꯇꯧꯔꯛꯄꯗꯣ, ꯃꯗꯨꯗꯒꯤ ꯄꯨꯡ 1 ꯉꯥꯡꯈꯠꯂꯒ ꯃꯗꯨꯗ ꯎꯈꯤꯕ ꯒꯥꯔꯤ ꯄꯨꯝꯅꯃꯛ꯫ ꯁꯥꯔ, ꯑꯩꯈꯣꯏꯒꯤꯗꯤ ꯁꯤꯒꯤ ꯃꯅꯨꯡꯗꯒꯤ ꯅꯝꯕ ꯀꯦꯃꯦꯔꯥꯁꯤꯗꯤ, ꯁꯥꯔ, ꯃꯌꯦꯛ ꯌꯥꯝ ꯁꯦꯡꯉꯣꯏ, ꯁꯥꯔ꯫ ꯑꯗꯨꯕꯨ, ꯁꯥꯔ, ꯑꯩꯈꯣꯏ ꯒꯦꯠꯇ ꯂꯩꯕ ꯀꯦꯃꯦꯔꯥꯁꯦ, ꯁꯤꯃꯗꯤ HDꯅꯤ꯫ ꯑꯗꯨꯒ 360 ꯀꯦꯃꯦꯔꯥꯅꯤ꯫ 360꯫ ꯑꯗꯨꯗꯤ ꯃꯊꯧ ꯇꯧꯍꯜꯂꯣꯗꯅ꯫ ꯌꯦꯡꯉꯁꯤꯗꯅ꯫ ꯐꯪꯅꯤ, ꯁꯥꯔ꯫ ꯑꯣ, ꯁꯣꯅꯣꯇꯥ! ꯁꯣꯅꯣꯇꯥ! ꯀꯩꯅꯣꯅꯦ? ꯁꯣꯅꯣꯇꯥ ꯅꯠꯇ꯭ꯔꯕꯣ ꯁꯤꯕꯣ? ꯃꯥꯅꯦ, ꯏꯅꯝꯃ꯫ ꯀꯩꯗꯧꯔꯒꯦ? ꯍꯩꯃꯥ, ꯀꯔꯤꯅꯣꯅꯦ? ꯅꯁꯝꯒꯥꯏꯗꯣ ꯂꯣꯏꯅ ꯀꯛꯊꯠꯇꯅ, ꯀꯔꯤꯅꯣ ꯌꯣ ꯌꯣꯒ ꯇꯧꯗꯨꯅ ꯂꯩꯔꯝꯃꯤꯁꯤꯕꯨ? ꯀꯃꯥꯏꯅ ꯇꯧꯔꯤꯅꯣ ꯅꯪꯕꯣ? ꯇꯨꯡꯗꯒꯤ ꯌꯦꯡꯕꯗ ꯅꯁꯛꯀ ꯈꯪꯗ꯭ꯔꯦꯃꯤ ꯏꯕꯦꯝꯃ ꯅꯪꯕꯣ꯫ ꯑꯣꯟꯊꯣꯛꯅ, ꯑꯩꯁ, ꯀꯩꯅꯣꯅꯦꯍꯦ? ꯃꯁꯝꯒꯥꯏꯁꯦ ꯂꯣꯏꯅ ꯍꯦꯛ ꯀꯛꯊꯠꯂꯗꯅ꯫ ꯅꯠꯇꯦ, ꯑꯁꯨꯛ ꯀꯨꯏꯕꯗꯤ ꯁꯝꯍꯥꯟꯗꯧꯗꯣ ꯃꯆꯦꯠ ꯑꯃꯠꯇ ꯂꯧꯒꯦ, ꯑꯗꯨ ꯑꯗꯨ ꯍꯥꯏꯕꯗꯤ ꯌꯥꯗꯦꯅꯦ ꯅꯪꯅ꯫ ꯖꯨꯝ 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 ꯂꯥꯎꯈ꯭ꯔꯕ ꯅꯁꯝꯁꯤꯡꯗꯨꯕꯨ ꯏꯕꯦꯝꯃ, ꯀꯗꯥꯏꯗꯕꯨ ꯀꯛꯑ ꯊꯝꯒꯦꯅꯦ ꯅꯪꯒꯤꯗꯨꯕꯣ? ꯑꯁ, ꯂꯩꯇ꯭ꯔꯕ꯭ꯔꯥ ꯃꯤ ꯅꯪ ꯁꯝꯗꯣ? ꯈꯤꯇꯅꯦ, ꯑꯩ ꯁꯝꯍꯥꯟꯗꯧ ꯂꯧꯅꯕ ꯈꯤꯇ ꯂꯧꯒꯦꯃꯤ꯫ ꯀꯗꯥꯏꯗꯒꯤꯅꯣꯗ ꯏꯆꯦ? ꯁꯝꯒ ꯑꯃꯠꯇ ꯊꯝꯍꯧꯗꯦꯗ꯫ ꯆꯕꯠ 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 ꯂꯣꯏꯅ ꯀꯛꯈ꯭ꯔꯦ꯫ ꯍꯩꯃꯥ, ꯀꯅꯥꯅꯅꯣ ꯀꯛꯏꯁꯤꯕꯣ? ꯆꯕꯠ ꯆꯕꯠ ꯀꯛꯏꯁꯤ ꯀꯅꯥꯅꯅꯣ? ꯀꯅꯥꯅꯣ ꯍꯥꯏꯅꯤ? ꯅꯅꯥꯎ ꯅꯨꯄꯥꯅꯅꯤꯗꯅ꯫ ꯍꯧꯖꯤꯛ ꯃꯇꯝꯒꯤ ꯐꯦꯁꯟꯗ ꯈꯔ ꯑꯣꯟꯊꯣꯛꯁꯦꯅ ꯃꯥꯅꯅꯦ ꯍꯥꯏꯔꯛꯄꯗꯒꯤ ꯑꯩ ꯌꯥꯅꯤꯡꯗ ꯌꯥꯅꯤꯡꯗ ꯑꯣꯟꯊꯣꯛꯏꯅꯤ꯫ ꯍꯩꯃꯥ, ꯍꯩꯃꯥ, ꯑꯉꯛꯄꯅꯤꯅꯦ꯫ ꯑꯦ, ꯀꯔꯤꯅꯣ? ꯅꯣꯏ ꯏꯃꯨꯡꯗ ꯀꯅꯥꯅꯣ? ꯃꯔꯨ ꯀꯣꯛꯄ ꯑꯃ ꯂꯩꯁꯤꯕꯨ ꯀꯅꯥꯅꯣ? ꯑꯁꯤꯗ ꯍꯨꯁ ꯂꯥꯎꯅ ꯆꯠꯈꯤ, ꯀꯅꯥꯅꯣ ꯑꯗꯨꯕꯣ? ꯏꯆꯦ, ꯅꯅꯥꯎ ꯅꯨꯄꯥꯅꯤ꯫ ꯍꯥ? ꯀꯔꯤꯅꯣ ꯍꯥꯏꯁꯤꯕꯣ? ꯃꯥꯒꯤ ꯃꯔꯨ ꯁꯤꯠ ꯅꯥꯟ ꯀꯣꯛꯊꯣꯛꯏꯗꯣ ꯑꯗꯨꯁꯨ ꯐꯦꯁꯟꯂꯣ? ꯍꯧꯖꯤꯛꯀꯥꯟꯗꯤ ꯄꯩꯁꯥ ꯌꯥꯝꯅ ꯄꯥꯏꯕꯁꯦ ꯃꯊꯥ ꯁꯥꯅꯕꯅꯤ꯫ ꯀꯣꯛ ꯇꯨꯝꯕ, ꯀꯣꯛ ꯁꯦꯟꯅꯕ, ꯁꯝ ꯍꯥꯠꯄ, ꯀꯛꯄ ꯃꯊꯥ ꯁꯥꯏꯌꯦꯅꯅꯦ, ꯑꯃꯨꯛꯇꯗ ꯐꯠ ꯑꯅ ꯃꯔꯨ ꯀꯣꯛꯊꯣꯛꯄ꯫ ꯑꯗꯨꯒ ꯁꯥꯡꯉꯛꯄꯗ ꯊꯥ 3-4 ꯆꯪꯉꯤꯗꯅ꯫ ꯑꯗꯨꯗꯒꯤꯗꯤ ꯊꯥ 3-4 ꯂꯩꯔꯒ ꯑꯃꯨꯛ ꯁꯠ ꯀꯣꯛꯊꯣꯛꯄ꯫ ꯁꯨꯃꯥꯏꯅ ꯌꯥꯝ ꯇꯧꯅꯔꯦꯌꯦ ꯄꯩꯁꯥ ꯄꯥꯏꯕ ꯃꯈꯩꯁꯦ꯫ ꯊꯕꯛ ꯆꯠꯂꯒꯅ ꯑꯇꯥꯡꯕ ꯂꯨꯄꯥ 5,000-6,000 ꯄꯤꯕ ꯑꯇꯥꯡꯕ ꯇꯨꯄꯤ ꯑꯃ ꯎꯞꯄꯒ ꯆꯠꯂꯒ ꯂꯣꯏꯔꯦ ꯍꯥꯏꯗꯅ ꯅꯅꯥꯎ ꯅꯨꯄꯥꯅ ꯍꯧꯗꯣꯔꯛꯄꯅꯤ꯫ ꯏꯁ, ꯀꯔꯤꯅꯣꯅꯦ? ꯅꯈꯣꯏ ꯏꯃꯨꯡꯁꯤ ꯉꯁꯤ ꯉꯔꯥꯡꯁꯤ ꯃꯑꯣꯡ ꯑꯃ ꯏꯇꯧ ꯇꯧꯏꯀꯣ, ꯁꯣꯅꯣꯇꯥ꯫ ꯅꯍꯥꯟ ꯑꯩꯅ ꯆꯪꯉꯝꯕꯗꯨꯁꯨ ꯀꯔꯤꯅꯣ, ꯅꯈꯣꯏ ꯅꯄꯨꯔꯣꯏꯕꯅ ꯏꯆꯪ ꯆꯪꯍꯟꯅꯤꯡꯗꯕꯒꯤ ꯃꯑꯣꯡ ꯑꯃ ꯏꯇꯧ ꯇꯧꯏ꯫ ꯑꯗꯨꯗꯒꯤ ꯅꯈꯣꯏꯁꯨ ꯅꯨꯃꯤꯠ 4-5ꯅꯤ ꯃꯄꯥꯟ ꯏꯊꯣꯛ ꯊꯣꯛꯇꯦ꯫ ꯀꯔꯤꯅꯣ? ꯀꯩꯗꯧꯔꯒꯦꯕ? ꯏꯇꯩꯃ, ꯀꯩꯅꯣ ꯏꯇꯩꯃ, ꯅꯈꯣꯏ ꯏꯃꯨꯡꯗ ꯀꯩꯗꯧꯔꯒꯦ, ꯀꯩꯗꯧꯔꯒꯦꯅ ꯍꯟꯗꯛꯁꯤꯕꯨ ꯂꯥꯛꯑ ꯂꯥꯛꯑꯒ ꯍꯪꯉꯤꯁꯤꯕꯨ? ꯑꯩꯈꯣꯏꯕꯨ ꯀꯔꯤ ꯇꯧꯔꯒꯦ? ꯅꯠꯇꯦ, ꯏꯇꯩꯃ, ꯅꯈꯣꯏꯁꯦ ꯀꯔꯤ ꯑꯣꯏꯅ ꯎꯔꯒꯦꯕ? ꯏꯕꯨꯡꯉꯣ, ꯁꯥꯟꯇ, ꯅꯪꯁꯤꯅ ꯁꯥꯎꯒꯟꯕꯁꯤꯅ, ꯀꯔꯤ ꯇꯧꯔꯒꯦ? ꯁꯨꯝ ꯅꯍꯥꯟ ꯃꯈꯩ ꯂꯩꯔꯝꯕ ꯃꯑꯣꯡꯗꯨꯗꯒꯤ ꯈꯤꯇꯪ ꯃꯥꯟꯅꯗꯕ ꯑꯃ ꯎꯕꯗꯨꯗ, ꯀꯩꯔꯣꯟꯅꯤ ꯂꯩꯀꯥꯏꯅꯤ ꯀꯔꯤꯅꯣ ꯏꯕꯨꯡꯉꯣ, ꯐꯠꯇ ꯅꯨꯡꯗ ꯌꯥꯎꯔꯁꯨ, ꯍꯩꯃꯥ, ꯃꯇꯦꯡ ꯄꯥꯡꯅꯅꯤꯗꯅ꯫ ꯑꯩꯈꯣꯏꯅ ꯁꯣꯏꯔꯦ, ꯅꯣꯏꯅ ꯍꯌꯦꯡ ꯉꯥꯛꯊꯣꯛ ꯉꯥꯛꯁꯤꯟ ꯇꯧꯅꯤ꯫ ꯅꯣꯏꯅ ꯁꯣꯏꯔꯦ, ꯑꯩꯈꯣꯏꯅ ꯉꯥꯛꯊꯣꯛ ꯉꯥꯛꯁꯤꯟ ꯇꯧꯅꯤ꯫ ꯍꯩꯃꯥ, ꯃꯁꯤꯕꯨ ꯅꯠꯇ꯭ꯔꯅꯦ ꯏꯕꯨꯡꯉꯣ, ꯍꯤꯡꯃꯤꯟꯅꯕ ꯍꯥꯏꯁꯤꯕꯣ? ꯄꯨꯟꯁꯤ ꯍꯥꯏꯗꯨꯕꯨ ꯁꯤ ꯅꯠꯇ꯭ꯔꯅꯦ ꯏꯕꯨꯡꯉꯣ? ꯏꯇꯩꯃ, ꯑꯩ ꯀꯩꯅꯣꯝꯇ ꯍꯥꯏꯖꯒꯦ꯫ ꯍꯧꯖꯤꯛꯁꯤ ꯃꯤ ꯈꯨꯗꯤꯡꯃꯛꯁꯤ ꯃꯇꯝ ꯌꯥꯝ ꯃꯥꯡꯍꯟꯅꯗ꯭ꯔꯕ? ꯃꯇꯝꯁꯤ ꯌꯥꯝꯅ ꯂꯤꯛꯅ ꯁꯤꯖꯤꯟꯅꯕꯗꯨꯒ, ꯑꯔꯦꯝꯕꯗ ꯋꯥ ꯉꯥꯡꯉꯒ ꯃꯇꯝ ꯃꯥꯡꯍꯟꯕꯁꯤ ꯃꯁꯤ ꯀꯥꯟꯅꯗ꯭ꯔꯕꯅꯤ꯫ ꯑꯗꯨꯅ ꯏꯇꯩꯃ, ꯌꯥꯔꯒꯗꯤ ꯌꯨꯝꯗ ꯂꯩꯔꯒ ꯌꯨꯝꯒꯤ ꯊꯕꯛ ꯏꯪꯈꯥꯡ ꯇꯧꯕ, ꯑꯗꯨꯒ ꯏꯆꯥ ꯏꯁꯨ ꯅꯤꯡꯊꯤꯖꯅ ꯏꯋꯥ ꯏꯄꯨꯔꯣꯏꯕ ꯃꯌꯥꯝ ꯄꯨꯝꯅꯃꯛꯇꯣ ꯀꯔꯤ ꯈꯜꯂꯤ, ꯀꯔꯤ ꯄꯥꯝꯃꯤ, ꯀꯔꯤ ꯅꯤꯡꯉꯤ, ꯑꯗꯣꯝꯒꯤ ꯏꯃꯨꯡꯗ ꯂꯩꯔꯤꯕ ꯃꯤꯁꯤꯡ ꯑꯗꯨ ꯑꯣꯟꯁꯤꯟꯅꯔꯒ ꯀꯔꯤꯅꯣ ꯀꯔꯤꯅꯣ ꯑꯐꯕ ꯋꯥꯈꯜ ꯈꯟꯃꯤꯟꯅꯕꯅ ꯆꯨꯝꯃꯣꯏꯗ꯭ꯔꯅꯦ ꯏꯇꯩꯃ? ꯑꯁ, ꯁꯥꯟꯇ, ꯏꯅꯥꯎꯒꯤ ꯋꯥꯁꯤꯗꯤ ꯆꯨꯝꯗꯤ ꯆꯨꯝꯈ꯭ꯔꯦ ꯍꯥꯏꯕꯕꯨ, ꯏꯕꯨꯡꯉꯣ, ꯑꯁꯣꯛꯄ ꯃꯐꯝꯗ ꯊꯨꯝ ꯊꯥꯛꯄ ꯍꯥꯏꯗꯨꯒ ꯆꯞ ꯍꯦꯛ ꯃꯥꯟꯅꯩꯍꯦ ꯏꯕꯨꯡꯉꯣ꯫ ꯅꯇꯩꯃꯗ ꯀꯔꯤ ꯅꯨꯡꯉꯥꯏꯇꯕ ꯂꯩꯕꯅꯣ ꯍꯥꯏꯕꯗꯨꯗꯤ ꯈꯪꯖꯗ꯭ꯔꯦꯀꯣ꯫ ꯑꯗꯨꯕꯨꯅꯦ, ꯏꯕꯨꯡꯉꯣ, ꯀꯩꯔꯣꯜ ꯂꯩꯀꯥꯏ ꯑꯁꯤꯗ ꯅꯈꯣꯏꯕꯨꯗꯤ ꯑꯩꯈꯣꯏꯅ ꯅꯨꯡꯁꯤꯅꯍꯦ, ꯏꯀꯥꯏ ꯈꯨꯝꯅꯔꯤꯕꯅꯤꯅꯦ꯫ ꯅꯪꯅ ꯊꯕꯛ ꯏꯪꯈꯥꯡꯒ ꯇꯧꯗꯅ ꯇꯧꯕꯗꯨ ꯆꯥꯎꯊꯣꯛꯆꯔꯤꯕꯅꯤꯅꯦ꯫ ꯅꯪꯒꯤ ꯃꯔꯝꯗ ꯍꯪꯉꯛꯄꯗ ꯑꯣꯟꯊꯣꯛꯅ ꯆꯥꯎꯅ ꯈꯨꯝꯈ꯭ꯔꯕ꯫ ꯌꯥꯔꯦ ꯏꯇꯩꯃ, ꯄꯨꯝꯅꯃꯛ ꯅꯣꯏꯅ ꯈꯪꯉꯤ꯫ ꯏꯇꯩꯃ, ꯅꯈꯣꯏꯒꯤ ꯃꯥꯡꯅꯕ ꯇꯧꯋꯦ ꯍꯥꯏꯕꯒꯤ ꯋꯥ ꯅꯠꯇꯦꯗ꯫ ꯏꯇꯩꯃ, ꯑꯩꯈꯣꯏ ꯏꯇꯩꯃꯕꯨ ꯌꯥꯝꯅ ꯅꯨꯡꯁꯤ, ꯀꯩꯔꯣꯜ ꯂꯩꯀꯥꯏꯁꯤꯒꯤ꯫ ꯑꯗꯨꯒ ꯇꯥꯗꯁꯨ ꯑꯩꯈꯣꯏꯅ ꯏꯌꯥꯝꯕꯗꯧꯅ ꯑꯩꯈꯣꯏꯅ ꯈꯟꯖꯔꯤꯕ꯫ ꯑꯃꯔꯣꯝꯗ ꯑꯩꯒꯤ ꯅꯨꯄꯤꯒ ꯏꯇꯩꯃꯒꯁꯨ ꯌꯥꯝꯅ ꯅꯛꯁꯤꯟꯅ ꯂꯨꯅ ꯇꯤꯟꯅꯩꯗꯅ꯫ ꯑꯩꯅ ꯍꯥꯏꯖꯕꯗꯤ, ꯏꯇꯩꯃ, ꯃꯇꯝꯁꯨ ꯌꯥꯝ ꯐꯠꯇ꯭ꯔꯦ꯫ ꯑꯗꯨꯒ ꯋꯥ ꯉꯥꯡꯗꯅ ꯃꯇꯝ ꯃꯥꯡꯍꯟꯕꯒꯤ ꯃꯍꯨꯠꯇ ꯌꯨꯝꯗ ꯀꯥꯟꯅꯕ ꯊꯕꯛ ꯑꯃ ꯇꯧꯕꯅ ꯍꯦꯟꯅ ꯐꯩ ꯍꯥꯏꯕꯁꯦ ꯃꯁꯤ ꯈꯛꯇꯪꯒꯤ ꯋꯥꯅꯤ꯫ ꯃꯤꯅ ꯍꯤꯡꯅꯔꯤꯕ ꯏꯃꯨꯡ ꯃꯅꯨꯡꯒꯤ ꯃꯑꯣꯡ ꯃꯇꯧꯁꯤꯗ, ꯐꯖꯕꯕꯨ ꯑꯣꯏꯔꯁꯨ, ꯐꯠꯇꯕꯕꯨ ꯑꯣꯏꯔꯕꯁꯨ, ꯃꯗꯨꯅ ꯃꯔꯝ ꯑꯣꯏꯔꯒ ꯃꯤꯒꯤ ꯄꯨꯛꯅꯤꯡ ꯍꯟꯅꯅꯕ ꯅꯠꯇ꯭ꯔꯒ ꯄꯨꯛꯅꯤꯡ ꯑꯗꯨ ꯍꯔꯥꯎꯍꯟꯅꯕꯒꯤ ꯅꯃꯥꯗ ꯀꯂꯛꯅꯕꯒꯤ ꯃꯑꯣꯡ ꯑꯃꯗ ꯁꯨꯝ ꯆꯪꯁꯤꯜꯂꯒꯗꯤ ꯃꯗꯨ ꯐꯠꯇꯦ ꯍꯥꯏꯕꯒꯤ ꯋꯥꯅꯤꯗ, ꯏꯇꯩꯃ꯫ ꯂꯥꯟꯅ ꯈꯟꯕꯤꯒꯅꯨ꯫ ꯑꯩ ꯑꯝꯇ ꯆꯠꯊꯣꯛꯈꯤꯒꯦ꯫ ꯑꯩꯅ ꯍꯥꯏꯕꯗꯣ꯫ ꯍꯣꯏ꯫ ꯏꯇꯩꯃ, ꯋꯥꯔꯧꯕꯤꯕ ꯌꯥꯗꯦ꯫ ꯏꯇꯩꯃ ꯉꯥꯏꯍꯥꯛꯇꯪ ꯂꯩꯕꯤꯍꯧꯒꯤꯗ꯭ꯔꯥ? ꯑꯩꯈꯣꯏꯗꯤ ꯊꯕꯛ ꯆꯤꯟꯕꯅꯤꯅ ꯁꯨꯅꯤꯇꯥꯗꯣ꯫ ꯏꯕꯨꯡꯉꯣ, ꯌꯥꯔꯦ, ꯌꯥꯔꯦ꯫ ꯑꯩ ꯀꯨꯏꯅꯒ ꯂꯩꯖꯔꯔꯣꯏ꯫ ꯆꯠꯂꯗꯧꯕꯅꯤ, ꯆꯠꯂꯗꯧꯕꯅꯤ꯫ ꯐꯔꯦ, ꯐꯔꯦ, ꯏꯇꯩꯃ꯫ ꯋꯥꯔꯧꯕꯤꯕ ꯌꯥꯗꯦ, ꯏꯇꯩꯃ꯫ ꯍꯧꯖꯤꯛꯀꯤ ꯃꯇꯝꯁꯤꯗꯤ ꯃꯇꯝ ꯌꯥꯝꯅ ꯂꯤꯛꯅ ꯁꯤꯖꯤꯟꯅꯔꯕ ꯃꯇꯝ꯫ ꯑꯗꯨꯒ ꯏꯇꯩꯃ, ꯑꯩꯈꯣꯏ ꯃꯤꯑꯣꯏꯕꯅ ꯍꯤꯡꯂꯤꯕ ꯄꯨꯟꯁꯤꯁꯤ ꯆꯍꯤꯗ ꯄꯥꯔꯗꯤ ꯆꯍꯤ 75ꯗꯒꯤꯅ ꯆꯍꯤ 80 ꯐꯥꯎ꯫ ꯃꯁꯤ ꯌꯥꯝ ꯋꯥꯅ ꯍꯤꯡꯂꯕ ꯑꯗꯨꯒꯨꯝꯕ ꯖꯦꯅꯦꯔꯦꯁꯟ ꯑꯃꯅꯤ꯫ ꯑꯗꯨꯅ ꯇꯦꯟꯈ꯭ꯔꯕ ꯃꯇꯝ ꯑꯁꯤꯗ ꯑꯩꯈꯣꯏꯅ ꯇꯧꯒꯗꯕ ꯊꯕꯛꯁꯤꯡ ꯑꯁꯦ ꯑꯗꯨꯛꯀꯤ ꯃꯇꯤꯛ ꯌꯥꯝꯕꯅꯤꯅ, ꯃꯇꯝꯕꯨ ꯆꯤꯡꯁꯤꯜꯂꯒ ꯁꯤꯖꯤꯟꯅꯕ, ꯑꯩꯈꯣꯏꯅ ꯇꯧꯒꯗꯕ ꯊꯕꯛ ꯑꯗꯨꯅ ꯃꯥꯡ ꯑꯣꯏꯅ ꯀꯥꯟꯅꯕ ꯃꯑꯣꯡꯗ ꯊꯥꯡꯖꯤꯟꯕꯒꯤ ꯆꯠꯅꯕꯤꯁꯦ ꯂꯩꯔꯕꯅꯤ꯫ ꯋꯥꯔꯧꯕꯤꯕ ꯌꯥꯗꯦ, ꯏꯇꯩꯃ꯫ ꯑꯗꯨꯗꯤ ꯑꯩ ꯑꯃꯨꯛ ꯊꯣꯛꯆꯔꯨꯈꯤꯒꯦ꯫ ꯐꯅꯤ, ꯐꯅꯤ, ꯏꯕꯨꯡꯉꯣ꯫ ꯍꯌꯦꯡꯈꯩꯗꯤ ꯏꯇꯩꯃꯁꯨ ꯁꯦꯝꯗꯣꯛꯆꯔꯅꯤꯗ꯫ ꯏꯆꯦ, ꯋꯥꯔꯧꯕꯤꯕ ꯌꯥꯗꯦ꯫ ꯌꯥꯔꯦ, ꯌꯥꯔꯦ, ꯏꯕꯦꯝꯃ, ꯀꯩꯁꯨ ꯈꯟꯗꯦꯗ꯫ ꯑꯩꯈꯣꯏ ꯁꯥꯟꯇꯁꯦ ꯍꯥꯟꯅꯗꯒꯤꯁꯨ ꯑꯉꯥꯡ ꯑꯣꯏꯔꯤꯉꯩꯗꯒꯤ ꯋꯥꯉꯥꯡ ꯁꯉꯥꯡꯁꯤ ꯑꯗꯨꯃꯛ ꯈꯔ ꯇꯥꯈꯠꯄ ꯍꯥꯏꯒꯗ꯭ꯔꯥ, ꯂꯤꯈꯠꯄ ꯍꯥꯏꯒꯗ꯭ꯔꯥ, ꯈꯔꯗꯤ ꯑꯗꯨꯝ ꯇꯧꯕꯅꯤꯗ꯫ ꯑꯩ ꯋꯥꯔꯧꯗꯦ, ꯑꯩ ꯋꯥꯔꯧꯗꯦ꯫ ꯃꯃꯥ, ꯃꯃꯥ, ꯑꯩꯈꯣꯏ ꯄꯥꯕꯨꯡ ꯆꯠꯈ꯭ꯔꯕꯣ? ꯎꯝ, ꯆꯠꯈ꯭ꯔꯦ꯫ ꯍꯩꯃꯥ, ꯍꯩꯃꯥ, ꯅꯪꯗꯤ ꯅꯔꯨꯁꯨ ꯀꯣꯛꯇꯦ, ꯅꯁꯝꯁꯨ ꯀꯣꯛꯇꯦꯅ꯫ ꯅꯃꯥꯒ ꯅꯄꯥꯒꯗꯤ ꯑꯉꯛꯄꯅꯤꯍꯦ꯫ ꯅꯦꯅꯦ, ꯑꯩꯗꯤ ꯑꯉꯥꯡꯅꯤꯅ ꯒꯥꯔꯤ ꯃꯈꯥ ꯀꯨꯝꯗꯕꯅꯤꯅ ꯃꯣꯏꯅ ꯃꯁꯛ ꯈꯪꯉꯣꯏꯌꯦ꯫ ꯑꯗꯨꯒ ꯑꯩꯈꯣꯏ ꯃꯃꯥꯒ ꯑꯩꯈꯣꯏ ꯄꯥꯕꯨꯡꯒꯗꯤ ꯃꯈꯥꯗ ꯀꯨꯝꯕꯅꯤꯅ ꯑꯉꯥꯡꯒꯤ ꯃꯃꯥꯗꯨꯅ ꯃꯁꯛ ꯈꯪꯒꯅꯤ ꯍꯥꯏꯔꯤꯕ꯫ ꯍꯩꯃꯥ, ꯀꯔꯤꯅꯣꯅꯦ ꯍꯥꯏꯔꯤꯁꯤꯕꯣ? ꯏꯆꯦ, ꯃꯊꯣꯡ ꯃꯔꯝ ꯑꯃ ꯈꯪꯗ꯭ꯔꯕꯅꯤ꯫ ꯃꯥꯅ ꯉꯥꯡꯉꯤꯁꯤ ꯀꯔꯤꯃꯠꯇ ꯂꯧꯔꯨꯅꯨ, ꯏꯆꯦ꯫ ꯍꯩꯃꯥ, ꯀꯔꯤꯅꯣꯅꯦ ꯍꯥꯏꯔꯤꯗꯨꯕꯣ? ꯍꯩ, ꯆꯪꯉꯣ, ꯅꯪ ꯆꯪꯉꯣ, ꯉꯣꯉꯣ, ꯆꯠꯂꯣ, ꯃꯅꯨꯡꯗ ꯆꯪꯉ ꯒꯦꯝ ꯁꯥꯟꯅꯔꯨꯆꯨꯋꯣ꯫ ꯍꯣꯏ, ꯃꯃꯥ꯫ ꯍꯦ, ꯀꯔꯤꯅꯣꯅꯦ ꯅꯣꯏꯕꯣ? ꯍꯟꯗꯛ ꯃꯔꯛꯁꯦ ꯅꯈꯣꯏ ꯏꯃꯨꯡꯁꯤꯗ ꯑꯩꯅ ꯀꯩꯅꯣꯝ ꯏꯆꯤꯡ ꯆꯤꯡꯅꯩ ꯍꯥꯏꯕꯗꯨꯕꯨ? ꯅꯠꯇꯦ, ꯁꯨꯅꯣꯇꯥ, ꯃꯤꯉꯣꯟꯗ ꯇꯝꯗ꯭ꯔꯕꯁꯨ ꯑꯩꯉꯣꯟꯗ ꯇꯝꯕꯗꯤ ꯀꯔꯤ ꯀꯥꯏꯒꯦ? ꯍꯥ? ꯀꯩꯅꯣ, ꯅꯆꯦ ꯏꯕꯦꯝꯃꯟꯕꯨ ꯋꯥ ꯈꯔ ꯆꯕꯦꯠ ꯆꯕꯦꯠ ꯉꯥꯡꯉꯤ ꯍꯥꯏꯖꯕꯩ ꯋꯥꯅꯤ, ꯃꯤꯉꯣꯟꯗꯗꯤ ꯋꯥꯀꯥꯏꯗꯤ ꯉꯥꯡꯗꯕꯅꯤꯗ꯫ ꯀꯔꯤꯅꯣ ꯍꯩ, ꯑꯩꯈꯣꯏ ꯃꯁꯦꯟ ꯇꯤꯟꯅꯗꯅ ꯃꯁꯤꯗ ꯏꯃꯨꯡ ꯃꯅꯨꯡꯗꯧꯅ ꯂꯩꯃꯤꯟꯅꯔꯒ ꯑꯩꯉꯣꯟꯗꯁꯨ ꯂꯣꯠꯂꯒꯦ ꯍꯥꯏꯔꯤꯔꯣ? ꯏꯆꯦ, ꯀꯔꯤꯃꯠꯇ ꯂꯩꯇꯦ ꯏꯆꯦ꯫ ꯁꯤꯅ ꯂꯥꯟꯅ ꯂꯧꯕꯤꯔꯦ꯫ ꯏꯆꯦ, ꯑꯩ ꯏꯃꯨꯡꯗ ꯊꯕꯛ ꯈꯤꯇꯪꯁꯨ ꯂꯣꯏꯁꯟꯅꯤꯡꯕ, ꯑꯗꯨꯒ ꯂꯥꯏꯅꯥ ꯇꯤꯟꯅꯥꯁꯤꯅꯦ ꯀꯔꯤꯅꯦ, ꯋꯥꯔꯧꯕꯤꯕ ꯌꯥꯗꯦꯀꯣ꯫ ꯏꯆꯦ, ꯑꯩ ꯏꯃꯨꯡꯗ ꯆꯪꯉꯒꯦ꯫ ꯍꯣꯏ, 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 ꯆꯪꯉꯣ, ꯆꯪꯉꯣ, ꯆꯪꯉꯣ꯫ ꯑꯩꯁꯨ ꯆꯠꯂꯗꯕꯅꯤꯗ꯫ ꯉꯥꯏꯍꯥꯛꯇꯪ ꯐꯝ ꯂꯩꯔꯤꯉꯩꯁꯤꯗꯅꯦ, ꯑꯩꯈꯣꯏ ꯁꯥꯟꯇꯗꯣ ꯑꯃꯨꯛ ꯂꯥꯛꯑꯗꯤ, ꯉꯁꯥꯏ ꯆꯠꯂꯝꯗꯥꯏꯗ ꯐꯝꯍꯧꯕꯗꯨ ꯍꯜꯂꯛꯑ ꯐꯥꯎꯕꯗ ꯐꯝꯗꯨꯅ ꯂꯩ ꯍꯥꯏꯗꯅꯅꯦ, ꯃꯇꯩꯃ ꯑꯩꯉꯣꯟꯗ ꯑꯃꯨꯛ ꯉꯥꯡꯒꯗꯧꯔꯤꯕꯅꯤ꯫ ꯏꯁ, ꯀꯔꯤꯅꯣꯅꯦ ꯉꯣꯉꯣꯅ ꯍꯥꯏꯔꯤꯗꯨꯕꯨ? ꯃꯈꯣꯏꯒꯤ ꯃꯃꯥꯒ ꯃꯄꯥꯒꯗꯤ ꯃꯁꯛ ꯈꯪꯉꯤ ꯍꯥꯏ ꯅꯨꯄꯤꯗꯨꯅ꯫ ꯒꯥꯔꯤꯗꯒꯤ ꯀꯨꯝꯊꯗꯕꯅꯤꯅ ꯑꯩꯗꯤ ꯃꯁꯛ ꯈꯪꯉꯔꯣꯏ꯫ ꯀꯔꯤꯅꯣꯅꯦ? ꯑꯗꯨꯅ ꯑꯩꯗꯤ ꯁꯛ ꯑꯣꯟꯗ꯭ꯔꯦ꯫ ꯀꯔꯤꯒꯤꯗꯃꯛꯇ ꯃꯈꯣꯏꯅ ꯁꯛ ꯂꯣꯜꯂꯤꯕ? ꯑꯗꯨꯒ ꯁꯛ ꯂꯣꯠꯂꯒꯅ ꯀꯔꯤꯒꯤ? ꯑꯗꯨꯒ ꯁꯥꯟꯇꯅ ꯃꯔꯨ ꯁꯤꯠ ꯅꯥꯟꯅ ꯀꯣꯛꯂꯤꯕꯁꯤꯅ ꯁꯛ ꯂꯣꯜꯂꯤꯕ? ꯀꯅꯥꯁꯨ ꯈꯪꯗꯅꯅꯕ꯫ ꯑꯣ, ꯑꯗꯨ ꯑꯣꯏꯔꯕꯗꯤ ꯀꯔꯤꯒꯨꯝꯕ ꯑꯃꯗꯤ ꯃꯈꯣꯏ ꯏꯃꯨꯡꯗ ꯂꯩꯔꯦ, ꯅꯍꯥꯟ ꯆꯠꯂꯨꯕꯁꯤꯗꯒꯤ꯫ ꯐꯔꯦ, ꯑꯩꯁꯨ ꯀꯔꯤꯅꯣ ꯍꯥꯏꯕꯗꯨꯗꯤ ꯈꯪꯅꯅꯕ ꯍꯣꯠꯅꯕ ꯇꯥꯔꯦ꯫ ꯃꯈꯣꯏꯕꯨ ꯃꯥꯡꯍꯟꯒꯦ ꯍꯥꯏꯕꯁꯨ ꯅꯠꯇꯦ꯫ ꯀꯔꯤꯅꯦꯒꯦ ꯁꯤꯕꯣ? ꯌꯦꯡꯕ ꯇꯥꯔꯦꯗꯅ꯫ ꯀꯔꯤ ꯄꯥꯎ ꯂꯩ ꯌꯦꯡꯒꯦ꯫ ꯈꯔꯗꯤ ꯂꯨꯔꯞ ꯇꯧꯔꯦ꯫ ꯐꯔꯦ, ꯈꯪꯒꯅꯤꯗ꯫ ꯂꯥꯛꯑꯣ, ꯂꯥꯛꯑꯣ꯫ ꯀꯨꯝꯃꯣ ꯂꯥꯛꯑꯣ, ꯂꯥꯛꯑꯣ꯫ ꯑꯩꯈꯣꯏꯅ ꯍꯣꯠꯅꯔꯤꯕꯁꯤ ꯄꯨꯝꯅꯃꯛ ꯈꯖꯤꯛꯇ ꯉꯥꯏꯔꯕ ꯃꯇꯝꯗ ꯑꯁꯦꯡꯕ ꯈꯪꯕ ꯉꯝꯂꯦ꯫ ꯂꯥꯛꯑꯣ, ꯑꯉꯥꯡꯁꯥ, ꯋꯥꯔꯤꯁꯦ ꯑꯝꯇ ꯈꯟꯅꯁꯤ꯫ ꯁꯥꯔ, ꯍꯧꯖꯤꯛ ꯂꯩꯔꯤꯕ ꯐꯤꯕꯝꯁꯤꯗ ꯒꯥꯔꯤꯁꯦ ꯑꯩꯈꯣꯏꯅ ꯐꯥꯕ ꯉꯝꯕꯁꯤ꯫ ꯁꯟꯇꯣꯁ, ꯒꯥꯔꯤ ꯑꯗꯨꯒꯤ ꯅꯝꯕꯔꯗꯤ ꯈꯪꯕ ꯉꯝꯗ꯭ꯔꯦ꯫ ꯑꯗꯨꯕꯨ ꯒꯥꯔꯤ ꯑꯁꯤꯗ ꯃꯤ ꯑꯍꯨꯝ ꯇꯣꯡꯉꯤ ꯍꯥꯏꯕꯗꯤ ꯅꯥꯀꯟꯗꯒꯤ ꯐꯖꯅ ꯌꯦꯡꯕꯗ 360 ꯗꯤꯒ꯭ꯔꯤ ꯀꯦꯃꯦꯔꯥ ꯑꯁꯤꯅ ꯃꯁꯛ ꯈꯪꯕ ꯉꯝꯗ꯭ꯔꯕꯁꯨ ꯇꯣꯡꯕꯗꯤ ꯈꯪꯉꯦꯗꯅ꯫ ꯁꯥꯔ, ꯑꯗꯨꯕꯨꯗꯤ ꯈꯪꯕ ꯉꯝꯃꯦ, ꯁꯥꯔ꯫ ꯑꯗꯨꯕꯨ ꯍꯥꯏꯔꯤꯕ ꯐꯤꯕꯝꯁꯤꯗ ꯑꯩꯈꯣꯏꯅ ꯃꯇꯧ ꯀꯔꯝꯅ ꯍꯥꯏꯔꯤꯕ ꯍꯤꯠ ꯑꯦꯟ ꯔꯟꯗ ꯆꯦꯟꯅꯔꯤꯕꯁꯤꯡ ꯑꯁꯤꯕꯨ ꯐꯥꯕ ꯉꯝꯒꯗꯧꯔꯤ? ꯁꯟꯇꯣꯁ, ꯐꯥꯕ ꯁꯣꯏꯗꯅ ꯉꯝꯒꯅꯤ꯫ ꯀꯔꯤꯁꯨ ꯈꯜꯂꯨꯅꯨ꯫ ꯒꯥꯔꯤꯗꯨꯒꯤ ꯅꯝꯕꯔ ꯈꯪꯗꯕ ꯑꯩꯈꯣꯏꯒꯤ ꯂꯥꯏꯕꯛ ꯊꯤꯕꯅꯤ꯫ ꯑꯗꯨꯕꯨ ꯑꯩꯈꯣꯏꯅ ꯒꯥꯔꯤꯗꯨꯒꯤ ꯃꯁꯛꯇꯤ ꯈꯪꯉꯤꯗꯅ꯫ ꯒꯥꯔꯤꯗꯨꯒꯤ ꯃꯁꯛꯇꯨ ꯃꯥꯏꯀꯩ ꯑꯩꯈꯣꯏꯅ ꯎꯔꯤꯕ ꯐꯤꯕꯝ ꯑꯗꯨꯒꯤ ꯅꯥꯀꯟ ꯑꯗꯣ, ꯃꯗꯨꯗ ꯐꯣꯇꯣ ꯃꯔꯤ ꯃꯉꯥ ꯆꯤꯡꯊꯣꯛ, ꯁꯣꯁꯤꯌꯦꯜ ꯃꯦꯗꯤꯌꯥꯗ ꯊꯥꯒꯠꯂꯨ꯫ ꯒꯥꯔꯤ ꯑꯁꯤꯒꯤ ꯃꯅꯨꯡꯗ ꯑꯉꯥꯡ ꯑꯃ ꯇꯣꯡꯉꯤ, ꯅꯨꯄꯤ ꯑꯃ ꯅꯥꯀꯟꯗ ꯇꯣꯡꯉꯤ, ꯅꯨꯄꯥ ꯑꯃꯅ ꯒꯥꯔꯤꯁꯤ ꯊꯧꯏ꯫ ꯒꯥꯔꯤ ꯑꯁꯤꯒꯤ ꯃꯁꯛ ꯃꯃꯤꯡ ꯇꯥꯛꯄ ꯉꯝꯕ ꯃꯤꯗ ꯁꯦꯜꯒꯤ ꯈꯨꯗꯣꯜ ꯄꯤꯒꯅꯤ꯫ ꯑꯗꯨꯒ ꯍꯥꯏꯔꯤꯕ ꯒꯥꯔꯤ ꯑꯁꯤꯅ ꯄꯤꯛꯂꯤꯕ ꯑꯉꯥꯡ ꯅꯨꯄꯥ ꯃꯆꯥ ꯑꯃꯕꯨ ꯒꯥꯔꯤꯅ ꯊꯣꯝꯂꯝꯂꯒ ꯍꯟꯅ ꯌꯦꯡꯗꯅ ꯆꯠꯈꯤꯕ ꯃꯇꯩ ꯃꯅꯥꯎ ꯑꯃꯗꯤ ꯑꯉꯥꯡ ꯇꯣꯡꯕ ꯒꯥꯔꯤꯅꯤ ꯍꯥꯏꯗꯨꯅ ꯀꯦꯞꯁꯟꯗꯨ ꯐꯖꯅ ꯁꯦꯝꯃꯨ, ꯐꯖꯅ ꯊꯥꯒꯠꯈꯣ꯫ ꯅꯨꯡꯇꯤꯒꯤ ꯐꯣꯡꯂꯤꯕ ꯄꯥꯎꯆꯦꯁꯤꯡꯗ ꯍꯥꯞꯈꯣ꯫ ꯑꯗꯨꯒ ꯐꯖꯅ ꯏꯈꯣ ꯋꯥꯔꯤ ꯑꯗꯨ꯫ ꯍꯥꯏꯔꯤꯕ ꯒꯥꯔꯤꯁꯤꯗ ꯇꯣꯡꯉꯤꯕ ꯃꯈꯣꯏ ꯑꯍꯨꯝꯅ ꯃꯃꯥ ꯃꯆꯥ ꯒꯥꯔꯤꯅ ꯊꯣꯝꯃꯝꯃꯒ ꯍꯟꯅ ꯌꯦꯡꯗꯦ꯫ ꯀꯅꯥꯒꯨꯝꯕꯅ ꯍꯥꯏꯔꯤꯕ ꯒꯥꯔꯤꯁꯤ ꯃꯁꯛ ꯇꯥꯛꯄ ꯉꯝꯂꯕ, ꯃꯄꯨ ꯑꯗꯨꯒꯤ ꯃꯁꯛ ꯃꯃꯤꯡꯗꯣ ꯇꯥꯛꯄ ꯉꯝꯂꯕꯗꯤ ꯃꯅꯥ ꯄꯤꯒꯅꯤ꯫ ꯑꯗꯨꯒ ꯃꯈꯣꯏꯒꯤ ꯃꯃꯤꯡ ꯃꯊꯥ ꯑꯩꯈꯣꯏꯅ ꯂꯣꯠꯅ ꯊꯝꯒꯅꯤ ꯍꯥꯏꯗꯨꯅ ꯀꯅꯥꯒꯨꯝꯕ ꯑꯃꯠꯇ ꯈꯪꯍꯜꯂꯣꯏ, ꯄꯨꯝꯅꯃꯛ ꯑꯔꯣꯟꯕ ꯑꯣꯏꯒꯅꯤ ꯍꯥꯏꯗꯨꯅ ꯋꯥꯐꯝ ꯑꯁꯤ ꯍꯥꯏꯈꯣ꯫ ꯐꯒꯅꯤ, ꯁꯥꯔ꯫ ꯑꯁ, ꯁꯥꯔ, ꯑꯩꯗꯤ ꯈꯪꯕꯨ ꯈꯪꯗꯦ, ꯁꯥꯔ꯫ ꯁꯥꯔꯒꯤ ꯀꯣꯛꯁꯤꯗꯤ, ꯁꯥꯔ, ꯑꯁ, ꯄꯨꯔꯥ ꯀꯔꯤꯅꯣ ꯈꯪꯗꯦ꯫ ꯁꯥꯔꯕꯨ ꯄꯣꯛꯄ ꯏꯃꯥꯗꯣ ꯀꯔꯤꯅꯣ, ꯀꯣꯛꯇꯤ ꯌꯥꯝꯅ ꯐꯕ ꯑꯣꯏꯔꯝꯒꯅꯤ꯫ ꯑꯗꯣ ꯑꯃꯨꯛ ꯁꯥꯔ ꯑꯃꯨꯛ ꯄꯣꯛꯁꯜꯂꯛꯄꯗꯒꯤ ꯁꯥꯔꯅ ꯑꯃꯨꯛ ꯏꯃꯥꯗꯒꯤ ꯑꯃꯨꯛ ꯍꯦꯟꯇꯣꯛꯈꯤꯕ ꯑꯣꯏꯔꯝꯒꯅꯤ꯫ ꯀꯔꯤꯅꯣ ꯀꯥꯃꯩꯅ ꯉꯥꯡꯉꯤꯗꯨꯕꯣ? ꯁꯣꯔꯤ, ꯁꯥꯔ꯫ ꯁꯨꯝ ꯉꯁꯥꯏ ꯃꯈꯩ ꯑꯩꯅ ꯃꯇꯧ ꯀꯔꯝꯅ ꯐꯥꯒꯗꯧꯔꯤꯅꯣ? ꯒꯥꯔꯤꯗꯨꯒꯤ ꯃꯤꯁꯨ ꯎꯕ ꯅꯠꯇꯦ, ꯅꯝꯕꯔꯁꯨ ꯎꯕ ꯅꯠꯇꯦꯅ ꯈꯟꯗꯅ ꯂꯩꯕ꯫ ꯑꯗꯨꯕꯨ ꯁꯥꯔ, ꯁꯥꯔꯅ ꯍꯥꯏꯗꯣꯔꯛꯄꯗꯨꯗꯤ ꯏꯔꯥꯏ ꯂꯥꯏꯗꯅ ꯂꯩꯔꯝꯃꯦ, ꯁꯥꯔ꯫ ꯃꯗꯨꯗꯤ ꯐꯣꯇꯣꯗꯨ ꯁꯤꯌꯔ ꯇꯧꯔꯒ, ꯁꯥꯔ, ꯑꯩꯈꯣꯏꯗꯤ ꯃꯁꯤꯗꯤ ꯑꯁ ꯀꯔꯥꯏ ꯀꯔꯥꯏꯗꯒꯤ ꯃꯤꯁꯤꯡꯗ ꯂꯣꯏꯅ ꯁꯤꯌꯔ ꯇꯧꯒꯦꯀꯣ, ꯁꯥꯔ꯫ ꯂꯣꯏꯅ ꯈꯪꯍꯜꯂ ꯂꯣꯏꯔꯦꯅꯦ꯫ ꯁꯤꯅꯤꯅꯦ, ꯁꯥꯔ, ꯁꯣꯁꯤꯌꯦꯜ ꯃꯦꯗꯤꯌꯥꯒꯤ ꯀꯥꯟꯅꯕ ꯍꯥꯏꯕꯁꯤ, ꯁꯥꯔ꯫ ꯁꯤꯒꯨꯝꯕ ꯀꯥꯟꯅꯕꯗꯗꯤ ꯁꯤꯖꯤꯟꯅꯗ꯭ꯔꯦꯗꯣ꯫ ꯑꯃꯨꯛꯇ ꯑꯣꯏꯕ ꯚꯣꯠꯂꯥꯡ, ꯚꯣꯠꯂꯤꯡ, ꯚꯣꯇ꯭ꯔꯤꯡꯒꯤ, ꯑꯁ, ꯀꯔꯤꯅꯣ ꯈꯪꯗꯦꯗ꯫ ꯃꯤꯠꯁꯦ ꯅꯥꯕꯅ ꯅꯥꯕꯅꯀꯣ꯫ ꯀꯔꯤꯅꯣ ꯈꯪꯗꯦ ꯃꯁꯤꯗꯩꯗ, ꯑꯁ, ꯐ꯭ꯔꯤꯗ ꯆꯥꯖꯗꯧꯒꯤ ꯈꯔꯒ, ꯂꯧꯖꯗꯧ ꯈꯔꯒ꯫ ꯈꯔꯗꯤꯀꯣ, ꯁꯥꯔ, ꯍꯟꯗꯛꯀꯤ ꯚꯣꯠ ꯑꯁꯤ ꯀꯥꯔꯤꯉꯩꯗ ꯃꯈꯣꯏꯗꯣ ꯁꯨꯃꯥꯏꯅ ꯇꯣꯡꯅ ꯇꯣꯡꯅ, ꯍꯥꯏꯕꯗꯤ, ꯀꯔꯤ ꯍꯥꯏꯕꯅꯣ, ꯁꯥꯔ? ꯁꯤꯒꯤ ꯈꯣꯏꯗꯧꯗ ꯂꯩꯕꯗꯣ ꯃꯈꯣꯏ ꯍꯥꯏꯕ꯭ꯔꯥ? ꯑꯁ, ꯈꯪꯗ꯭ꯔꯦꯅꯦ꯫ ꯃꯣꯏ ꯍꯥꯏꯕꯗꯨꯁꯨ ꯃꯤ ꯃꯌꯥꯝ ꯑꯃ ꯃꯣꯏ ꯍꯥꯏꯀꯣ꯫ ꯑꯗꯨꯒ ꯃꯣꯏ ꯍꯥꯏꯕꯁꯦ ꯑꯃꯗꯨꯁꯨ ꯑꯃꯨꯛ ꯑꯣꯏꯀꯣ꯫ ꯑꯗꯨꯒ ꯃꯈꯣꯏ ꯍꯥꯏꯕꯗꯨꯁꯨ ꯑꯩꯈꯣꯏ ꯅꯠꯇꯕ ꯃꯈꯣꯏꯗꯁꯨ ꯑꯃꯨꯛ ꯑꯣꯏꯀꯣ꯫ ꯑꯗꯨꯒ ꯁꯥꯔ, ꯁꯤꯒꯤ ꯄꯨꯛꯀꯤ ꯃꯌꯥꯏꯗ ꯂꯩꯕ ꯑꯁꯨꯃꯥꯏꯅ ꯑꯀꯨꯠꯄ ꯑꯃ ꯂꯩꯕꯗꯣ, ꯑꯗꯨꯁꯨ ꯃꯈꯣꯏ ꯍꯥꯏꯕ꯭ꯔꯥ ꯀꯔꯤꯅꯣꯝ ꯍꯥꯏ꯫ ꯀꯔꯤꯅꯣ ꯈꯪꯗꯦ, ꯂꯣꯟꯁꯦ ꯑꯅꯤ ꯑꯅꯤ ꯁꯨꯕꯁꯤꯗ ꯁꯥꯔ, ꯃꯩꯇꯩꯂꯣꯟꯁꯤꯁꯨ ꯁꯥꯔ ꯒ꯭ꯌꯥꯟ ꯃꯦꯟ ꯇꯥꯗꯦꯗ꯫ ꯐꯧ ꯐꯧ ꯍꯥꯏꯕꯒꯨꯝꯕ, ꯀꯔꯤꯅꯣ ꯈꯪꯗꯦ, ꯍꯥꯏ ꯍꯥꯏ ꯍꯥꯏꯒꯨꯝꯕ꯫ ꯑꯁ, ꯃꯊꯣꯡ ꯑꯃ ꯈꯪꯗꯦꯗ ꯁꯥꯔ꯫ ꯒꯥꯡꯃꯩ꯫ ꯁꯥꯔ꯫ ꯀꯔꯤꯒꯤꯅꯣ ꯅꯪꯅ ꯑꯃꯨꯛ ꯂꯣꯟ ꯑꯃꯨꯛ ꯅꯩꯅꯔꯤꯁꯤꯅ? ꯂꯣꯟ ꯅꯩꯅꯕꯒꯤ ꯅꯠꯇꯦꯗ ꯁꯥꯔ꯫ ꯍꯧꯖꯤꯛꯇꯤ ꯀꯔꯤꯅꯣ ꯚꯣꯠ ꯑꯀꯥꯕ ꯃꯤꯁꯤꯡꯗꯣ ꯃꯈꯣꯏꯗꯨꯗꯤ ꯃꯈꯣꯏꯗ ꯇꯣꯡ ꯇꯣꯡꯉꯒ ꯍꯥꯟꯅꯗꯒꯤ ꯆꯍꯤ 5ꯒꯤ ꯁꯨꯃꯥꯏꯅ ꯑꯔꯦꯝ ꯑꯄꯥꯗꯨ ꯆꯥꯕꯒꯤ ꯄꯩꯔꯒ ꯂꯥꯛꯄꯗꯨꯗ ꯁꯥꯔ, ꯀꯔꯤꯅꯣ ꯍꯟꯗꯛ ꯂꯥꯛꯀꯗꯧꯔꯤꯕ ꯌꯥꯎꯁꯪ ꯑꯁꯤꯗꯗꯤ ꯃꯈꯣꯏ ꯃꯈꯣꯏꯗꯣ ꯀꯨꯠꯀꯅꯤ ꯍꯥꯏꯅ ꯋꯥꯕ꯭ꯔꯥ ꯈꯪꯗꯦ ꯁꯥꯔ꯫ ꯚꯣꯠ ꯂꯦꯞꯄꯤꯕ ꯃꯤꯗꯒꯤ ꯀꯔꯤꯅꯣ ꯚꯣꯠꯀꯤ ꯆꯦꯟꯕ ꯃꯤꯁꯤꯡꯅ ꯍꯦꯟꯅ ꯋꯥꯕꯒꯨꯝꯕꯒꯤ ꯃꯑꯣꯡꯗ ꯍꯦꯟꯅ ꯇꯧꯏ ꯁꯥꯔ꯫ ꯒꯥꯡꯃꯩ, ꯚꯣꯠꯀꯤ ꯋꯥꯁꯤꯗꯤ ꯇꯣꯛꯁꯤ꯫ ꯀꯔꯤꯁꯨ ꯀꯥꯟꯅꯗꯕ ꯋꯥꯅꯤ꯫ ꯄꯣꯂꯤꯇꯤꯛꯁ, ꯔꯥꯖꯅꯤꯇꯤ, ꯃꯁꯤ ꯀꯔꯤꯅꯣ ꯍꯥꯏꯕꯁꯦ ꯄ꯭ꯔꯤꯊꯤꯕꯤꯗ ꯂꯩꯔꯤꯕ ꯔꯥꯖꯅꯤꯇꯤ, ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯃꯔꯝꯗ ꯅꯩꯅꯕ ꯇꯉꯥꯏ ꯐꯗꯕ ꯂꯩꯔꯤ꯫ ꯑꯩꯈꯣꯏꯅ ꯍꯥꯏꯔꯨꯔꯒꯅ ꯑꯩꯈꯣꯏꯒꯤ ꯑꯣꯏꯕ ꯀꯟꯁꯤ, ꯑꯩꯈꯣꯏꯒꯤ ꯑꯣꯏꯕ ꯇꯧꯁꯤ, ꯑꯩꯈꯣꯏꯒꯤ ꯍꯥꯏꯕ ꯇꯧꯁꯤ, ꯑꯩꯈꯣꯏꯒꯤ ꯏꯟꯗꯤꯖꯤꯅꯁ, ꯑꯩꯈꯣꯏꯒꯤ ꯐꯣꯛ, ꯑꯩꯈꯣꯏꯒꯤ ꯂꯣꯟ, ꯑꯩꯈꯣꯏꯒꯤ ꯂꯝꯗꯝ ꯑꯁꯤꯒꯤ ꯍꯥꯏꯗꯅ ꯃꯤꯌꯥꯝ ꯄꯨꯝꯅꯃꯛ ꯆꯤꯟꯗꯅ ꯄꯨꯡꯍꯥꯏꯗ ꯍꯥꯏ꯫ ꯀꯔꯝꯕ ꯑꯩꯈꯣꯏꯒꯤ ꯂꯝꯗꯝꯁꯤꯒꯤ ꯃꯁꯥꯒꯤ ꯑꯣꯏꯕ ꯄꯥꯔꯇꯤꯅ ꯀꯗꯥꯏꯗ ꯃꯥꯏ ꯄꯥꯛꯂꯤꯒꯦ? ꯃꯁꯥꯒꯤ ꯃꯃꯥꯕꯨꯅ ꯃꯃꯥ ꯀꯧꯅꯤꯡꯗꯕ, ꯃꯤꯒꯤ ꯃꯃꯥꯗ ꯃꯃꯥ ꯀꯧꯅꯤꯡꯕ ꯉꯥꯛꯇꯅꯤ꯫ ꯇꯤꯀꯦꯠ ꯐꯪꯗ꯭ꯔꯦꯅ ꯀꯞꯅꯔꯤꯕ ꯃꯌꯥꯝꯁꯤ ꯎꯔꯦꯗꯅ꯫ ꯉꯛꯇ꯭ꯔꯣ? ꯂꯣꯏꯅ ꯌꯦꯡꯉꯨꯅꯦ꯫ ꯃꯁꯥꯒꯤ ꯑꯣꯏꯕ, ꯂꯝꯗꯝꯁꯤꯒꯤ ꯑꯣꯏꯕ ꯄꯥꯔꯇꯤ, ꯏꯔꯝꯗꯝꯁꯤꯒꯤ ꯑꯣꯏꯕ, ꯁꯅꯥ ꯂꯩꯄꯥꯛꯁꯤꯗ ꯁꯦꯝꯕ ꯄꯥꯔꯇꯤ ꯑꯃꯅ ꯏꯂꯦꯛꯁꯟꯗ ꯂꯦꯞꯄ ꯀꯔꯤ ꯀꯥꯏꯒꯦ? ꯃꯔꯝꯗꯤ ꯊꯥꯖꯗꯦ꯫ ꯀꯅꯥꯅ? ꯂꯝꯗꯝ ꯑꯁꯤꯗ ꯂꯩꯔꯤꯕ ꯃꯤꯅ ꯊꯥꯖꯗꯦ꯫ ꯃꯁꯥꯃꯛꯀꯤ ꯃꯔꯝꯗꯝ ꯑꯁꯤꯒꯤ ꯄꯥꯔꯇꯤ, ꯃꯁꯥꯃꯛꯀꯤ ꯃꯤꯅ ꯊꯥꯖꯗꯦ꯫ ꯃꯔꯝꯗꯤ ꯃꯁꯥꯃꯛꯀꯤꯅꯤ ꯍꯥꯏꯕ ꯐꯨꯠꯇꯣ, ꯃꯁꯥꯒꯤ ꯏꯃꯨꯡ ꯃꯅꯨꯡꯗꯣ ꯃꯗꯨ ꯃꯋꯥ ꯂꯧꯗꯦꯕ꯫ ꯑꯗꯨꯒ ꯃꯄꯥꯟ ꯂꯝꯒꯤ, ꯃꯄꯥꯟꯗꯒꯤ ꯂꯥꯛꯄꯗꯣ, ꯃꯄꯥꯟꯒꯤ ꯄꯥꯔꯇꯤꯗꯣ ꯍꯦꯟꯅ ꯊꯥꯖꯩꯌꯦꯕ꯫ ꯁꯥꯔ, ꯑꯗꯨꯒꯤ ꯃꯇꯥꯡꯗꯨꯗꯤ ꯁꯥꯔ, ꯃꯄꯥꯟꯒꯤ ꯄꯥꯔꯇꯤꯅ ꯍꯦꯟꯅ ꯀꯟꯕꯒꯤ ꯅꯠꯇ꯭ꯔꯣ ꯁꯥꯔ? ꯒꯥꯡꯃꯩ, ꯃꯄꯥꯟꯒꯤ ꯄꯥꯔꯇꯤꯅ ꯀꯟꯕꯒꯤ ꯅꯠꯇꯦꯅꯦ꯫ ꯃꯅꯤꯄꯨꯔꯗꯤ ꯗꯦꯜꯂꯤꯗ ꯅꯣꯡ ꯆꯨꯔꯒ ꯃꯅꯤꯄꯨꯔꯗ ꯁꯥꯇꯤꯟ ꯇꯨꯞꯄ ꯂꯝꯗꯝꯅꯤ꯫ ꯏꯅꯛ ꯅꯛꯅ ꯕꯦꯡꯒꯣꯜꯗ ꯌꯦꯡꯉꯨ꯫ ꯕꯦꯡꯒꯣꯜꯗ ꯀꯔꯤ ꯂꯩ ꯍꯧꯖꯤꯛ? ꯃꯃꯇꯥ ꯕꯦꯅꯔꯖꯤꯒꯤ ꯂꯩꯔꯤꯁꯤ ꯎꯔꯦꯗꯅ, ꯇ꯭ꯔꯤꯅꯥꯃꯨꯜ ꯀꯣꯡꯒ꯭ꯔꯦꯁ꯫ ꯀꯅꯥꯃꯠꯇꯒꯤ ꯅꯠꯇꯦ꯫ ꯕꯦꯡꯒꯣꯜꯗ ꯈꯛ ꯁꯦꯝꯖꯕꯅꯤ꯫ ꯑꯗꯨꯕꯨ ꯕꯦꯡꯒꯣꯜꯗꯒꯤ ꯆꯥꯎꯊꯣꯛꯈꯤꯗꯅ ꯃꯊꯪ ꯃꯊꯪ ꯆꯥꯎꯊꯣꯛꯏ꯫ ꯑꯗꯨꯒ ꯌꯦꯡꯉꯨ, ꯈ꯭ꯋꯥꯏꯗꯒꯤ ꯃꯔꯨꯑꯣꯏꯕ ꯗꯦꯜꯂꯤ꯫ ꯗꯦꯜꯂꯤ ꯍꯥꯏꯔꯤꯕ ꯁ꯭ꯇꯦꯠꯁꯤꯗ ꯚꯥꯔꯠꯀꯤ ꯄꯥꯔꯂꯤꯌꯥꯃꯦꯟꯠ ꯍꯥꯎꯁ, ꯄꯨꯝꯅꯃꯛ ꯚꯥꯔꯠꯀꯤ ꯂꯣꯛ ꯁꯚꯥ, ꯔꯥꯖ꯭ꯌ ꯁꯚꯥ ꯂꯩꯔꯤꯕꯅꯤ꯫ ꯃꯐꯝ ꯑꯗꯨꯗ ꯀꯔꯤ ꯄꯥꯔꯇꯤꯅ ꯄꯥꯏꯔꯤ? ꯑꯗꯨꯒ ꯃꯐꯝ ꯑꯗꯨꯒꯤ ꯍꯧꯖꯤꯛ ꯍꯧꯖꯤꯛ ꯑꯣꯏꯔꯤꯕ ꯗꯦꯜꯂꯤꯒꯤ ꯁꯔꯀꯥꯔ ꯀꯅꯥꯅ ꯄꯥꯏꯔꯤ? ꯑꯥꯝ ꯑꯥꯗꯃꯤ ꯄꯥꯔꯇꯤ꯫ ꯀꯔꯤꯒꯤꯗꯃꯛꯇ ꯍꯧꯖꯤꯛ ꯁꯦꯟꯇꯔꯒꯤ ꯂꯩꯉꯥꯛꯁꯤꯅ ꯄꯥꯏꯕ ꯉꯝꯗꯦ? ꯑꯁ, ꯑꯗꯨꯒꯤ ꯈꯜꯂꯨꯔꯗꯤ ꯆꯨꯝꯕꯖꯥꯠꯅꯤꯅꯦ ꯁꯥꯔ꯫ ꯑꯩꯈꯣꯏꯒꯤ ꯑꯣꯏꯅ ꯇꯧꯔꯒ ꯌꯥꯝꯅ ꯂꯤꯡꯅ, ꯀꯔꯤꯅꯣ ꯃꯤꯅ ꯍꯦꯟꯖꯟꯗꯅꯕ ꯆꯞ ꯆꯞ ꯆꯥꯅ ꯑꯗꯨꯝ ꯃꯨꯛꯈꯥꯏꯗꯅ ꯂꯩꯕ ꯌꯥꯕꯖꯥꯠꯅꯤꯀꯣ꯫ ꯑꯁꯦꯡꯕꯅꯦ, ꯑꯗꯨꯃꯛ ꯂꯩꯕ ꯌꯥꯏ꯫ ꯆꯥꯛꯊꯨꯡ ꯍꯥꯏꯕꯁꯤꯗꯤ ꯁ꯭ꯇꯦꯠ ꯑꯃꯗ ꯃꯗꯨ ꯂꯩꯉꯥꯛ ꯃꯥꯟꯅꯗꯦ, ꯁꯦꯜ ꯃꯥꯟꯅꯗꯦ ꯍꯥꯏꯗꯅ ꯄꯤꯊꯔꯣꯏꯗꯕꯒꯤ ꯃꯔꯝ ꯂꯩꯇꯦ꯫ ꯆꯞ ꯃꯥꯟꯅꯅ ꯀꯥꯏꯊꯈ꯭ꯔꯕꯅꯤ꯫ ꯉꯔꯥꯡ ꯅꯍꯥꯟꯒꯤ ꯐꯣꯡꯈꯤꯕ ꯕꯖꯦꯠꯇꯨ ꯎꯔꯦꯗꯅ꯫ ꯕꯖꯦꯠꯇꯣ ꯄꯣꯠ ꯆꯩꯗꯗꯤ ꯂꯣꯏꯅ ꯐꯤꯔꯣꯜꯗꯗꯤ ꯍꯣꯡꯉꯅꯤ, ꯑꯗꯨꯕꯨ ꯑꯇꯩ ꯄꯣꯠꯂꯝ ꯀꯌꯥꯗꯗꯤ ꯇꯥꯡꯒꯗꯧꯔꯤꯗꯅ꯫ ꯃꯁꯦ ꯀꯅꯥ ꯑꯃꯠꯇꯅ ꯅꯩꯅꯗꯦ, ꯅꯩꯁꯨ ꯅꯩꯅꯔꯣꯏ꯫ ꯍꯧꯖꯤꯛ ꯀꯅꯥꯅ ꯅꯩꯅꯔꯤ? ꯏꯂꯦꯛꯁꯟꯗ ꯇꯣꯡꯕꯒꯤ ꯀꯌꯥ ꯌꯦꯟꯒꯅꯤ, ꯆꯥꯎꯕꯒꯤ ꯀꯌꯥ ꯌꯦꯟꯒꯅꯤ, ꯆꯥꯛ ꯀꯌꯥꯔꯛ ꯆꯥꯅꯔꯦ, ꯑꯗꯨꯒ ꯍꯌꯦꯡ ꯍꯥꯡꯆꯤꯠ ꯚꯣꯠ ꯑꯁꯤꯗ ꯂꯨꯄꯥ ꯀꯌꯥ ꯂꯧꯁꯤꯒꯦ, ꯃꯁꯤ ꯉꯥꯛꯇꯅꯤ꯫ ꯀꯥꯟꯅꯗꯦ ꯑꯩꯅ ꯍꯥꯏꯔꯤꯕꯁꯦ꯫ ꯁꯟꯇꯣꯁ꯫ ꯁꯥꯔ꯫ ꯐꯣꯇꯣꯗꯨ ꯌꯥꯝ ꯊꯨꯅ ꯃꯊꯪ ꯃꯊꯪ ꯑꯝꯇ ꯁꯦꯝꯗꯣꯛ꯫ ꯐꯒꯅꯤ ꯁꯥꯔ꯫ ꯑꯩꯁꯨ ꯃꯊꯪ ꯃꯊꯪ ꯁꯤꯌꯔ ꯇꯧꯒꯦ, ꯑꯩꯈꯣꯏꯒꯤ ꯖꯣꯟꯔꯥ ꯌꯥꯎꯅꯅꯕ꯫ ꯀꯅꯥꯅ ꯈꯪꯅꯤ, ꯇꯃꯦꯡꯂꯣꯡꯗꯒꯤ ꯑꯃꯨꯛ ꯑꯣꯏꯔꯝꯃꯗꯤ꯫ ꯑꯦ, ꯀꯔꯤꯅꯣ ꯁꯤꯗꯤ? ꯈꯕꯔꯁꯤꯗ ꯒꯥꯔꯤ ꯍꯥꯞꯄꯤꯁꯤꯕꯨ? ꯍꯩꯃꯥ, ꯁꯤꯒꯤ ꯒꯥꯔꯤꯁꯤꯗꯤ ꯁꯥꯟꯇꯒꯤ ꯒꯥꯔꯤꯗꯨ ꯅꯠꯇ꯭ꯔꯣ? ꯍꯩꯃꯥ, ꯁꯥꯟꯇꯒꯤ ꯏꯃꯨꯡꯗꯨ ꯒꯥꯔꯤ ꯌꯣꯟꯊꯣꯛꯑꯖꯥꯠꯂꯅꯤ? ꯍꯩꯃꯥ, ꯑꯦ, ꯁꯤꯗ ꯃꯣꯏ ꯅꯍꯥꯟ ꯀꯣꯏꯕ ꯆꯠꯄ ꯅꯨꯃꯤꯠꯇꯨꯗ ꯀꯅꯥꯅ ꯀꯥꯞꯄꯤꯔꯤꯖꯥꯠꯅꯣ ꯁꯤꯗꯤ? ꯑꯦ, ꯀꯔꯤꯅꯣ ꯃꯣꯏ ꯏꯃꯨꯡꯁꯤꯕꯣ? ꯃꯔꯨꯕꯨ ꯀꯣꯛꯄꯅꯦ, ꯃꯁꯝꯕꯨ ꯀꯛꯄꯅꯦ, ꯑꯗꯨꯒ ꯃꯆꯥꯅꯨꯄꯥ ꯉꯣꯉꯣꯅ ꯃꯃꯥꯒ ꯃꯄꯥꯒ ꯃꯁꯛ ꯈꯪꯍꯧꯏ꯫ ꯑꯗꯨꯒ ꯃꯥꯗꯤ ꯃꯅꯨꯡꯗ ꯂꯩꯕꯅꯤꯅ ꯈꯪꯉꯣꯏ꯫ ꯑꯗꯨꯅ ꯃꯥꯗꯤ ꯁꯛ ꯑꯣꯟꯊꯣꯛꯇꯕꯅꯤ꯫ ꯑꯁ, ꯀꯔꯤꯅꯣ ꯃꯣꯏ ꯏꯃꯨꯡꯁꯤꯗ ꯇꯧꯔꯤꯁꯤꯕꯣ? ꯒꯥꯔꯤ ꯑꯃꯨꯛ ꯌꯣꯟꯈꯠꯂꯛꯏꯁꯤꯅ ꯀꯔꯤ ꯑꯃꯨꯛ ꯇꯧꯔꯖꯥꯠꯅꯣ ꯃꯤꯁꯤꯕꯣ? ꯑꯝꯇꯕꯨ ꯍꯪꯉꯨꯈꯤꯒꯦ꯫ ꯁꯨꯅꯣꯇꯥ! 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 ꯏꯆꯦ, ꯀꯩꯗꯧꯔꯒꯦ? ꯑꯩꯈꯣꯏ ꯅꯨꯄꯥ ꯂꯩꯌꯦ꯫ ꯍꯩꯃꯥ, ꯅꯣꯏ ꯅꯨꯄꯥ ꯂꯩꯔꯗꯤ ꯑꯩꯅ ꯀꯧꯕ ꯌꯥꯗ꯭ꯔꯣ? ꯀꯩꯅꯣ? ꯅꯣꯏ ꯅꯨꯄꯥ ꯂꯩꯔꯒ ꯑꯩꯅ ꯀꯧꯕ ꯌꯥꯗ꯭ꯔꯕ? ꯏꯆꯦ, ꯑꯗꯨꯒꯤ ꯅꯠꯇꯤꯌꯦ꯫ ꯁꯨꯝ ꯃꯥꯅ ꯁꯨꯝ ꯋꯥ ꯉꯥꯡꯕꯗꯣ, ꯏꯆꯦ ꯅꯨꯡꯉꯥꯏꯈꯤꯔꯣꯏꯅ꯫ ꯍꯦ, ꯑꯩꯗꯤ ꯀꯔꯤꯁꯨ ꯈꯟꯕꯤꯕꯖꯥꯠ ꯅꯠꯇꯦ꯫ ꯇꯨ, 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 ꯌꯦꯡꯉꯨꯁꯦ꯫ ꯁꯤ ꯀꯔꯤꯅꯣ? ꯈꯕꯔꯗ ꯌꯥꯎꯔꯤꯅꯦ꯫ ꯁꯤꯗꯩꯗ ꯑꯩꯗꯤ ꯄꯥꯕꯒ ꯊꯣꯛꯇꯦꯅꯦ꯫ ꯌꯦꯡꯉꯨꯅꯦ, ꯇꯨ, ꯅꯣꯏꯒꯤ ꯒꯥꯔꯤꯗꯨ ꯅꯠꯇ꯭ꯔꯣ? ꯁꯤ ꯌꯥꯝ ꯆꯥꯎꯅ ꯍꯥꯞꯄꯦ ꯃꯤ꯫ ꯇꯨ, ꯇꯨ, ꯁꯤꯗꯩꯗ ꯅꯣꯏ ꯒꯥꯔꯤꯁꯤ ꯑꯃꯨꯛ ꯌꯣꯜꯂꯕ꯭ꯔꯥ ꯏꯃꯤ? ꯁꯝ ꯑꯃꯨꯛ ꯀꯣꯛ, ꯀꯔꯤꯅꯣ ꯅꯪ ꯑꯃꯨꯛ ꯁꯝ ꯀꯛ, ꯍꯧꯖꯤꯛꯅ ꯑꯃꯨꯛ ꯒꯥꯔꯤ ꯌꯣꯜꯂꯤꯔꯥ? ꯀꯔꯤꯅꯣ ꯃꯤ ꯇꯧꯔꯤꯁꯤꯕꯣ? ꯏꯆꯦ, ꯈꯕꯔꯗꯨ ꯑꯝꯇ ꯄꯤꯔꯛꯑꯣ꯫ ꯌꯥꯔꯦ ꯏꯆꯦ, ꯑꯩ ꯍꯣꯔꯦꯟ ꯀꯧꯔꯛꯀꯦ꯫ ꯏꯆꯦ, ꯍꯣꯔꯦꯟ ꯀꯣꯟꯅ ꯋꯥꯔꯤ ꯁꯥꯟꯅꯔꯁꯤꯀꯣ꯫ ꯍꯩꯃꯥ, ꯍꯩꯃꯥ, ꯑꯩꯒꯤ ꯈꯕꯔꯁꯤ ꯂꯧꯔꯒ ꯊꯣꯡ ꯂꯣꯟꯖꯜꯍꯧꯔꯤꯅꯤ꯫ ꯖꯥꯠ ꯖꯥꯠꯅꯤꯀꯣ꯫ ꯃꯣꯏ ꯏꯃꯨꯡꯁꯦ ꯀꯩꯅꯣꯝ ꯏꯇꯧ ꯇꯧꯏꯗ꯫ ꯍꯩꯃꯥ꯫ ꯃꯣꯏ ꯇꯥꯃꯣ, ꯃꯣꯏ ꯇꯥꯃꯣ꯫ ꯀꯩꯗꯧꯔꯒꯦ? ꯁꯤ ꯑꯝꯇ ꯌꯦꯡꯉꯨ꯫ ꯀꯩꯅꯣ? ꯇꯨ, ꯑꯩꯈꯣꯏꯒꯤ ꯒꯥꯔꯤꯒ ꯆꯞ ꯃꯥꯟꯅꯕ ꯐꯣꯇꯣꯁꯦ꯫ ꯁꯤꯗꯤ ꯀꯗꯥꯏꯗ? ꯑꯣ, ꯏꯆꯦ ꯏꯕꯦꯝꯃꯅ ꯈꯕꯔꯗꯤ ꯌꯥꯎꯋꯦꯅ ꯊꯤꯜꯂꯛꯏꯅꯤ꯫ ꯃꯥꯗꯤ ꯀꯩ ꯍꯥꯏꯔꯝꯃꯤ? ꯀꯩꯁꯨ ꯍꯥꯏꯔꯝꯗꯦ꯫ ꯅꯈꯣꯏ ꯒꯥꯔꯤꯁꯤ ꯌꯣꯜꯂꯕ꯭ꯔꯥ? ꯉꯥꯏꯈꯣ꯫ ꯁꯤꯗꯤ CCTVꯗ ꯀꯥꯞꯄ ꯐꯣꯇꯣꯅꯤ꯫ ꯑꯗꯨꯔꯕꯗꯤ ꯑꯩꯈꯣꯏꯕꯨ ꯈꯪꯈ꯭ꯔꯕ ꯖꯥꯠꯂꯥ? ꯀꯔꯝꯅ? ꯑꯩꯈꯣꯏꯒꯤ ꯒꯥꯔꯤꯁꯤ ꯅꯠꯇꯕꯁꯨ꯫ ꯑꯗꯨꯕꯨ ꯂꯝꯕꯤ ꯑꯗꯣꯝꯗꯗꯤ ꯒꯥꯔꯤ ꯌꯥꯝꯅ ꯆꯠꯄ ꯅꯠꯇꯦ꯫ ꯑꯗꯨꯅ ꯒꯥꯔꯤꯒꯤ ꯅꯝꯕꯔꯁꯤꯗꯤ? ꯃꯁꯤꯗꯤ, ꯁꯤꯗꯗꯤ ꯃꯌꯦꯛ ꯁꯦꯡꯅꯗꯤ ꯌꯥꯎꯗ꯭ꯔꯦ꯫ ꯑꯗꯨ ꯅꯠꯇ꯭ꯔꯒ ꯈꯪꯈ꯭ꯔꯕ ꯖꯥꯠꯂꯥ? ꯈꯪꯂꯕꯗꯤ ꯁꯣꯏꯗꯅꯃꯛꯀꯤ ꯄꯨꯂꯤꯁꯅ ꯃꯐꯝ ꯑꯁꯤꯗ ꯂꯥꯛꯀꯅꯤ꯫ ꯀꯔꯤ ꯇꯧꯒꯅꯤ? ꯀꯔꯤ ꯇꯧꯒꯅꯤ? ꯑꯗꯨꯗꯤ ꯑꯩꯈꯣꯏ ꯀꯔꯤ ꯇꯧꯒꯅꯤ? ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, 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 ꯂꯥꯛꯂꯦ, ꯂꯥꯛꯂꯦ꯫ ꯍꯟꯅ ꯍꯟꯅ ꯊꯥꯒꯠꯆꯔꯤ꯫ ꯁꯟꯗꯣꯛꯆꯔꯤꯕ ꯊꯧꯔꯝ ꯏꯟꯁꯄꯦꯛꯇꯔ ꯇꯌꯥꯏ ꯍꯟꯖꯤꯟꯕ ꯇꯥꯡꯀꯛ 431ꯁꯨꯕ ꯇꯥꯡꯀꯛ ꯇꯥꯕꯤꯔꯤꯕ ꯌꯨꯇꯨꯕ ꯂꯥꯏꯚ ꯁ꯭ꯇ꯭ꯔꯤꯃꯤꯡꯗ ꯃꯤꯑꯣꯏ 540ꯒ ꯈꯔ ꯂꯩꯕꯤꯕ, ꯑꯗꯨꯒ ꯇꯣꯉꯥꯟ ꯇꯣꯉꯥꯟꯕ ꯄ꯭ꯂꯦꯠꯐꯣꯔꯝꯁꯤꯡꯗ ꯃꯦꯒꯥꯍꯔꯠꯖ 90.0 ꯋꯥꯍꯣꯡ ꯔꯦꯗꯤꯑꯣꯗ ꯇꯥꯕꯤꯔꯤꯕ ꯄꯨꯝꯅꯃꯛꯄꯨꯁꯨ ꯍꯥꯏꯅꯤꯡꯉꯥꯏ ꯂꯩꯇꯅ ꯊꯥꯒꯠꯆꯔꯤ꯫ ꯊꯧꯔꯝ ꯑꯁꯤꯒꯤ ꯃꯇꯨꯡ ꯇꯥꯔꯛꯄꯗ ꯁꯟꯗꯣꯛꯆꯒꯅꯤ ꯇꯦꯂꯦꯟꯠ ꯍꯟꯠ꯫ 7005707808ꯇ ꯀꯣꯜ ꯇꯧꯕꯤꯔꯛꯇꯨꯅ ꯇꯦꯂꯦꯟꯠ ꯍꯟꯠ ꯊꯧꯔꯝ ꯁꯔꯨꯛ ꯌꯥꯕꯤꯌꯨ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯈꯔ ꯇꯦꯟꯇꯛꯅ ꯄꯥꯖꯒꯦ꯫ ꯔꯟꯖꯤꯇꯥ ꯀꯩꯁꯥꯝ ꯊꯥꯒꯠꯆꯔꯤ꯫ ꯂꯣꯏꯔꯦ ꯋꯥꯔꯤ ꯃꯇꯥꯡꯁꯦ ꯌꯥꯝꯅ ꯅꯨꯡꯉꯥꯏꯔꯤꯌꯦ, ꯊꯥꯒꯠꯆꯔꯤ ꯁꯥꯔꯕꯨ ꯇꯥꯛꯄꯤꯔꯛꯏ꯫ ꯁꯥꯕꯤꯇ꯭ꯔꯤ ꯊꯣꯛꯆꯣꯝ ꯊꯥꯒꯠꯆꯔꯤ꯫ ꯏꯌꯥꯝꯕ ꯃꯨꯖꯥꯎ ꯀꯥꯕꯝ ꯊꯥꯒꯠꯆꯔꯤ꯫ ꯀꯛꯆꯤꯡ ꯊꯥꯒꯠꯆꯔꯤ꯫ ꯃꯅꯤꯇꯣꯝꯕꯤ ꯑꯁꯦꯝ ꯏꯟꯗꯣꯝꯆꯥ ꯊꯥꯒꯠꯆꯔꯤ꯫ ꯋꯥꯔꯤ ꯌꯥꯝꯅ ꯐꯖꯩꯅ ꯇꯥꯛꯄꯤꯔꯛꯏ꯫ ꯏꯟꯗꯣꯝꯆꯥ ꯁꯔꯥꯅꯤ ꯀꯣꯟꯊꯧꯖꯝ, ꯅꯨꯡꯉꯥꯏꯔꯀꯥꯟꯗ ꯂꯣꯏꯈ꯭ꯔꯦ꯫ ꯍꯌꯦꯡ ꯑꯃꯨꯛ ꯉꯥꯏꯃꯤꯟꯅꯁꯤ꯫ ꯂꯣꯡꯖꯝ ꯆꯅꯤꯡꯈꯣꯝꯕꯤ ꯊꯥꯒꯠꯆꯔꯤ꯫ ꯁꯪꯒꯤꯇꯥ ꯁꯥꯄꯝ ꯊꯥꯒꯠꯆꯔꯤ꯫ ꯊꯧꯔꯝ ꯁꯔꯨꯛ ꯌꯥꯕꯤꯔꯛꯄ ꯁꯣꯅꯤ꯫ ꯉꯥꯡꯕꯤꯇꯣꯟ ꯅꯣꯡꯊꯣꯡꯕꯝ ꯊꯥꯒꯠꯆꯔꯤ꯫ ꯎꯃꯥꯔꯥꯅꯤ ꯃꯌꯦꯡꯂꯝꯕꯝ ꯊꯥꯒꯠꯆꯔꯤ꯫ ꯔꯥꯖꯀꯨꯃꯥꯔ, ꯁꯥꯔ ꯇꯌꯥꯏꯒꯤ ꯋꯥꯔꯤ ꯑꯔꯥꯟꯕ ꯑꯃ ꯀꯨꯞꯁꯤꯟꯅꯕ ꯍꯣꯠꯅꯕꯗ ꯑꯋꯥꯕ ꯀꯌꯥ ꯃꯥꯌꯣꯛꯅꯩ ꯍꯥꯏꯕꯗꯨ ꯋꯥꯔꯤꯁꯤꯅ ꯎꯠꯂꯤ꯫ Thanks, Sir James and staffs, for presenting this story ꯅ ꯇꯥꯛꯄꯤꯔꯤ꯫ ꯁꯟꯇꯣꯁ ꯁꯣꯏꯕꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯋꯥꯍꯦꯡꯕꯝ ꯁꯨꯕꯤꯇꯥ ꯊꯥꯒꯠꯆꯔꯤ, ꯋꯥꯟꯁ ꯑꯒꯦꯟ꯫ ꯋꯥꯏꯈꯣꯝ ꯊꯣꯏꯕꯤ ꯏꯟꯗꯣꯝꯆꯥ ꯊꯥꯒꯠꯆꯔꯤ꯫ ꯏꯁꯩ ꯑꯃ ꯈꯨꯗꯣꯜ ꯇꯝꯖꯒꯦ꯫ ꯁꯩꯇ ꯅꯤꯉꯣꯝꯕꯝꯒꯤ ꯃꯌꯦꯛꯇ ꯕꯤꯅꯣꯗ ꯀꯨꯃꯥꯔ ꯁꯔꯃꯅ ꯃ꯭ꯌꯨꯖꯤꯛ ꯗꯤꯔꯦꯛꯁꯟ ꯑꯣꯏꯕꯤꯔꯤꯕ ꯑꯗꯨꯒ ꯖꯦꯝꯁ ꯍꯩꯒ꯭ꯔꯨꯖꯝꯅ ꯁꯛꯂꯤꯕ ꯏꯁꯩꯅꯤ꯫ ꯃꯌꯥꯝꯅꯁꯨ ꯈ꯭ꯋꯥꯏꯗꯒꯤ ꯄꯥꯝꯅ ꯇꯥꯅꯔꯤꯕ ꯏꯟꯁꯄꯦꯛꯇꯔ ꯇꯌꯥꯏꯒꯤꯗ ꯌꯦꯅꯤꯡ ꯍꯨꯜꯂꯛꯂꯦ꯫ ꯈꯨꯗꯣꯜ ꯇꯝꯖꯔꯛꯀꯦ, ꯃꯌꯥꯝ ꯄꯨꯟꯅ ꯇꯥꯃꯤꯟꯅꯁꯤ꯫ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯇꯥ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤ ꯇꯥ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪ ꯁꯥꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪ ꯁꯥꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯍꯣꯡꯈꯤꯅꯨ ꯅꯪꯒꯤ ꯊꯃꯣꯏ ꯑꯗꯣ, ꯍꯣꯡꯈꯤꯅꯨ ꯅꯪꯒꯤ ꯊꯃꯣꯏ ꯑꯗꯣ, ꯌꯦꯛꯈ꯭ꯔꯕ ꯁꯛꯇꯝꯅꯤ ꯊꯃꯣꯏꯗ꯫ ꯌꯦꯛꯈ꯭ꯔꯕ ꯊꯃꯣꯏꯅꯤ ꯑꯩꯍꯥꯛꯀꯤ, ꯁꯣꯜꯂꯕꯤ ꯁꯤꯛꯂꯥꯅꯤ ꯑꯩꯍꯥꯛꯇꯤ꯫ ꯌꯦꯡꯕꯤꯌꯨ ꯑꯩꯕꯨ ꯅꯨꯡꯁꯤ ꯅꯨꯡꯁꯤꯅ, ꯌꯦꯡꯕꯤꯌꯨ ꯑꯩꯕꯨ ꯅꯨꯡꯁꯤ ꯅꯨꯡꯁꯤꯅ, ꯅꯪꯇꯒꯤ ꯑꯣꯏꯕ ꯊꯃꯣꯏꯁꯤ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯁꯛꯇꯝꯅꯤ ꯊꯃꯣꯏꯗ꯫ ꯁꯣꯟꯅꯕꯤ ꯁꯤꯛꯂꯥꯅꯤ ꯑꯩꯍꯥꯛꯇꯤ꯫ ꯂꯥꯛꯂꯣꯏꯅꯦ ꯄꯨꯟꯁꯤꯁꯦ ꯑꯅꯤꯔꯛ, ꯑꯃꯨꯛꯇꯪ ꯂꯣꯏꯔꯕ ꯃꯄꯣꯛꯅꯤ꯫ ꯂꯩꯔꯝꯃꯤ ꯍꯥꯏꯕ ꯈꯨꯗꯝ ꯑꯁꯦ ꯃꯨꯠꯇꯅ ꯂꯩꯕ ꯑꯣꯏꯁꯅꯨ꯫ ꯑꯅꯧꯕ ꯌꯦꯅꯤꯡ ꯄꯨꯟꯍꯟꯁꯤ, ꯍꯔꯥꯎ ꯃꯃꯣꯟ ꯃꯤꯅꯣꯛꯅ ꯑꯋꯥꯡ ꯃꯩꯁꯥꯛꯀꯨꯝ ꯑꯣꯏꯅ ꯅꯨꯡꯁꯤ ꯈꯨꯗꯣꯜ ꯇꯝꯂꯁꯤ ꯄꯨꯟꯁꯤ ꯈꯣꯡꯆꯠ ꯑꯁꯤꯗ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯍꯣꯡꯈꯤꯅꯨ ꯅꯪꯒꯤ ꯊꯃꯣꯏ ꯑꯗꯣ꯫ ꯌꯦꯡꯕꯤꯌꯨ ꯑꯩꯕꯨ ꯅꯨꯡꯁꯤ ꯅꯨꯡꯁꯤꯅ꯫ ꯌꯦꯛꯈ꯭ꯔꯕ ꯁꯛꯇꯝꯅꯤ ꯊꯃꯣꯏꯗ꯫ ꯅꯪꯇꯒꯤ ꯑꯣꯏꯅ ꯊꯃꯣꯏꯁꯦ꯫ ꯂꯥ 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 ꯂꯥ꯫ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯔꯤ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯤꯀꯨꯞ ꯑꯃꯠꯇꯁꯨ ꯅꯣꯛꯆꯔꯝꯒꯅꯤ, ꯃꯤꯀꯨꯞ ꯑꯃꯠꯇꯁꯨ ꯅꯣꯛꯆꯔꯝꯒꯅꯤ, ꯅꯨꯡꯁꯤꯕꯩꯗꯃꯛ ꯋꯥꯖꯔꯝꯂꯣꯏ, ꯅꯨꯡꯁꯤꯕꯩꯗꯃꯛ ꯀꯞꯆꯔꯝꯂꯣꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯂꯣꯟꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯀꯔꯤꯒꯤꯅꯣ ꯅꯪꯅ ꯀꯥꯏꯍꯜꯂꯤꯕ? ꯀꯔꯤꯒꯤꯅꯣ ꯅꯪꯅ ꯀꯥꯏꯍꯜꯂꯤꯕ? ꯊꯃꯣꯏ ꯄꯥꯟꯗꯦꯕꯨ ꯇꯥꯛꯂꯝꯂꯤꯕꯔꯥ? ꯊꯃꯣꯏ ꯄꯥꯟꯗꯦꯕꯨ ꯇꯥꯛꯂꯝꯂꯤꯕꯔꯥ? ꯃꯁꯤꯕꯨ ꯅꯨꯡꯁꯤꯕꯒꯤ ꯍꯧꯅꯁꯥꯔꯥ? ꯃꯁꯤꯕꯨ ꯅꯨꯡꯁꯤꯕꯒꯤ ꯍꯧꯅꯁꯥꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯗꯤ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯍꯟꯅ ꯊꯥꯒꯠꯆꯔꯤ꯫ ꯁꯟꯗꯣꯛꯆꯔꯤꯕ ꯊꯧꯔꯝ ꯏꯟꯁꯄꯦꯛꯇꯔ ꯇꯌꯥꯏ ꯍꯟꯖꯟꯕ ꯇꯥꯡꯀꯛ ꯇꯥꯕꯤꯔꯤꯕ꯫ ꯃꯤꯀꯨꯞ ꯈꯔꯒꯤ ꯃꯇꯨꯡꯗ ꯁꯟꯗꯣꯛꯆꯒꯅꯤ ꯇꯦꯂꯦꯟ ꯍꯟ꯫ 7005707808ꯇ ꯀꯣꯜ ꯇꯧꯕꯤꯔꯛꯇꯨꯅ ꯇꯦꯂꯦꯟ ꯍꯟ ꯊꯧꯔꯝ ꯁꯔꯨꯛ ꯌꯥꯕꯤꯌꯨ ꯑꯃꯗꯤ ꯍꯌꯦꯡꯒꯤ ꯌꯥꯏꯐꯔꯕ ꯄꯨꯡꯖꯥ 11:30 ꯇꯥꯔꯛꯄ ꯃꯇꯝꯗ ꯑꯦꯝꯄꯇꯤ ꯅꯥꯎꯒꯤ ꯃꯌꯥꯝ ꯁ꯭ꯄꯦꯁꯦꯜ ꯇꯣꯛ ꯁꯔꯨꯛ ꯌꯥꯕꯤꯌꯨ꯫ ꯃꯥꯒꯤ ꯄꯨꯟꯁꯤ ꯋꯥꯔꯤ ꯀꯌꯥ ꯑꯃ ꯍꯥꯏꯇꯥꯔꯦ ꯈꯪꯃꯤꯟꯅꯕ, ꯑꯗꯨꯒ ꯑꯁꯥꯝꯗꯒꯤ ꯃꯐꯝ ꯑꯁꯤꯗ ꯂꯥꯛꯇꯅ ꯃꯐꯝ ꯈꯨꯗꯤꯡꯃꯛꯇ ꯆꯠꯇꯅ ꯑꯋꯥ ꯑꯅꯥ ꯇꯥꯔꯕꯁꯤꯡꯗ ꯃꯌꯨꯝꯗ ꯆꯪ ꯆꯪꯗꯅ ꯍꯥꯏꯕ ꯇꯥꯔꯦ, ꯃꯥꯒꯤ ꯃꯌꯥꯝꯅꯁꯨ ꯍꯦꯟꯅ ꯊꯣꯏꯗꯣꯛ ꯍꯦꯟꯗꯣꯛꯅ ꯈꯪꯕꯤꯔꯝꯃꯅꯤ꯫ ꯃꯥꯒꯤ ꯍꯌꯦꯡ ꯆꯠꯈꯤꯕ ꯃꯇꯝꯗ ꯈꯤꯇꯪꯗ ꯑꯣꯏꯔꯁꯨ ꯃꯌꯥꯝ ꯑꯩꯈꯣꯏꯒꯤ ꯐꯦꯃꯤꯂꯤ ꯍꯥꯏꯕ ꯇꯥꯔꯦ, ꯃꯌꯥꯝ ꯄꯨꯝꯅꯃꯛꯅꯁꯨ ꯑꯉꯝꯕ ꯃꯇꯦꯡ ꯈꯔ ꯈꯔ ꯄꯥꯡꯕꯤꯗꯨꯅ ꯃꯥꯒꯤ ꯍꯟꯈꯤꯕꯗ ꯈꯤꯇꯪꯗ ꯑꯣꯏꯔꯁꯨ ꯐꯅꯕ ꯍꯥꯏꯗꯅ ꯃꯌꯥꯝꯅꯁꯨ ꯑꯉꯝꯕ ꯃꯇꯦꯡ ꯄꯥꯡꯕꯤꯌꯨ꯫ Thank you very much ꯉꯁꯤꯒꯤ ꯏꯟꯁꯄꯦꯛꯇꯔ ꯇꯌꯥꯏ ꯇꯥꯕꯤꯔꯤꯕ꯫ ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ